ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯄꯥꯟꯊꯣꯏ ꯃꯉꯥꯡꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯅꯨꯡꯉꯥꯏꯔꯕ ꯐꯨꯡꯒꯥ ꯋꯥꯔꯤ ꯑꯃ ꯃꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯊꯋꯥꯏ ꯑꯅꯤ, ꯅꯨꯡꯁꯤꯕ ꯑꯃ꯫ ꯋꯥꯔꯤ ꯑꯁꯤꯕꯨ ꯏꯕꯤꯔꯛꯄꯅ ꯆꯦꯡ ꯃꯩꯇꯩ꯫ ꯉꯁꯤꯁꯨ ꯁꯅꯥꯇꯣꯝꯕ ꯃꯃꯥꯕꯨ ꯀꯩꯊꯦꯜꯗꯒꯤ ꯂꯧꯕ ꯆꯠꯅꯕ ꯊꯣꯡꯒꯥꯜꯗ ꯊꯣꯛꯂꯛꯂꯝꯃꯤ꯫ ꯁꯅꯥꯇꯣꯝꯕꯅ ꯃꯃꯥ ꯂꯧꯕ ꯊꯣꯛꯂꯛꯄꯗꯨ ꯎꯕꯗ ꯏꯆꯟꯇꯣꯝꯕꯤꯒ ꯃꯃꯥꯟꯅꯕꯤ ꯆꯥꯎꯕꯤꯒꯗꯨ ꯁꯅꯥꯇꯣꯝꯕꯒꯤ ꯃꯇꯨꯡ ꯏꯟꯅꯗꯨꯅ ꯇꯥꯟꯅꯔꯛꯏ꯫ ꯆꯥꯎꯕꯤꯅ, "ꯈꯔ ꯀꯟꯅ ꯆꯠꯂꯨꯍꯦ ꯅꯪꯁꯨ꯫ ꯁꯅꯥꯇꯣꯝꯕ ꯄꯥꯝꯂꯤꯗꯤ ꯂꯣꯏꯔꯦ ꯑꯃꯨꯛꯇꯣꯏꯕ꯫ ꯇꯥꯟꯅꯕꯗꯤ ꯉꯝꯗꯦꯅꯦ꯫" ꯏꯆꯟꯇꯣꯝꯕꯤꯅ, "ꯀꯤꯌꯦ, ꯑꯃꯨꯛ ꯆꯩꯔꯛꯀꯗ꯭ꯔꯥꯅ꯫" "ꯀꯤꯔꯗꯤ ꯀꯔꯤꯒꯤ ꯃꯥꯒꯤ ꯃꯇꯨꯡ ꯏꯟꯅꯁꯤ ꯍꯥꯏꯔꯤꯅꯣ?" "ꯃꯥ ꯅꯨꯡꯁꯤꯕꯒꯤ ꯏꯟꯅꯔꯤꯕ, ꯁꯦꯟꯅꯔꯤꯕ꯫ ꯑꯗꯨꯗ꯫" "ꯑꯗꯨꯗ ꯀꯩꯗꯧꯔꯕ?" "ꯃꯥꯒꯤ ꯆꯩꯅꯤ ꯆꯩꯔꯣꯏ, ꯉꯥꯡꯅꯤ ꯉꯥꯡꯂꯣꯏ ꯈꯪꯗꯕꯤꯁꯦ ꯑꯃꯨꯛ ꯑꯃꯨꯛ ꯀꯤꯕꯒꯤ ꯋꯥꯅꯤ꯫" "ꯅꯨꯡꯁꯤꯔꯒ ꯑꯗꯨꯃꯥꯏꯅ ꯀꯤꯔꯗꯤ ꯑꯇꯣꯞꯄ ꯅꯨꯄꯤꯒꯤ ꯑꯣꯏꯈꯤꯕ ꯇꯥꯕ ꯁꯅꯥꯇꯣꯝꯕꯁꯦ꯫" "ꯀꯅꯥꯒꯤ ꯑꯣꯏꯗꯣꯏꯕ? ꯃꯈ꯭ꯌꯥꯠ ꯁꯦꯠꯀꯦꯅꯦ꯫ ꯁꯅꯥꯇꯣꯝꯕꯗꯤ ꯑꯩꯒꯤꯅꯦ꯫ ꯀꯅꯥꯃꯠꯇꯒꯤ ꯑꯣꯏꯕꯅꯦ ꯁꯨꯛꯌꯥ ꯌꯥꯔꯣꯏ ꯍꯥꯏꯁꯤꯅꯤ꯫ ꯍꯟꯗꯛ ꯃꯄꯣꯛꯁꯤꯃꯇꯪꯒꯤ ꯅꯠꯇꯦ꯫ ꯃꯄꯣꯛ ꯃꯥꯅ ꯂꯩꯔꯤꯈꯩ ꯁꯅꯥꯇꯣꯝꯕꯗꯤ ꯑꯩꯒꯤꯅꯦ꯫" "ꯑꯗꯨꯒ ꯄꯥꯝꯃꯤ ꯅꯨꯡꯁꯤꯗꯤ ꯍꯥꯏꯕ ꯁꯨꯡꯉꯝ ꯉꯝꯖꯗꯕꯒꯤ ꯋꯥꯅꯤ, ꯅꯠꯇ꯭ꯔꯥ?" "ꯏꯀꯥꯏꯊꯤꯕꯤ ꯅꯤꯉꯣꯜ ꯃꯄꯣꯛꯇ ꯄꯣꯛꯂꯨꯕꯒꯤ ꯉꯝꯗꯕꯒꯤ ꯋꯥꯅꯤꯍꯦ꯫ ꯑꯩꯅ ꯅꯤꯄꯥꯒ ꯑꯣꯏꯔꯝꯂꯕ, ꯁꯅꯥꯇꯣꯝꯕꯅ ꯅꯨꯄꯤꯒ ꯑꯣꯏꯔꯝꯂꯕ, ꯑꯗꯨ ꯑꯣꯏꯔꯕꯗꯤ ꯉꯍꯥꯟꯅ ꯍꯥꯏꯔꯅꯤ, ꯌꯥꯗ꯭ꯔꯁꯨ ꯐꯥꯔꯅꯤ꯫ ꯑꯗꯣ ꯉꯁꯤꯗꯤ ꯍꯥꯏꯔꯣ, ꯑꯗꯨꯛ ꯌꯥꯝꯅ ꯅꯨꯡꯁꯤꯔꯒꯕꯨ ꯅꯤꯉꯣꯜ ꯃꯄꯣꯛ ꯑꯗꯨ ꯃꯄꯣꯛ ꯑꯅ ꯈꯟꯗꯅ ꯂꯩꯔꯅꯨꯋꯣ꯫ ꯅꯠꯇ꯭ꯔꯗꯤꯅꯦ, ꯁꯅꯥꯇꯣꯝꯕ ꯍꯣꯏꯒꯤ ꯌꯨꯝꯂꯣꯟꯅꯕꯗ ꯂꯩꯕꯤ ꯁꯪꯕꯥꯅꯕꯤ ꯃꯁꯛ ꯐꯖꯕꯤꯗꯨꯅ ꯍꯟꯖꯈꯤꯁꯅꯤꯍꯦ꯫ ꯃꯃꯥꯏ ꯌꯥꯝꯅ ꯀꯟꯕꯤꯗꯣ, ꯃꯥꯕꯨꯗꯤ ꯑꯩꯅ ꯃꯁꯝ ꯐꯣꯏꯗꯠꯂꯒ ꯃꯀꯣꯛ ꯇꯥꯡꯍꯟꯕꯗꯤ ꯁꯣꯏꯗ꯭ꯔꯕꯅꯤ꯫ ꯃꯣꯏ ꯑꯅꯤꯁꯦ ꯉꯁꯤꯁꯨ ꯑꯩꯒꯤ ꯇꯨꯡ ꯑꯃꯨꯛ ꯏꯟꯅꯔꯒ ꯂꯥꯛꯑꯦꯅꯦ꯫ ꯍꯥꯏꯗꯤ ꯍꯥꯏꯔꯨꯔꯒꯅ ꯂꯝꯕꯤꯁꯤꯕꯨ ꯅꯪ ꯈꯛꯇꯒꯤꯔꯥꯅ ꯑꯃꯨꯛ ꯍꯥꯏꯔꯛꯀꯅꯤ꯫ ꯃꯣꯏ ꯑꯅꯤꯁꯦ ꯍꯥꯟꯅ ꯆꯠꯍꯟꯈ꯭ꯔꯒꯦ꯫ ꯅꯠꯇ꯭ꯔꯕꯗꯤ ꯑꯩ ꯌꯥꯝꯅ ꯍꯩꯅꯔꯣꯏꯗꯧꯔꯤ꯫ ꯌꯨꯝꯂꯣꯟꯅꯕꯒꯤ ꯏꯃꯨꯡꯅꯒ ꯈꯣꯏꯗꯧ ꯈꯔ ꯁꯥꯎꯍꯟꯕꯒ ꯃꯣꯏ ꯑꯅꯤꯅ ꯏꯔꯥꯡ ꯇꯧꯕꯒꯕ꯫" ꯏꯆꯟ ꯇꯣꯝꯕꯤꯅ, "ꯀꯔꯤꯒꯤꯅꯣ ꯁꯅꯥꯇꯣꯝꯕꯁꯦ ꯂꯦꯞꯇꯨꯅ ꯂꯩꯍꯧꯔꯤꯁꯤꯕꯣ? ꯀꯃꯥꯏ ꯇꯧꯅꯤ? ꯂꯥꯛꯇ꯭ꯔꯦ ꯍꯥꯏꯕ?" "ꯑꯗꯨꯗꯤ ꯑꯃꯨꯛ ꯍꯜꯂꯁꯤ ꯂꯥꯛꯑꯣ꯫" ꯃꯣꯏ ꯑꯅꯤꯅ ꯍꯜꯂꯛꯄꯒ ꯁꯅꯥꯇꯣꯝꯕ ꯑꯃꯨꯛ ꯆꯠꯈꯤ꯫ ꯁꯅꯥꯇꯣꯝꯕꯅ ꯆꯠꯈꯤꯕꯒ ꯃꯃꯥꯏ ꯂꯩꯗꯨꯅ ꯏꯆꯟ ꯇꯣꯝꯕꯤꯒ ꯆꯥꯎꯕꯤꯒꯗꯣ ꯁꯅꯥꯇꯣꯝꯕꯒꯤ ꯃꯇꯨꯡ ꯏꯟꯅꯗꯨꯅ ꯑꯃꯨꯛ ꯇꯥꯟꯅꯔꯛꯂꯦ꯫ ꯁꯅꯥꯇꯣꯝꯕ ꯃꯃꯥꯏ ꯐꯠ ꯂꯩꯁꯤꯟꯗꯨꯅ ꯏꯆꯟ ꯇꯣꯝꯕꯤ ꯇꯝꯅ ꯆꯪꯁꯤꯜꯂꯛꯏ꯫ ꯏꯆꯟ ꯇꯣꯝꯕꯤꯅ, "ꯏꯇꯥ, ꯁꯅꯥꯇꯣꯝꯕꯁꯦ ꯌꯥꯝ ꯁꯥꯎꯅ ꯏꯕꯥꯅꯤ ꯇꯝꯅ ꯂꯥꯛꯑꯦ꯫ ꯀꯃꯥꯏ ꯇꯧꯗꯣꯏꯅꯣ? ꯑꯃꯨꯛ ꯆꯩꯔꯛꯑꯅꯤꯌꯦ꯫" "ꯆꯩꯗ ꯆꯩꯔꯛꯂꯒ ꯉꯁꯤꯗꯤ ꯅꯨꯡꯁꯤ ꯍꯦꯛꯇ ꯍꯥꯏꯔꯣ ꯀꯩꯗꯧꯕꯒꯦ? ꯑꯩꯁꯨ ꯋꯥꯔꯦ ꯅꯪꯒꯤ ꯅꯇꯨꯡ ꯏꯜꯂꯒ ꯁꯅꯥꯇꯣꯝꯕ ꯂꯨꯝꯕꯁꯦ꯫" "ꯅꯣꯏ ꯑꯅꯤꯒꯤꯁꯦ ꯏꯔꯥꯡ ꯇꯧꯔꯤꯕ ꯀꯥꯏꯗꯔꯣ? ꯍꯥꯏꯗꯤ ꯍꯥꯏꯔꯨꯔꯒ ꯂꯝꯕꯤꯁꯤ ꯅꯪꯒꯤꯔꯣꯅ ꯈꯨꯝꯃꯛꯀꯅꯤ꯫ ꯍꯦ, ꯑꯩ ꯁꯨꯝ ꯁꯥꯎꯍꯜꯂꯛꯀꯅꯨꯀꯣ꯫ ꯍꯟꯗꯛꯀ ꯑꯩꯒꯤ ꯇꯨꯡ ꯍꯦꯛ ꯏꯟꯅꯔꯛꯂꯕ ꯑꯩꯅ ꯀꯩꯗꯧꯒꯦ ꯌꯦꯡꯉꯨ ꯅꯣꯏ ꯑꯅꯤ꯫" "ꯑꯩꯗꯤ ꯌꯥꯎꯗꯦꯀꯣ꯫ ꯏꯆꯟ ꯇꯣꯝꯕꯤꯗ ꯑꯣꯏꯅ ꯉꯥꯡꯉꯨ꯫ ꯑꯩꯉꯣꯟꯗꯀꯗꯤ ꯉꯥꯡꯂꯛꯀꯅꯨ꯫" "ꯇꯨꯃꯤꯟ ꯂꯩꯌꯨ ꯁꯝꯈꯣꯏꯕꯤ, ꯃꯤꯔꯥꯡ ꯊꯨꯕꯤ꯫" "ꯁꯝꯈꯣꯏꯕꯤ ꯃꯤꯔꯥꯡ ꯊꯨꯕꯤ ꯀꯥꯏꯅ? ꯀꯥꯏꯗ ꯃꯤꯔꯥꯡ ꯊꯨꯏ ꯑꯩꯒꯤ ꯁꯝꯁꯦ? ꯅꯪꯗꯤ ꯀꯌꯥꯝ ꯐꯖꯔꯗꯅ? ꯂꯝꯕꯤꯁꯤꯕꯨ ꯅꯣꯏꯒꯤꯔꯣ?" "ꯃꯁꯤ ꯈꯨꯄꯥꯛꯁꯤꯅꯕ꯫ ꯑꯩꯒꯤ ꯇꯨꯡ ꯏꯟꯅꯔꯛꯀꯅꯨꯀꯣ꯫" "ꯑꯗꯨꯗꯤ ꯅꯪꯒꯤ ꯅꯨꯄꯤꯗ ꯍꯥꯏꯌꯣ, ꯑꯩꯉꯣꯟꯗ ꯍꯥꯏꯔꯛꯀꯅꯨ꯫" "ꯅꯪꯅ ꯉꯥꯡꯉꯤꯗꯨꯕꯨ ꯀꯩꯅꯣ ꯆꯥꯎꯕꯤ? ꯁꯅꯥꯇꯣꯝꯕꯗꯤ ꯀꯥꯏꯗꯩ ꯅꯨꯄꯤꯅꯣ?" "ꯑꯩꯒꯤ ꯅꯨꯄꯤꯗ ꯉꯥꯡꯅꯧꯑꯗꯤ ꯑꯩ ꯅꯨꯄꯤ ꯊꯤꯔꯕꯣ ꯍꯥ?" "ꯁꯅꯥꯇꯣꯝꯕꯒꯤ ꯅꯨꯄꯤ ꯍꯥꯏꯕꯗꯤ ꯅꯪꯅꯦ ꯑꯩꯅ ꯍꯥꯏꯔꯤꯁꯦ꯫" "ꯑꯣ, ꯑꯩ ꯑꯣꯏꯔꯦ꯫ ꯃꯥꯅꯦ, ꯑꯗꯨꯗꯤ ꯆꯨꯝꯃꯦ꯫" "ꯀꯔꯤ ꯍꯥꯏꯕꯅꯣ ꯍꯧꯖꯤꯛꯀꯤꯗꯣ?" "ꯀꯩꯁꯨ ꯍꯥꯏꯗꯤꯌꯦ꯫" ꯆꯥꯎꯕꯤꯅ, "ꯅꯪꯁꯨ ꯀꯤꯔꯅꯨ꯫ ꯅꯨꯡꯁꯤꯔꯤꯗꯣ ꯅꯨꯡꯁꯤꯅ ꯀꯣꯛ ꯍꯥꯏꯈ꯭ꯔꯣ ꯍꯧꯖꯤꯛꯇꯤ꯫" "ꯀꯤꯌꯦ, ꯐꯨꯔꯛꯀꯅꯤꯌꯦ꯫" "ꯀꯤ ꯐꯨꯔꯛꯀꯅꯤꯅ ꯇꯧ ꯂꯩꯔꯗꯤ ꯁꯅꯥꯇꯣꯝꯕꯁꯦ ꯃꯤꯒꯤ ꯑꯗꯨꯝ ꯑꯣꯏꯈꯤ ꯇꯥꯕ꯫" "ꯑꯩꯒꯤ ꯁꯅꯥꯇꯣꯝꯕꯕꯨ ꯀꯅꯥꯒꯤ ꯃꯤꯅ ꯑꯣꯏꯗꯧꯔꯤꯕ? ꯃꯥꯗꯤ ꯑꯩꯒꯤ ꯈꯛꯇꯅꯦ꯫ ꯀꯅꯥꯃꯠꯇꯒꯤ ꯑꯣꯏꯕ ꯁꯨꯛꯌꯥ ꯌꯥꯔꯣꯏꯌꯦ꯫" "ꯑꯗꯨꯗꯤ ꯍꯥꯏꯔꯣꯗꯅ, ꯁꯅꯥꯇꯣꯝꯕꯗ ꯅꯨꯡꯁꯤꯌꯦꯅ ꯍꯧꯖꯤꯛ꯫" "ꯍꯥꯏꯒꯦ, ꯅꯪ ꯏꯅꯥꯛꯇ ꯂꯩꯌꯨ, ꯅꯠꯇ꯭ꯔꯗꯤ ꯐꯨꯔꯛꯀꯅꯤ꯫ ꯑꯩ ꯀꯤ ꯍꯥꯏꯕ꯫" "ꯀꯔꯤꯅꯣ ꯃꯣꯏ ꯑꯅꯤꯅ ꯉꯥꯡꯂꯤꯁꯤꯕꯣ? ꯑꯩꯁꯤꯕꯨ ꯐꯥꯒꯤꯒꯤ ꯃꯤ ꯑꯣꯏꯅ ꯎꯔꯖꯥꯠꯂꯣ?" "ꯑꯩ ꯍꯥꯏꯔꯒꯦ ꯏꯇꯥ꯫" "ꯍꯣꯏ, ꯍꯥꯏꯔꯣ ꯁꯠ ꯁꯠ꯫" ꯀꯤꯗꯤ ꯀꯤꯌꯦ꯫ ꯀꯂꯥꯛꯀꯁꯦ ꯊꯛ ꯊꯛ ꯅꯤꯛꯑꯦ꯫ ꯑꯗꯣ ꯃꯉꯣꯟꯗ ꯌꯦꯡꯗꯕꯤꯗ ꯍꯥꯏꯒꯦꯀꯣ꯫ ꯍꯣꯏꯅꯦ, ꯃꯥꯅ ꯌꯦꯡꯂꯛꯑꯗꯤ ꯌꯥꯔꯦꯅꯦ꯫ ꯑꯗꯣ ꯇꯥꯅꯕꯗꯤ ꯍꯥꯏꯌꯨꯀꯣ꯫" ꯏꯆꯟꯇꯣꯝꯕꯤꯒꯤ ꯃꯇꯧꯗꯨ ꯁꯨꯝ ꯌꯦꯡꯂꯒ ꯁꯅꯥꯇꯣꯝꯕꯗꯣ ꯁꯥꯎꯔꯝꯕꯗꯒꯤ ꯁꯨꯝ ꯅꯣꯛꯅꯤꯡꯂꯛꯄ ꯐꯥꯎꯔꯝꯃꯤ꯫ ꯑꯗꯨꯅ ꯅꯣꯛꯐꯦꯠ ꯇꯧꯅ ꯁꯅꯥꯇꯣꯝꯕꯅ ꯏꯆꯟꯇꯣꯝꯕꯤꯗ ꯌꯦꯡꯗꯨꯅ ꯂꯩꯈ꯭ꯔꯦ꯫ ꯇꯥꯟꯖꯥ ꯑꯗꯨꯗ ꯁꯅꯥꯇꯣꯝꯕꯒꯤ ꯃꯃꯥꯁꯨ ꯁꯣꯜꯂꯤ ꯁꯣꯜꯂꯤ ꯀꯩꯊꯦꯜꯗꯒꯤ ꯍꯜꯂꯛꯏ꯫ "ꯉꯁꯤꯗꯤ ꯑꯩꯒꯤ ꯏꯆꯥ ꯁꯅꯥꯇꯣꯝꯕꯁꯦ ꯏꯃꯥ ꯂꯧꯕ ꯂꯥꯛꯇꯦ, ꯀꯩꯗꯧꯔꯕꯅꯣꯅ ꯈꯜꯂꯨꯔꯤꯕꯁꯤꯗꯤ ꯃꯥꯗꯤ ꯅꯨꯄꯤ ꯎꯅꯔꯕ ꯑꯣꯏꯔꯦꯗꯅ꯫ ꯅꯨꯄꯤ ꯑꯅꯤꯁꯤꯗꯤ ꯑꯩꯈꯣꯏ ꯂꯩꯀꯥꯏꯒꯤ ꯂꯩꯁꯥꯕꯤ ꯉꯥꯛꯇꯅꯤꯅꯦ꯫ ꯃꯔꯨ ꯈꯣꯏꯕꯤꯁꯤꯅ ꯂꯨꯈꯣꯏꯒꯤ ꯃꯆꯥꯅꯨꯄꯤꯗꯨꯅꯤꯅꯦ꯫ ꯑꯗꯨꯒ ꯃꯁꯝ ꯃꯅꯥ ꯐꯕꯤ, ꯃꯁꯛ ꯈꯔ ꯐꯖꯕꯤꯁꯤꯅ ꯑꯉꯧꯒꯤ ꯃꯆꯥꯅꯨꯄꯤꯗꯨꯅꯤꯅꯦ꯫ ꯇꯧꯔꯤꯁꯤ ꯌꯦꯡꯉꯨꯅꯦꯍꯦ, ꯏꯀꯥꯏꯕꯒ ꯑꯃꯠꯇ ꯈꯪꯅꯗ꯭ꯔꯦꯅꯦ꯫ ꯏꯆꯥꯅꯨꯄꯥꯁꯨ ꯌꯥꯎꯅ ꯈꯪꯗ꯭ꯔꯦꯃꯤ ꯇꯧꯔꯤꯕꯁꯤꯕꯣ꯫" "ꯏꯇꯥ, ꯅꯨꯡꯁꯤꯅ ꯀꯣꯛ ꯍꯥꯏꯔꯣ, ꯀꯩꯗꯧꯕꯒꯦ? ꯅꯪꯅ ꯁꯅꯥꯇꯣꯝꯕꯒꯤ ꯃꯃꯥꯡꯗ ꯂꯦꯞꯂꯒ ꯅꯀꯂꯥꯛ ꯅꯤꯛꯇꯨꯅ ꯂꯩꯔꯤꯗꯨꯕꯨ ꯀꯩꯗꯧꯔꯒꯦ ꯍꯥꯏꯕꯅꯤ?" "ꯑꯩ ꯍꯥꯏꯕ ꯉꯝꯗ꯭ꯔꯦ ꯏꯇꯥ꯫" "ꯃꯤꯠ ꯎꯏꯁꯤꯜꯂꯒ ꯐꯠ ꯂꯥꯎꯅ ꯍꯥꯏꯗꯣꯛꯈ꯭ꯔꯣꯁꯦ꯫ ꯀꯂꯥꯛ ꯅꯤꯛꯄꯒꯅꯦ ꯄꯨꯡꯐ ꯐꯔꯗꯝꯅꯤ꯫" "ꯑꯗꯣ ꯑꯩ ꯉꯝꯗ꯭ꯔꯦ ꯍꯥꯏꯕꯅꯦ ꯏꯇꯥ꯫" "ꯑꯦ, ꯏꯆꯟꯇꯣꯝꯕꯤꯁꯤꯗꯤ ꯀꯞꯄꯨ ꯀꯞꯄꯛꯏꯅꯦ꯫ ꯑꯗꯨꯗꯤ ꯌꯨꯝꯗ ꯍꯜꯂꯁꯤꯔꯥ?" "ꯇꯜꯂꯦ꯫" "ꯇꯜꯂꯤꯅꯦ꯫ ꯑꯗꯨꯗꯤ ꯍꯥꯏꯔꯣꯗꯅ꯫" "ꯍꯥꯏꯕ ꯉꯝꯗ꯭ꯔꯦ ꯍꯥꯏꯕ꯫" ꯁꯅꯥꯇꯣꯝꯕꯒꯤ ꯃꯃꯥꯅ, "ꯍꯥꯏꯗꯣꯏ ꯑꯣꯏꯔꯗꯤ ꯀꯣꯛ ꯍꯥꯏꯔꯣ ꯍꯩ꯫ ꯏꯃꯥꯁꯨ ꯋꯥꯔꯦ, ꯀꯩꯊꯦꯜꯒꯤ ꯄꯣꯠ ꯆꯩ ꯃꯌꯥꯝꯁꯤꯒ ꯏꯆꯥꯅꯨꯄꯥ ꯉꯥꯏꯕꯗ꯫" ꯃꯃꯥꯅ ꯅꯥꯀꯜꯗꯒꯤ ꯂꯥꯎꯔꯛꯄ ꯑꯗꯨꯗ ꯁꯅꯥꯇꯣꯝꯕꯗꯣ ꯏꯀꯥꯏꯕꯅ ꯇꯧꯐꯝ ꯈꯪꯗꯅ ꯂꯩꯔꯝꯃꯤ꯫ ꯑꯗꯨꯒ ꯏꯆꯟꯇꯣꯝꯕꯤꯒ ꯆꯥꯎꯕꯤꯒꯗꯤ ꯃꯃꯥꯏ ꯂꯨꯛꯊꯔꯒ ꯀꯟꯅ ꯆꯦꯟꯈꯤꯔꯝꯃꯤ꯫ ꯁꯅꯥꯇꯣꯝꯕ ꯃꯃꯥꯒꯤ ꯃꯃꯥꯡꯗ ꯏꯀꯥꯏ ꯏꯀꯥꯏ ꯃꯃꯥꯒꯤ ꯄꯣꯠꯆꯩꯁꯤꯡ ꯑꯗꯨ ꯄꯨꯗꯨꯅ ꯃꯃꯥꯒ ꯃꯌꯨꯝꯗ ꯍꯜꯂꯛꯂꯝꯃꯤ꯫ ꯉꯁꯤꯒꯤ ꯅꯨꯃꯤꯗꯥꯡ ꯑꯁꯤꯃꯗꯤ ꯁꯅꯥꯇꯣꯝꯕꯁꯨ ꯏꯆꯟꯇꯣꯝꯕꯤꯁꯨ ꯏꯀꯥꯏꯕꯅ ꯇꯨꯝꯕ ꯌꯥꯗꯅ ꯅꯣꯡꯉꯥꯜꯈꯤꯕ ꯈꯪꯍꯧꯗꯦ꯫ ꯅꯣꯡꯉꯥꯟꯕꯒ ꯁꯅꯥꯇꯣꯝꯕꯒꯤ ꯌꯨꯝꯂꯣꯟꯅꯕꯒꯤ ꯁꯪꯕꯥꯅꯕꯤꯒꯤ ꯏꯃꯨꯡꯗꯨ ꯈꯠꯅꯕ ꯍꯧꯔꯛꯂꯦ꯫ ꯁꯪꯕꯥꯅꯕꯤꯅ, "ꯏꯃꯥ, ꯌꯥꯔꯦꯗ, ꯈꯔ ꯉꯥꯡꯅꯔꯗꯤ꯫ ꯅꯨꯡꯇꯤ ꯅꯨꯃꯤꯠ ꯈꯨꯗꯤꯡꯒꯤ ꯑꯩꯈꯣꯏ ꯏꯃꯨꯡꯁꯤꯅ ꯑꯗꯨꯝ ꯈꯠꯅꯔꯤꯁꯤꯕꯨ ꯀꯔꯤꯒꯤꯅꯣ ꯍꯥꯏꯕꯅꯤꯗ꯫ ꯉꯥꯡꯅꯔꯤꯅꯦꯅ ꯌꯨꯝꯂꯣꯟꯅꯕ ꯇꯥꯕꯗ ꯅꯨꯡꯉꯥꯏꯔꯣꯏꯗꯕ, ꯃꯃꯥ ꯃꯆꯥꯅ ꯇꯥꯕꯗ ꯏꯀꯥꯏꯒꯗꯕ ꯋꯥ ꯉꯥꯛꯇ꯫ ꯍꯩ, ꯅꯪꯅ ꯑꯩꯉꯣꯟꯗ ꯉꯥꯡꯂꯤꯁꯤ ꯀꯔꯤꯒꯤꯅꯣ? ꯍꯥ? ꯑꯩꯉꯣꯟꯗꯗ ꯉꯥꯡꯂꯤꯕꯁꯤꯕꯨ ꯀꯔꯤꯒꯤꯅꯣ ꯍꯥꯏꯕꯅꯤ? ꯅꯄꯥꯗꯗꯤ ꯅꯣꯡꯃꯇ ꯉꯥꯡꯗꯦꯅꯦ꯫ ꯅꯪꯁꯨ ꯅꯄꯥꯒꯤ ꯃꯤꯆꯪ ꯌꯥꯝꯅ ꯆꯪꯂꯗꯤꯅꯦ, ꯅꯋꯥ ꯅꯥꯏꯈ꯭ꯔꯣ, ꯌꯨꯝꯁꯤꯗ ꯂꯩꯕꯤꯔꯅꯨ꯫ ꯅꯪ ꯑꯣꯏꯅ ꯅꯋꯥꯗꯨ ꯅꯥꯏꯈ꯭ꯔꯣ꯫ ꯅꯁꯛꯇꯨ ꯎꯃꯟꯗꯅ ꯇꯦꯡꯕꯤ ꯀꯥꯡꯉꯦ꯫ ꯀꯔꯤ ꯍꯥꯏꯕ? ꯍꯥꯏ ꯊꯦꯝꯕꯣ, ꯈꯣꯏꯅꯥꯎ, ꯂꯥꯎꯅꯦꯍꯦ꯫ ꯅꯄꯥꯒ ꯅꯆꯟꯅꯨꯄꯤꯒꯅ ꯑꯩꯁꯦ ꯐꯨꯗꯧꯔꯦꯅꯦꯍꯦ꯫ ꯏꯃꯥꯗ ꯀꯅꯥꯅ ꯐꯨꯒꯗꯧꯔꯒꯦ? ꯏꯃꯥꯅ ꯑꯗꯨ ꯌꯥꯝꯅ ꯆꯤꯟ ꯊꯤꯗꯨꯕꯣ? ꯀꯔꯤ ꯑꯃꯨꯛ ꯇꯧꯔꯒꯦ ꯏꯃꯥ? ꯄꯥꯕꯅꯦ ꯏꯃꯥꯗ ꯅꯨꯡꯇꯤꯒꯤ ꯈꯠꯅꯕ ꯍꯧꯔꯤꯕꯁꯤꯕꯨ ꯀꯔꯤꯒꯤꯅꯣ? ꯄꯥꯕꯕꯨ ꯅꯨꯄꯤ ꯀꯣꯏꯔꯕꯣ? ꯁꯪꯕꯥꯅꯕꯤ, ꯅꯪꯁꯨꯅꯦ, ꯏꯃꯥꯗꯅꯦ, ꯊꯛꯁꯤ ꯈꯥꯁꯤ ꯁꯨꯝ ꯌꯥꯎꯔꯛꯇ꯭ꯔꯕꯗꯤꯕ, ꯅꯃꯥꯏꯗꯨꯗ ꯈꯣꯡꯄꯥꯛꯁꯤꯅ ꯀꯩꯗꯧꯗꯣꯏꯕ? ꯍꯥ? ꯈꯣꯡꯄꯥꯛꯇꯨꯅ ꯀꯩꯗꯧꯗꯧꯔꯤꯕꯅꯣ? ꯅꯣꯡꯉꯥꯟꯕꯒ ꯁꯨꯃꯥꯡ ꯋꯥꯏꯔꯝ ꯇꯩꯗꯅ ꯏꯪꯈꯣꯜꯒꯤ ꯁꯝꯕꯜ ꯁꯌꯥꯁꯤꯡꯁꯤ ꯈꯥꯖꯤꯟ ꯁꯦꯝꯖꯤꯟꯒꯦꯗꯤ ꯍꯥꯏꯗꯦ꯫ ꯅꯨꯃꯤꯠꯅ ꯋꯥꯇꯣꯟ ꯌꯧꯗ꯭ꯔꯤꯕ ꯐꯥꯎꯕ ꯅꯝꯊꯤꯈꯩ ꯇꯨꯝꯁꯤꯟꯗꯅ ꯂꯩ꯫ ꯈꯔ ꯂꯩꯔꯕꯗꯤ ꯅꯇꯨ ꯊꯤꯒꯦ ꯍꯥꯏꯔꯛꯂꯅꯤ꯫ ꯅꯠꯇꯦ, ꯅꯌꯥꯝꯕꯒ ꯅꯪꯒꯅ ꯅꯨꯄꯤ ꯊꯤꯔꯒ ꯀꯔꯤ ꯁꯨꯔꯒ ꯅꯇꯨ ꯅꯆꯥ ꯑꯗꯨ ꯀꯃꯥꯏꯅ ꯊꯥꯛꯀꯦ ꯍꯥꯏꯕꯅꯣ, ꯍꯥ? ꯃꯣꯏ ꯃꯄꯥꯗꯤ ꯒ꯭ꯌꯥꯟ ꯇꯥꯕ, ꯊꯕꯛ ꯁꯨꯕ ꯅꯣꯝꯕ ꯌꯥꯝꯅ ꯀꯟꯕ ꯃꯄꯥ ꯑꯃꯅꯤꯅ ꯉꯥꯡꯂꯤꯕꯅꯤꯅꯦ, ꯍꯥ? ꯏꯃꯨꯡꯁꯤꯗ ꯈ꯭ꯋꯥꯏꯗꯒꯤ ꯇꯟꯕ, ꯁꯨꯅꯤꯡꯗꯕ ꯃꯤꯁꯦ ꯃꯣꯏ ꯃꯄꯥꯅꯤꯅꯦ, ꯈꯪꯂꯕꯣ? ꯅꯪꯗꯤ ꯁꯨꯅꯤꯡꯕ꯭ꯔꯣ ꯑꯗꯨꯗꯤ? ꯏꯔꯨꯖꯅꯤ ꯈꯪꯗꯕꯤ, ꯏꯃꯨꯡ ꯋꯥꯏꯔꯝ ꯁꯤꯠꯅꯤ ꯇꯩꯅꯤ ꯈꯪꯗꯕꯤꯁꯤꯗꯤ꯫ ꯏꯆꯥꯅꯨꯄꯤ ꯂꯩꯁꯥꯕꯤ ꯑꯃ ꯂꯩꯅ ꯂꯩꯅ ꯑꯩꯅ ꯏꯃꯨꯡ ꯋꯥꯏꯔꯝ ꯂꯣꯏꯁꯤꯟꯗꯅ, ꯋꯥꯏ ꯁꯤꯠꯇꯅ ꯇꯩꯗꯅ ꯂꯩꯒꯗ꯭ꯔꯣ? ꯁꯪꯕꯥꯅꯕꯤꯅ, ꯏꯃꯨꯡꯒꯤ ꯊꯕꯛꯁꯤꯡꯁꯦ ꯑꯩ ꯂꯣꯏꯅ ꯇꯧꯖꯒꯦ꯫ ꯅꯣꯏꯗꯅꯦ, ꯅꯨꯡꯇꯤꯒꯤ ꯏꯁꯧ ꯂꯥꯡꯅꯕꯗꯣ ꯇꯣꯛꯑꯣ꯫ ꯑꯩ ꯃꯤꯒꯤ ꯃꯃꯥꯡꯗ ꯌꯥꯝꯅ ꯏꯀꯥꯏ ꯍꯥꯏꯕ꯫ ꯏꯀꯥꯏ ꯌꯥꯝꯅ ꯈꯪꯕꯤꯌꯦ꯫ ꯅꯪꯗ ꯅꯌꯨꯝ ꯄꯥꯟꯈ꯭ꯔꯣꯅꯦ꯫ ꯅꯁꯛꯇꯣ ꯌꯦꯡꯅꯤꯡꯗ꯭ꯔꯦꯅꯦ꯫ ꯏꯆꯥꯅꯨꯄꯤꯅ ꯌꯨꯝ ꯄꯥꯟꯈ꯭ꯔꯕꯗꯤ ꯃꯃꯥ ꯑꯇꯟꯕꯤ ꯅꯪꯗꯤ ꯐꯖꯅꯤ꯫ ꯏꯃꯧ ꯅꯨꯄꯤ ꯂꯥꯛꯀꯗꯧꯔꯤꯁꯤꯗꯤ ꯃꯣꯏꯅ ꯑꯃꯨꯛ ꯃꯃꯥ ꯑꯩꯒꯤ ꯁꯦꯕꯥ ꯇꯧꯍꯟꯗꯧꯔꯤꯕꯅꯤ꯫ ꯈꯣꯏꯅꯥꯎꯅ, ꯑꯩꯒꯤ ꯑꯃꯗꯨꯒꯤ ꯈꯨꯇꯟꯗꯨꯒ ꯏꯃꯥꯒꯤ ꯈꯨꯇꯟꯁꯤꯒ ꯐꯖꯗꯧꯔꯤ꯫ ꯊꯦꯝꯕꯣꯅ, ꯑꯩꯒꯤ ꯏꯃꯥꯒ ꯑꯩꯒꯤ ꯑꯃꯗꯨꯒ ꯃꯥꯏ ꯀꯌꯥꯗꯤ ꯆꯥꯟꯅꯗꯧ ꯃꯥꯟꯗ꯭ꯔꯦꯕꯨ ꯁꯤꯗꯤ꯫ ꯁꯣꯏꯗꯅ ꯁꯝ ꯐꯣꯏꯅꯕ ꯁꯣꯏꯗ꯭ꯔꯦ꯫ ꯑꯗꯨꯅ ꯂꯨꯍꯣꯡꯕꯒ ꯇꯣꯉꯥꯟꯅ ꯆꯥꯍꯧꯗꯕ ꯌꯥꯗ꯭ꯔꯦ꯫" ꯁꯪꯕꯥꯅꯕꯤꯒꯤ ꯏꯃꯨꯡꯁꯤ ꯅꯨꯡꯇꯤꯒꯤ ꯈꯠꯅꯕ, ꯏꯁꯧ ꯂꯥꯡꯅꯕꯗꯨꯅ ꯁꯅꯥꯇꯣꯝꯕꯒꯤ ꯏꯃꯨꯡꯒꯤ ꯃꯤꯁꯤꯡꯗꯤ ꯌꯥꯝꯅ ꯍꯩꯅꯗꯕ, ꯁꯥꯎꯅꯤꯡꯕ, ꯌꯨꯝꯂꯣꯟꯅꯕꯗ ꯌꯥꯝꯅ ꯅꯨꯡꯉꯥꯏꯇꯕ ꯍꯥꯏꯕꯗꯨ ꯑꯣꯏꯔꯝꯃꯤ꯫ ꯃꯌꯥꯝꯗꯨꯗꯒꯤ ꯈ꯭ꯋꯥꯏꯗꯒꯤ ꯁꯥꯎꯒꯜꯂꯤꯕꯁꯤꯅ ꯁꯅꯥꯇꯣꯝꯕꯅꯤ꯫ ꯑꯗꯨꯅ ꯁꯪꯕꯥꯅꯕꯤꯒꯤ ꯃꯥꯏ ꯌꯦꯡꯂꯒ ꯁꯥꯎꯔꯕꯁꯨ ꯐꯥꯊꯔꯝꯃꯤ꯫ ꯑꯗꯨꯕꯨ ꯑꯃꯨꯛ ꯑꯃꯨꯛꯁꯨ ꯊꯣꯡꯅꯥꯎꯗꯒꯤ ꯁꯅꯥꯇꯣꯝꯕꯅ ꯂꯥꯎꯔꯛꯄꯁꯨ ꯌꯥꯎꯗꯕ ꯅꯠꯇꯦ꯫ ꯑꯁꯨꯝꯅ ꯆꯌꯣꯜ ꯈꯔꯒꯤ ꯃꯇꯨꯡ ꯁꯅꯥꯇꯣꯝꯕꯒ ꯏꯆꯟꯇꯣꯝꯕꯤꯒꯁꯨ ꯋꯥꯔꯤ ꯈꯔ ꯈꯔ ꯁꯥꯟꯅꯕ ꯍꯧꯔꯛꯂꯝꯃꯤ꯫ ꯑꯗꯨꯕꯨ ꯁꯪꯕꯥꯅꯕꯤꯁꯨ ꯁꯅꯥꯇꯣꯝꯕꯕꯨ ꯍꯥꯟꯅꯗꯒꯤ ꯄꯥꯝꯕ, ꯅꯨꯡꯁꯤꯖꯕ ꯍꯥꯏꯕꯗꯨ ꯑꯣꯏꯔꯝꯃꯤ꯫ ꯑꯗꯨꯅ ꯅꯣꯡꯃꯗꯤ ꯁꯪꯕꯥꯅꯕꯤꯅ, "ꯏꯕꯨꯡ ꯁꯅꯥꯇꯣꯝꯕ, ꯑꯩꯅ ꯅꯪꯁꯦ ꯌꯥꯝꯅꯗꯤ ꯅꯨꯡꯁꯤꯖꯕꯅꯤ, ꯑꯗꯨꯕꯨ ꯐꯣꯡꯗꯣꯛꯄꯗꯤ ꯁꯨꯡꯉꯝ ꯍꯦꯛ ꯉꯝꯗꯕ꯫ ꯑꯩꯒꯤ ꯅꯨꯡꯁꯤꯕꯁꯦ ꯐꯣꯡꯗꯣꯛꯇꯅ ꯇꯨꯃꯤꯟꯅ ꯄꯨꯟꯁꯤ ꯆꯨꯞꯄꯒꯤ ꯑꯗꯨꯝ ꯂꯩꯈ꯭ꯔꯒꯗꯧꯔꯕ꯭ꯔꯥ?" "ꯂꯩꯈ꯭ꯔꯅꯤꯗ꯫ ꯃꯁꯤ ꯄꯨꯝꯕ ꯑꯩꯒꯤ ꯏꯃꯨꯡꯒꯤ ꯑꯣꯏꯔꯤꯕ ꯐꯤꯕꯝꯁꯤꯅꯁꯨ ꯉꯥꯛꯇꯅꯤꯀꯣ꯫ ꯁꯤꯒꯤ ꯍꯥꯏꯔꯕꯗꯤ ꯄꯤꯛꯂꯤꯉꯩ ꯃꯇꯝ ꯅꯨꯡꯁꯤꯕ ꯀꯔꯤꯅꯣ, ꯏꯀꯥꯏꯕ ꯀꯔꯤꯅꯣ ꯈꯪꯗꯅ ꯃꯥꯒ ꯑꯩꯒ ꯄꯪꯁꯥꯟꯗ ꯁꯥꯟꯅꯃꯤꯟꯅꯗꯨꯅ ꯂꯩꯕꯗꯣ, ꯑꯗꯨꯅ ꯍꯦꯟꯅ ꯐꯕꯖꯥꯠꯅꯤꯗ꯫ ꯍꯧꯖꯤꯛꯇꯤ ꯏꯀꯥꯏꯕ ꯈꯪꯂꯛꯄꯩꯔꯥ, ꯃꯥꯕꯨ ꯅꯨꯡꯁꯤꯔꯨꯕꯒꯤꯔꯥ, ꯍꯥꯟꯅꯗꯧꯅ ꯀꯣꯏꯅꯗꯅ ꯄꯨꯟꯕꯗꯣ ꯐꯪꯗ꯭ꯔꯦ꯫ ꯑꯗꯨꯒ ꯃꯣꯏꯒꯤ ꯃꯌꯥꯝꯕꯁꯤꯡꯒ ꯑꯩꯈꯣꯏ ꯏꯃꯨꯡꯒ ꯈꯠꯅꯈꯤꯕꯗꯩꯁꯨ꯫" ꯁꯪꯕꯥꯅꯕꯤꯅ ꯁꯅꯥꯇꯣꯝꯕꯒꯤ ꯋꯥꯈꯜꯗ ꯇꯥꯎꯔꯤꯉꯩ ꯃꯃꯥꯗꯨ ꯈꯪꯍꯧꯗꯅ ꯆꯪꯂꯛꯏ꯫ "ꯁꯪꯕꯥꯅꯕꯤ! ꯁꯪꯕꯥꯅꯕꯤ! ꯃꯁꯤꯒꯤ ꯅꯨꯄꯤꯁꯤ ꯌꯦꯡꯉꯨꯀꯣ, ꯉꯁꯥꯏꯗꯒꯤ ꯑꯩꯅ ꯀꯧꯔꯤꯁꯦ ꯁꯨꯛꯇꯥ ꯇꯥꯗꯦꯕ꯫ ꯍꯥꯏ, ꯅꯪ ꯀꯣꯟꯊꯣꯡꯗꯨꯗ ꯉꯥꯊꯔꯦꯔꯒ ꯀꯔꯤ ꯈꯜꯂꯤꯅꯣ? ꯅꯋꯥꯒꯤ ꯋꯥꯈꯜ ꯈꯜꯂꯤꯔꯣ, ꯍꯥ?" "ꯀꯔꯤ ꯍꯥꯏꯒꯦ, ꯏꯃꯥ?" "ꯀꯔꯤ ꯍꯥꯏꯒꯦ, ꯏꯃꯥ ꯀꯥꯏꯅ? ꯅꯪꯅ ꯉꯥꯏꯍꯥꯛ ꯂꯩꯇꯅ ꯃꯀꯦ ꯁꯦꯝꯂꯒ ꯀꯣꯟꯊꯣꯡꯁꯤꯗ ꯉꯥꯊꯔꯦꯔꯒ ꯑꯗꯨꯝ ꯂꯩꯔꯤꯁꯤ ꯀꯔꯤꯒꯤꯅꯣ? "ꯅꯠꯇꯦ ꯅꯪꯕꯨ, ꯁ꯭ꯋꯥꯏꯗ ꯀꯅꯥ ꯂꯩꯒꯦ? ꯅꯨꯄꯥ ꯂꯥꯛꯄ ꯌꯦꯡꯉꯤꯔꯥ ꯍꯥꯏꯕ?" "ꯏꯃꯥ, ꯐꯖ ꯐꯖꯅ ꯉꯥꯡꯉꯨꯕ꯫ ꯌꯨꯝꯂꯣꯟ ꯀꯩꯔꯣꯟꯅꯕꯅ ꯇꯥꯔꯒ ꯎꯁꯤꯠꯂꯣꯏ꯫ ꯐꯖ ꯐꯖꯅ ꯉꯥꯡꯍꯟꯅꯤꯡꯂꯗꯤꯅꯦ, ꯆꯠꯂꯣ꯫ ꯈꯨꯟꯒꯤ ꯄꯨꯈ꯭ꯔꯤ ꯑꯆꯧꯕꯗꯩ ꯏꯁꯤꯡ ꯍꯣꯜꯂꯨꯆꯣ꯫ ꯑꯗꯨꯒꯅꯦ, ꯆꯥꯛ ꯉꯟꯁꯤꯀꯣ꯫ ꯏꯃꯥ ꯉꯟꯅ ꯇꯨꯝꯒꯦ, ꯊꯦꯡꯅ ꯍꯧꯒꯠꯅꯕ꯫" "ꯍꯣꯏ, ꯏꯃꯥ꯫" ꯉꯁꯤꯗꯤ ꯏꯕꯨꯡ ꯁꯅꯥꯇꯣꯝꯕꯗꯣ ꯁꯨꯛꯎ ꯎꯗꯦ꯫ ꯀꯔꯥꯏꯗꯒ ꯆꯠꯈꯤꯖꯥꯠꯅꯣ? ꯍꯟꯗꯛ ꯃꯔꯛꯁꯨ ꯃꯃꯥꯡ ꯂꯩꯀꯥꯏꯒꯤ ꯂꯩꯁꯥꯕꯤ ꯑꯅꯤꯗꯨꯁꯨ ꯁ꯭ꯋꯥꯏꯗ ꯇꯣꯏꯅ ꯎꯏ꯫ ꯀꯅꯥꯕꯨ ꯌꯦꯡꯕ ꯂꯥꯛꯏꯅꯣ? ꯑꯩꯒꯤ ꯏꯕꯨꯡ ꯁꯅꯥꯇꯣꯝꯕ ꯌꯦꯡꯕ ꯂꯥꯛꯄ ꯑꯣꯏꯔꯕꯗꯤ ꯃꯃꯤꯠꯇꯣ ꯀꯣꯊꯣꯛꯀꯗꯕꯅꯤ꯫ ꯁꯪꯕꯥꯅꯕꯤꯅ ꯏꯁꯤꯡ ꯀꯣꯟ ꯑꯃ ꯄꯥꯏꯗꯨꯅ ꯈꯨꯟꯒꯤ ꯄꯨꯈ꯭ꯔꯤꯗꯒꯤ ꯏꯁꯤꯡ ꯁꯣꯛꯄ ꯊꯣꯛꯂꯛꯄꯗ ꯁꯅꯥꯇꯣꯝꯕ ꯀꯩꯊꯦꯜꯂꯣꯝꯗꯒꯤ ꯍꯜꯂꯛꯄ ꯎꯔꯝꯃꯤ꯫ ꯁꯅꯥꯇꯣꯝꯕ ꯎꯕꯗ ꯁꯪꯕꯥꯅꯕꯤ ꯌꯥꯝꯅꯁꯨ ꯍꯔꯥꯎꯔꯝꯃꯤ꯫ ꯑꯗꯨꯅ ꯏꯁꯤꯡ ꯁꯣꯛꯇꯨꯅ ꯁꯅꯥꯇꯣꯝꯕꯕꯨ ꯉꯥꯏꯗꯨꯅ ꯂꯩꯔꯝꯃꯤ꯫ ꯑꯗꯨꯕꯨ ꯁꯅꯥꯇꯣꯝꯕꯒꯤ ꯃꯇꯨꯡꯗ ꯆꯥꯎꯕꯤꯁꯨ ꯇꯥꯟꯅꯔꯛꯄꯒꯨꯝ ꯎꯔꯤ꯫ ꯀꯩꯒꯤꯅꯣ ꯆꯥꯎꯕꯤ ꯑꯁꯤꯅ ꯏꯕꯨꯡ ꯁꯅꯥꯇꯣꯝꯕꯒꯤ ꯃꯇꯨꯡꯗ ꯇꯥꯟꯅꯔꯛꯏꯁꯤꯅ? ꯀꯔꯤꯒꯤꯅꯣꯕ ꯃꯥꯅ ꯃꯃꯥꯏ ꯑꯁꯨꯛ ꯌꯥꯝꯅ ꯏꯀꯥꯏꯕ ꯈꯪꯗ꯭ꯔꯤꯁꯦ? "ꯏꯕꯨꯡ! ꯏꯕꯨꯡ!" "ꯑꯦ, ꯁꯪꯕꯥꯅꯕꯤ, ꯅꯪ ꯏꯁꯤꯡ ꯁꯣꯛꯑꯝꯃꯤꯔꯣ? ꯑꯩ ꯊꯥꯡꯒꯠꯄꯤꯌꯨ ꯍꯥꯏꯔꯣ?" "ꯋꯥꯔꯦ, ꯊꯥꯡꯒꯠꯄꯤꯌꯣ꯫ ꯑꯗꯣ ꯏꯕꯨꯡ, ꯅꯪ ꯀꯥꯏꯗ ꯆꯠꯂꯨꯏꯅꯣ? ꯉꯁꯤꯒꯤ ꯎꯕ ꯐꯪꯗꯦ꯫" "ꯏꯃꯥꯒꯤ ꯄꯣꯠꯐꯝꯗꯣ ꯁꯦꯝꯂꯨꯕꯅꯦ꯫ ꯉꯔꯥꯡ ꯑꯍꯤꯡꯒꯤ ꯅꯣꯡ ꯅꯨꯡꯁꯤꯠꯇꯨꯅ ꯂꯣꯏꯅ ꯍꯨꯝꯗꯣꯛ ꯂꯩꯔꯝꯗꯅ꯫" ꯆꯥꯎꯕꯤꯅ, "ꯁꯅꯥꯇꯣꯝꯕ, ꯀꯔꯤꯅꯣ ꯀꯧꯕꯒ ꯇꯥꯗꯈꯩ ꯑꯗꯨꯛ ꯀꯟꯅ ꯆꯠꯈ꯭ꯔꯤꯗꯨꯕꯣ? ꯋꯥꯔꯤ ꯑꯃꯇ ꯁꯥꯟꯅꯁꯦ ꯍꯥꯏꯔꯒ꯫" "ꯑꯩꯉꯣꯟꯗ ꯀꯧꯈꯤꯕ꯭ꯔꯣ? ꯑꯩꯗꯤ ꯇꯥꯍꯧꯗ꯭ꯔꯦ꯫ ꯑꯗꯣ ꯀꯔꯤ ꯋꯥꯔꯤꯅꯣ ꯁꯥꯁꯦꯕꯣ?" "ꯀꯔꯤ ꯋꯥꯔꯤ ꯑꯣꯏꯅꯤ? ꯑꯗꯣ ꯋꯥꯔꯤꯁꯦ ꯑꯩꯅ ꯃꯤ ꯇꯥꯍꯟꯅꯤꯡꯗꯕ꯫ ꯁꯪꯕꯥꯅꯕꯤ, ꯅꯪꯒꯤ ꯏꯁꯤꯡꯁꯦ ꯑꯩ ꯊꯣꯡꯒꯠꯄꯤꯔꯒꯦ꯫ ꯅꯪ ꯆꯪꯂꯝꯃꯣꯗꯅ꯫ ꯑꯩꯗꯤ ꯏꯕꯨꯡꯒ ꯆꯪꯃꯤꯟꯅꯔꯗꯣꯏꯅꯤ꯫ ꯅꯪꯅ ꯍꯥꯏꯗꯧꯔꯤꯕ ꯋꯥꯗꯣ ꯈꯔ ꯊꯨꯅ ꯍꯥꯏꯔꯣ꯫ ꯏꯕꯨꯡꯁꯦ ꯊꯕꯛ ꯁꯨꯔꯨꯕꯒꯤ ꯌꯥꯝꯅ ꯋꯥꯔꯤꯕꯅꯤ꯫" "ꯍꯩꯃꯥ, ꯁꯪꯕꯥꯅꯕꯤꯁꯤꯗꯤ ꯃꯆꯤꯜ ꯌꯥꯝꯅ ꯀꯟꯕꯖꯥꯠꯅꯤꯅ꯫" "ꯅꯪꯅ ꯍꯥꯏꯗꯣꯏ ꯋꯥꯗꯣ ꯍꯥꯏꯔꯣ꯫ ꯑꯩꯅꯦ, ꯅꯣꯏ ꯅꯨꯄꯤꯅ ꯆꯒꯠ ꯆꯒꯠ ꯌꯥꯝꯅ ꯇꯧꯕꯁꯦ ꯑꯩ ꯌꯥꯝꯅ ꯍꯩꯅꯗꯦꯀꯣ꯫" "ꯃꯁꯤꯒꯤ ꯁꯪꯕꯥꯅꯕꯤꯁꯦ ꯋꯥꯔꯤ ꯌꯥꯝꯅ ꯅꯨꯡꯉꯥꯏꯍꯜꯂꯣꯏꯗꯧꯔꯤꯗ꯫ ꯁꯅꯥꯇꯣꯝꯕ, ꯁ꯭ꯋꯥꯏꯗ ꯁꯥꯁꯤ ꯂꯥꯛꯑꯣ꯫ ꯑꯗꯨꯝ ꯍꯥꯏꯔꯣ ꯁꯤꯗ꯫" ꯁꯪꯕꯥꯅꯕꯤꯅ ꯈꯨꯊꯤ ꯂꯥꯛꯊꯤꯁꯤꯒ ꯃꯁꯝꯅꯦꯅ ꯃꯤꯔꯥꯡ ꯊꯨꯕ ꯍꯦꯛ ꯃꯥꯟꯈꯩ ꯏꯔꯥꯡꯒꯁꯨ ꯇꯧꯔꯤ꯫ ꯃꯥꯅ ꯃꯨꯔꯨꯝ ꯃꯨꯔꯨꯝ ꯁꯣꯜꯂꯤꯁꯦ ꯑꯩꯉꯣꯟꯗ ꯁꯤꯗꯔꯤ ꯑꯣꯏꯔꯝꯅꯤ꯫ ꯃꯥꯁꯨ ꯁꯅꯥꯇꯣꯝꯕꯁꯦ ꯄꯥꯝꯂꯤꯕ꯭ꯔꯥ ꯈꯪꯗꯦꯅꯦ꯫ ꯑꯗꯨꯗꯤ ꯆꯥꯛꯍꯟꯒꯦ꯫ ꯑꯗꯨꯔꯣ ꯁꯅꯥꯇꯣꯝꯕ, ꯏꯆꯟ ꯇꯣꯝꯕꯤꯅ ꯋꯥꯔꯤꯗꯤ ꯑꯗꯨꯝ ꯁꯥꯟꯅꯩ, ꯍꯣꯏꯗꯤ ꯁꯨꯛꯍꯥꯏ ꯍꯥꯏꯔꯛꯇꯦ꯫ ꯀꯔꯝ ꯀꯥꯟꯗ ꯍꯣꯏ ꯍꯥꯏꯔꯛꯇꯣꯏꯅꯣ ꯉꯥꯏꯕ ꯋꯥꯔꯦꯅ ꯍꯥꯏꯔꯛꯄ꯫ ꯆꯥꯎꯕꯤ, ꯏꯆꯟ ꯇꯣꯝꯕꯤꯗꯣ ꯄꯨꯟꯕ ꯅꯨꯡꯉꯥꯏ, ꯃꯕꯨꯛ ꯃꯄꯥꯎꯁꯨ ꯐꯕ ꯃꯥꯜꯂꯦ꯫ ꯑꯗꯨꯕꯨ ꯃꯥꯅ ꯈꯜꯂꯤꯕ ꯋꯥꯈꯜꯗꯨꯗꯤ ꯑꯩꯒꯤ ꯏꯐꯝꯗꯗꯤ ꯂꯩꯇꯦ꯫ ꯏꯆꯝ ꯆꯝꯅ ꯇꯤꯟꯅꯁꯤ, ꯀꯥ ꯍꯦꯟꯅ ꯈꯟꯖꯤꯜꯒꯨꯝꯁꯦꯅ ꯍꯥꯏꯌꯨ꯫ ꯑꯗꯨꯏ ꯃꯊꯛꯇ ꯃꯥꯁꯨ ꯑꯉꯥꯡꯅꯤ, ꯃꯇꯝ ꯆꯥꯗ꯭ꯔꯤ ꯍꯥꯏꯌꯨ꯫ ꯁꯪꯕꯥꯅꯕꯤꯅ, "ꯏꯆꯟ ꯇꯣꯝꯕꯤꯗꯤ ꯑꯉꯥꯡꯅꯤꯍꯦ, ꯃꯥꯅ ꯈꯠꯄꯗꯨꯗ ꯂꯩꯁꯥꯕꯤ ꯊꯨꯅ ꯐꯥꯕꯒꯤ ꯋꯥꯅꯤ꯫" ꯆꯥꯎꯕꯤꯅ, "ꯏꯁ, ꯍꯩꯄꯥ ꯁꯥꯕꯤ, ꯏꯆꯟ ꯇꯣꯝꯕꯤꯅ ꯅꯪꯉꯣꯟꯗꯒꯤ ꯍꯜꯂꯝꯅꯤ꯫" "ꯁꯪꯕꯥꯅꯕꯤꯁꯨ ꯑꯉꯥꯡꯅꯤꯅꯦ ꯑꯗꯨꯕꯨꯗꯤ꯫" "ꯑꯩꯗꯤ ꯂꯩꯁꯥꯕꯤ ꯐꯥꯔꯦꯍꯦ, ꯑꯗꯨꯒ ꯒ꯭ꯌꯥꯟꯁꯨ ꯇꯥꯔꯦ, ꯑꯐ ꯐꯠꯇ ꯂꯣꯏꯅ ꯈꯪꯂꯦ꯫" ꯌꯥꯝ ꯇꯥꯅꯤꯡꯗꯤꯌꯦ ꯃꯥꯅ ꯉꯥꯡꯕꯁꯦ꯫ "ꯁꯅꯥꯇꯣꯝꯕ, ꯏꯆꯟ ꯇꯣꯝꯕꯤꯒ ꯑꯩꯈꯣꯏꯁꯦ ꯑꯉꯥꯡ ꯅꯠꯇ꯭ꯔꯕꯅꯦ꯫ ꯏꯃꯥꯟꯅꯕꯤꯅꯦ, ꯃꯆꯥ ꯌꯥꯎꯅꯈ꯭ꯔꯕꯅꯦ꯫ ꯑꯗꯣ ꯑꯩ ꯅꯪꯅ ꯍꯣꯏ ꯍꯥꯏꯔꯛꯑꯦ ꯌꯥꯔꯦꯅ ꯍꯥꯏꯈ꯭ꯔꯒꯦꯀꯣ꯫ ꯃꯥ ꯑꯋꯨꯟꯄꯣꯠ ꯇꯨꯡꯁꯤꯟꯕ ꯍꯧꯔꯕꯅꯦ꯫ ꯑꯗꯨꯅ ꯍꯣꯏ ꯍꯥꯏꯈ꯭ꯔꯒꯦꯀꯣ꯫ ꯑꯗꯨꯒꯅꯦ, ꯏꯀꯥꯏ ꯈꯪꯗꯕꯤ ꯃꯤ ꯌꯥꯝꯅ ꯂꯩꯀꯣ꯫ ꯆꯦꯛꯁꯤꯜꯂꯨꯀꯣ ꯁꯅꯥꯇꯣꯝꯕ꯫" ꯆꯥꯎꯕꯤ ꯋꯥ ꯑꯁꯤ ꯍꯥꯏꯔꯝꯂꯒ ꯑꯃꯨꯛ ꯆꯦꯟꯈꯤ꯫ ꯁꯪꯕꯥꯅꯕꯤꯗꯤ ꯁꯣꯝꯗ ꯁꯥꯎꯅꯤꯡꯕꯅ ꯃꯩ ꯍꯧꯔꯦ꯫ ꯑꯁꯦꯡꯕꯗꯤ ꯃꯁꯤ ꯄꯨꯝꯕꯁꯤ ꯁꯅꯥꯇꯣꯝꯕꯅ ꯃꯁꯛ ꯃꯇꯧ ꯐꯖꯔꯨꯕ, ꯃꯃꯥ ꯅꯤꯡꯕ, ꯃꯕꯨꯛ ꯐꯕ ꯅꯨꯄꯥ ꯊꯣꯛꯄꯗꯨꯅ ꯂꯩꯁꯥꯕꯤ ꯃꯆꯥꯁꯤꯡꯅ ꯄꯥꯝꯅꯔꯤꯕꯅꯤ꯫ ꯑꯗꯨꯕꯨ ꯁꯪꯕꯥꯅꯕꯤꯗꯤ ꯁꯣꯝꯗ ꯃꯩ ꯍꯧꯔꯦ꯫ "ꯆꯥꯎꯕꯤ! ꯆꯥꯎꯕꯤ! ꯅꯪ ꯍꯩꯄꯥ ꯌꯥꯝꯅ ꯁꯥꯒꯅꯨꯀꯣ!" ꯁꯪꯕꯥꯅꯕꯤꯅ, "ꯃꯁꯦ ꯇꯥꯟꯅꯔꯒ ꯐꯨꯔꯨꯆꯣꯔ ꯏꯕꯨꯡ꯫" "ꯐꯨꯔꯨꯅꯨꯍꯦ꯫ ꯑꯗꯨꯒ ꯅꯪꯕꯨ ꯃꯤꯒ ꯐꯨꯕ ꯍꯩꯕ꯭ꯔꯥꯅꯦ?" "ꯍꯩꯇꯦ꯫ ꯑꯗꯣ ꯃꯁꯤꯒꯤ ꯆꯥꯎꯕꯤꯁꯤꯗꯤ ꯐꯨꯕ ꯍꯩꯗꯧꯕ ꯃꯥꯜꯂꯦ꯫" "ꯂꯥꯛꯑꯣ, ꯏꯁꯤꯡꯁꯦ ꯊꯣꯡꯒꯠꯄꯤꯔꯒꯦ꯫ ꯑꯗꯨꯒꯅꯦ, ꯌꯨꯝꯗ ꯆꯪꯂꯁꯤ꯫" "ꯏꯁ, ꯂꯨꯝꯃꯤꯅꯦꯍꯦ꯫ ꯅꯪꯕꯨ ꯈꯔ ꯄꯤꯛꯄ ꯀꯣꯟꯗ ꯏꯁꯤꯡꯁꯤ ꯁꯣꯛꯄ ꯌꯥꯗ꯭ꯔꯣ?" "ꯑꯄꯤꯛꯄ ꯀꯣꯟꯒ ꯂꯩꯇꯦꯗ ꯏꯕꯨꯡ꯫ ꯑꯗꯣ ꯏꯕꯨꯡ, ꯅꯪ ꯏꯆꯟ ꯇꯣꯝꯕꯤꯒ ꯀꯣꯏꯅꯩꯔꯣ?" "ꯀꯣꯏꯅꯗꯦꯍꯦ, ꯁꯨꯝ ꯇꯤꯟꯅꯕꯅꯦ꯫" "ꯍꯣꯏ, ꯍꯥꯏꯕꯨꯗꯤ ꯍꯥꯏꯔꯛꯏ꯫ ꯃꯥꯗ ꯅꯠꯇꯦ, ꯊꯪꯅꯕ ꯈꯨꯟꯒꯤ ꯅꯨꯄꯤꯁꯨ ꯍꯥꯏꯔꯛꯏ꯫ ꯑꯗꯣ ꯑꯩ ꯑꯃꯠꯇ ꯌꯥꯗꯦ꯫ ꯁꯪꯃꯥꯟꯅꯕꯤ, ꯃꯇꯝꯁꯦ ꯀꯩꯅꯣꯝ ꯇꯧꯔꯦ꯫ ꯅꯨꯄꯥꯅ ꯅꯨꯄꯤ ꯄꯥꯝꯃꯤ ꯅꯨꯡꯁꯤ ꯍꯥꯏꯅꯗ꯭ꯔꯦ꯫ ꯅꯨꯄꯤꯅ ꯑꯣꯏꯅ ꯍꯥꯏꯅꯔꯕꯒꯨꯝ ꯇꯧꯔꯦ꯫ ꯑꯗꯣ ꯑꯩꯗꯤ ꯅꯨꯄꯤꯅ ꯍꯥꯏꯔꯛꯄꯗꯣ ꯑꯩꯗꯤ ꯄꯥꯝꯗꯦ꯫ ꯑꯩꯅ ꯅꯨꯡꯁꯤꯔꯒ, ꯑꯩꯅ ꯍꯥꯏꯖꯔꯒ ꯅꯨꯡꯁꯤꯅꯕꯗꯣ ꯑꯗꯨ ꯑꯣꯏꯅ ꯄꯥꯝꯃꯤ꯫" "ꯑꯁ, ꯑꯗꯨꯗꯤ ꯑꯩꯒꯤ ꯅꯨꯡꯁꯤꯕꯁꯤꯗꯤ ꯀꯃꯥꯏꯅ ꯇꯧꯕ? ꯑꯩꯅ ꯍꯥꯏꯗ꯭ꯔꯗꯤ ꯃꯥꯅꯗꯤ ꯃꯄꯣꯛꯁꯤꯃꯒꯤ ꯑꯩꯉꯣꯟꯗ ꯄꯥꯝꯃꯤ ꯅꯨꯡꯁꯤꯗꯦ ꯍꯥꯏꯔꯛꯑꯔꯣꯏ꯫" "ꯀꯔꯤ ꯍꯥꯏꯕ? ꯅꯪꯁꯨ ꯅꯪꯅ ꯅꯨꯡꯁꯤꯖꯕ ꯃꯤꯒ ꯂꯩꯕ꯭ꯔꯥ ꯍꯥꯏꯁꯦ?" "ꯂꯩꯇꯦ, ꯂꯩ, ꯈꯪꯗꯦꯗ꯫" "ꯃꯁꯤꯁꯨ ꯅꯨꯄꯥꯒꯁꯨ ꯅꯨꯡꯁꯤꯔꯤ ꯃꯥꯜꯂꯤꯅꯦ꯫ ꯑꯗꯣ ꯀꯅꯥꯅꯣ, ꯀꯥꯏꯗꯩꯅꯣ? ꯅꯪꯕꯨ ꯅꯨꯡꯁꯤꯕꯒ ꯍꯩꯔꯕꯅꯦ?" "ꯅꯨꯡꯁꯤꯅꯕ ꯅꯠꯇꯦꯍꯦ, ꯁꯨꯝ ꯍꯥꯏꯕꯅꯦ꯫ ꯑꯩꯗꯤ ꯅꯨꯡꯁꯤꯕꯁꯨ ꯀꯔꯤꯅꯣ ꯈꯪꯗꯦ꯫ ꯑꯗꯣ ꯃꯥꯕꯨ ꯎꯔꯤꯈꯩꯗꯤ ꯍꯔꯥꯎꯏ, ꯎꯗ꯭ꯔꯒꯅ ꯀꯣꯏꯊꯤ ꯊꯤꯗꯨꯅ ꯊꯋꯥꯏꯁꯦ ꯌꯥꯝꯅ ꯋꯥꯖꯩ꯫ ꯃꯥꯒ ꯅꯨꯄꯤ ꯑꯇꯩꯒ ꯂꯩꯃꯤꯟꯅꯕ ꯎꯔꯒꯅ ꯍꯦꯟꯅ ꯋꯥꯏ, ꯍꯦꯟꯅ ꯁꯥꯎꯅꯤꯡꯕꯁꯨ ꯐꯥꯎꯏ꯫ ꯇꯧꯐꯝ ꯈꯪꯗꯅ ꯀꯞꯄꯁꯨ ꯌꯥꯎꯏ꯫ ꯑꯗꯨꯅ ꯏꯕꯨꯡ, ꯅꯪꯕꯨ ꯉꯁꯤ ꯎꯗꯕꯗ ꯑꯩ ꯌꯥꯝꯅ ꯋꯥꯈꯤ꯫ ꯊꯣꯡꯒꯥꯜꯗ ꯊꯣꯛꯇꯨꯅ ꯏꯕꯨꯡ ꯎꯕ꯭ꯔꯥ ꯍꯥꯏꯅ ꯀꯣꯏꯊꯤꯁꯨ ꯊꯤꯈꯤ꯫" "ꯁꯪꯕꯥꯅꯕꯤ, ꯀꯩꯅꯣ ꯅꯪꯅ ꯉꯥꯡꯂꯤꯗꯨꯕꯣ?" "ꯑꯁ, ꯑꯩꯁꯨꯕ, ꯏꯕꯨꯡ, ꯑꯩꯅ ꯍꯥꯏꯕꯗꯤ, ꯑꯩꯉꯣꯟꯗ ꯐꯥꯎꯕꯗꯣ ꯏꯕꯨꯡꯗ ꯃꯌꯦꯛ ꯁꯦꯡꯅ ꯁꯨꯃꯥꯏꯅ ꯇꯧꯋꯦꯅ ꯍꯥꯏꯕꯅꯤꯗ꯫ ꯑꯗꯣ ꯑꯩ ꯍꯧꯖꯤꯛꯀꯤꯗꯣ ꯌꯥꯝ ꯃꯥꯟꯗ꯭ꯔꯥ? ꯑꯁꯦꯡꯕ ꯅꯠꯇꯦꯀꯣ꯫ ꯑꯩꯒꯤ ꯏꯃꯨꯡꯒꯤ ꯐꯤꯕꯝꯁꯤꯗ ꯅꯨꯡꯁꯤꯕ, ꯑꯄꯥꯝꯕꯒ ꯑꯩꯉꯣꯟꯗ ꯆꯪꯗꯦꯗ꯫ ꯅꯣꯡꯉꯥꯟꯕꯗꯒꯤ ꯅꯨꯃꯤꯠ ꯇꯥꯕ ꯐꯥꯎꯕ ꯈꯠꯅꯔꯒ, ꯏꯁꯧ ꯂꯥꯡꯅꯔꯒꯇ ꯂꯩꯕ ꯑꯩꯒꯤ ꯏꯃꯨꯡꯁꯤꯗꯕꯨ ꯃꯤꯅ ꯑꯩꯕꯨ ꯀꯅꯥꯅꯁꯨ ꯄꯥꯝꯕꯤꯔꯣꯏꯗ, ꯅꯨꯡꯁꯤꯕꯤꯔꯣꯏ ꯍꯥꯏꯕꯁꯨ ꯑꯩ ꯈꯪꯉꯤꯗ꯫" ꯁꯪꯕꯥꯅꯕꯤꯒꯤ ꯅꯣꯛꯂꯕꯁꯨ ꯃꯄꯤ ꯃꯔꯥ ꯆꯦꯜꯂꯤꯕ ꯃꯥꯒꯤ ꯃꯇꯧꯗꯨ ꯎꯔꯒ, ꯁꯅꯥꯇꯣꯝꯕ ꯁꯪꯕꯥꯅꯕꯤꯒꯤ ꯃꯔꯝꯗ ꯉꯁꯤꯗꯤ ꯋꯥꯈꯜ ꯑꯃꯗꯤ ꯐꯥꯎꯔꯝꯃꯤ꯫ ꯑꯁꯨꯝꯅ ꯌꯨꯝ ꯌꯧꯔꯛꯄꯒ ꯁꯅꯥꯇꯣꯝꯕ ꯃꯥꯒꯤ ꯌꯨꯝꯗ ꯆꯪꯈ꯭ꯔꯦ꯫ ꯑꯗꯨꯕꯨ ꯁꯪꯕꯥꯅꯕꯤꯗꯤ ꯏꯁꯤꯡ ꯍꯣꯟꯕ ꯂꯦꯞꯇ꯭ꯔꯤ꯫ ꯁꯣꯝꯗꯁꯨ ꯆꯥꯎꯕꯤꯅ ꯏꯆꯟꯇꯣꯝꯕꯤꯗ ꯑꯔꯥꯟꯕ ꯄꯥꯎ ꯅꯨꯡꯉꯥꯏꯕ ꯇꯝꯁꯤꯟꯗꯨꯅ ꯏꯆꯟꯇꯣꯝꯕꯤꯕꯨ ꯌꯥꯝꯅ ꯍꯔꯥꯎꯍꯜꯂꯝꯃꯤ꯫ ꯑꯗꯨꯒ ꯁꯪꯕꯥꯅꯕꯤꯒꯤ ꯃꯔꯝꯗ ꯄꯥꯎ ꯑꯍꯦꯟꯕ ꯐꯠꯇꯕ ꯇꯝꯁꯤꯟꯗꯨꯅ ꯏꯆꯟꯇꯣꯝꯕꯤꯗꯣ ꯌꯥꯝꯅꯁꯨ ꯁꯥꯎꯔꯝꯃꯤ꯫ ꯆꯌꯣꯜ ꯑꯃꯒꯤ ꯃꯇꯨꯡ ꯁꯅꯥꯇꯣꯝꯕꯒꯤ ꯏꯃꯥꯗꯣ ꯌꯥꯝ ꯀꯟꯅ ꯅꯥꯕꯗꯒꯤ ꯁꯅꯥꯇꯣꯝꯕ ꯃꯃꯥꯒꯤ ꯃꯍꯨꯠ ꯁꯤꯟꯗꯨꯅ ꯀꯩꯊꯦꯜꯗ ꯊꯣꯛꯄ ꯇꯥꯔꯝꯃꯤ꯫ "ꯁꯅꯥꯇꯣꯝꯕ, ꯏꯃꯥ ꯀꯩꯁꯨ ꯇꯧꯗꯦꯅꯦ꯫ ꯅꯪꯅ ꯏꯃꯥꯒꯤ ꯀꯣꯌꯥ ꯋꯥꯔꯤꯗꯣ, ꯑꯗꯨꯒꯤ ꯁꯔꯨꯛꯅꯦ ꯏꯃꯥꯒꯤ ꯄꯣꯠꯆꯩꯁꯤꯡꯁꯦ ꯄꯨꯔꯒ ꯀꯩꯊꯦꯜꯗ ꯑꯃꯨꯛꯇ ꯌꯣꯟꯊꯣꯛꯂꯨꯆꯣꯅꯦ꯫ ꯅꯠꯇ꯭ꯔꯕꯗꯤ ꯂꯣꯏꯅ ꯄꯠꯇꯅ ꯃꯥꯡꯈ꯭ꯔꯅꯤꯅꯦ꯫" "ꯄꯟꯅꯤꯡ ꯄꯖꯁꯅꯨ꯫ ꯑꯩꯅ ꯀꯩꯊꯦꯜꯗ ꯆꯠꯈ꯭ꯔꯕꯗꯤ ꯏꯃꯥꯗꯤ ꯀꯅꯥꯅ ꯌꯦꯡꯍꯧꯒꯅꯤ? ꯏꯇꯩꯃ, ꯇꯥꯆꯧ, ꯇꯌꯥꯏꯍꯣꯏꯅ ꯌꯦꯡꯕꯤꯒꯗꯧꯕꯁꯨ ꯅꯠꯇꯦ꯫" "ꯃꯣꯏꯁꯨ ꯊꯕꯛ ꯆꯤꯟꯗꯅ ꯇꯧꯔꯤꯕꯅꯤꯅꯦ꯫ ꯑꯗꯣ ꯏꯃꯥ ꯌꯥꯝ ꯀꯟꯅ ꯉꯝꯗꯕꯁꯨ ꯅꯠꯇꯦꯗꯅ꯫ ꯏꯃꯥꯅ ꯏꯁꯥ ꯀꯥ ꯍꯦꯟꯅ ꯅꯨꯡꯉꯥꯏꯔꯛꯇ꯭ꯔꯁꯨ ꯅꯇꯩꯃ ꯍꯣꯏ, ꯅꯌꯥꯝꯕ ꯍꯣꯏꯗꯣ ꯏꯃꯥꯅ ꯀꯧꯕ ꯌꯥꯏ꯫ ꯑꯗꯨꯅꯅꯦ, ꯅꯪꯅꯦ, ꯏꯃꯥꯒꯤ ꯍꯦꯟꯖꯥꯡ ꯅꯥꯄꯤꯁꯤꯡꯁꯦ ꯀꯩꯊꯦꯜꯗ ꯄꯨꯔꯒ ꯑꯃꯨꯛꯇ ꯌꯣꯟꯊꯣꯛꯂꯨꯆꯣ꯫ ꯑꯗꯨ ꯅꯠꯇ꯭ꯔꯒ ꯅꯅꯦꯝ ꯃꯅꯤ ꯁꯪꯗ ꯑꯣꯏꯅ ꯄꯤꯔꯝꯃꯣ꯫ ꯏꯃꯥꯅ ꯄꯤꯔꯛꯄꯅꯦꯌꯨ, ꯀꯩꯁꯨ ꯍꯥꯏꯔꯛꯑꯣꯏ꯫" "ꯏꯃꯥ, ꯌꯣꯟꯗꯕ ꯁꯨꯡꯌꯥꯃꯛ ꯌꯥꯗꯕ꯭ꯔꯣ?" "ꯁꯅꯥꯇꯣꯝꯕ, ꯏꯃꯥꯅ ꯍꯥꯏꯕ ꯌꯥꯎꯅꯦ꯫ ꯅꯠꯇ꯭ꯔꯕꯗꯤ ꯏꯃꯥ ꯏꯆꯥ ꯋꯥꯅꯤꯅꯦ꯫ ꯅꯄꯥꯗꯨꯅ ꯍꯧꯖꯤꯛ ꯐꯥꯎꯕ ꯂꯩꯖꯔꯝꯂꯕꯗꯤ ꯈꯔꯁꯨ ꯐꯒꯗꯧꯕ꯫ ꯑꯗꯨꯒꯤ ꯍꯥꯏꯔꯕꯗꯤꯅꯦ, ꯅꯄꯥꯗꯨꯁꯨ ꯊꯨꯅ ꯁꯤꯖꯅꯤꯡꯈ꯭ꯔ ꯄꯣꯠꯅꯤ꯫ ꯆꯠꯂꯣ, ꯆꯠꯂꯣ, ꯊꯦꯡꯈ꯭ꯔꯅꯤ꯫" ꯁꯅꯥꯇꯣꯝꯕ ꯃꯃꯥꯅ ꯍꯥꯏꯃꯟꯕꯗꯒꯤ ꯌꯥꯝꯅ ꯇꯟꯅ ꯇꯟꯅ ꯃꯃꯥꯒꯤ ꯌꯣꯟꯅꯕ ꯄꯣꯠꯆꯩꯁꯤꯡꯗꯨ ꯄꯨꯗꯨꯅ ꯊꯣꯛꯂꯛꯄꯗ, ꯁꯪꯕꯥꯅꯕꯤꯗꯣ ꯃꯣꯏꯒꯤ ꯊꯣꯡꯒꯥꯜꯒꯤ ꯀꯣꯟꯊꯣꯡꯗ ꯁꯅꯥꯇꯣꯝꯕꯕꯨ ꯊꯣꯛꯂꯛꯄ ꯉꯥꯏꯗꯨꯅ ꯂꯩꯔꯝꯃꯤ꯫ "ꯏꯕꯨꯡ ꯊꯣꯛꯂꯛꯑꯦ꯫ ꯑꯗꯨꯒ ꯀꯥꯏꯗꯅꯣ ꯄꯣꯠ ꯃꯌꯥꯝ ꯑꯃ ꯄꯨꯔꯒ ꯊꯣꯛꯂꯛꯏꯁꯤꯅ? ꯏꯕꯨꯡ, ꯀꯥꯏꯗ ꯆꯠꯇꯣꯏꯅꯣ? ꯑꯗꯨꯒ ꯀꯔꯤꯅꯣ ꯄꯨꯔꯤꯗꯨꯕꯣ?" "ꯁꯝꯒꯥꯟꯅꯕꯤ, ꯅꯪ ꯊꯦꯡꯅꯕ ꯌꯥꯝꯅ ꯐꯔꯦ꯫ ꯑꯩ ꯏꯃꯥꯒꯤ ꯄꯣꯠ ꯆꯩꯁꯦ ꯀꯩꯊꯦꯜꯗ ꯄꯨꯔꯒ ꯑꯃꯨꯛꯇ ꯏꯅꯦ ꯃꯅꯤꯁꯪꯗ ꯄꯤꯔꯨꯒꯦ꯫ ꯑꯗꯣ ꯅꯪ ꯑꯩꯒꯤ ꯏꯃꯥꯒꯤ ꯃꯅꯥꯛꯇ ꯑꯩ ꯍꯜꯂꯛꯇ꯭ꯔꯤ ꯐꯥꯎꯕ ꯂꯩꯕꯤꯔꯝꯒꯦꯔꯥ?" "ꯍꯣꯏ ꯏꯕꯨꯡ, ꯑꯩ ꯏꯃꯥꯒ ꯂꯩꯔꯝꯒꯦ꯫ ꯑꯗꯣ ꯏꯃꯥꯗꯨꯕꯨ ꯀꯩꯗꯧꯔꯒꯦ ꯀꯩꯊꯦꯜꯗ ꯆꯠꯇ꯭ꯔꯤꯗꯤ?" "ꯑꯩꯒꯤ ꯏꯃꯥꯗꯣ ꯉꯔꯥꯡ ꯉꯍꯥꯟꯗꯩ ꯃꯁꯥ ꯌꯥꯝ ꯀꯟꯅ ꯉꯝꯗꯅ ꯂꯩ꯫ ꯑꯗꯨꯒꯤ ꯏꯃꯥꯒꯤ ꯌꯣꯟꯅꯕ ꯍꯤꯟꯖꯥꯡ ꯅꯥꯄꯤꯁꯤꯡꯁꯦ ꯄꯠꯈ꯭ꯔꯅꯤꯅ ꯏꯃꯥꯅ ꯏꯅꯦ ꯃꯅꯤꯁꯪꯗ ꯄꯤꯔꯒ ꯌꯣꯜꯍꯜꯂꯝꯃꯣꯏ꯫ ꯑꯗꯨꯒꯤ ꯑꯩꯅ ꯄꯨꯔꯒ ꯊꯣꯛꯂꯛꯏꯅꯤ꯫ ꯑꯗꯣ ꯅꯪ ꯏꯃꯥꯒꯤ ꯃꯅꯥꯛꯇ ꯉꯥꯏꯍꯥꯛꯇ ꯂꯩꯕꯤꯔꯝꯃꯨꯀꯣ꯫" "ꯍꯣꯏ ꯏꯕꯨꯡ꯫" "ꯑꯗꯨꯗꯤ ꯑꯩ ꯀꯩꯊꯦꯜꯗ ꯆꯠꯂꯨꯈꯤꯒꯦꯀꯣ꯫" ꯁꯪꯕꯥꯅꯕꯤ ꯁꯅꯥꯇꯣꯝꯕꯒꯤ ꯃꯃꯥꯒꯤ ꯃꯅꯥꯛꯇ ꯆꯪꯈ꯭ꯔꯦ꯫ ꯁꯅꯥꯇꯣꯝꯕꯁꯨ ꯃꯃꯥꯒꯤ ꯄꯣꯠ ꯆꯩꯗꯨ ꯄꯨꯗꯨꯅ ꯊꯣꯛꯂꯛꯂꯝꯃꯤ꯫ ꯑꯗꯨꯕꯨ ꯂꯝꯕꯤꯗ ꯏꯆꯟ ꯇꯣꯝꯕꯤꯒ ꯆꯥꯎꯕꯤꯒ ꯑꯃꯨꯛ ꯊꯦꯡꯅꯔꯝꯃꯤ꯫ ꯑꯗꯨꯒ ꯁꯅꯥꯇꯣꯝꯕꯒꯤ ꯃꯇꯨꯡ ꯏꯟꯅꯗꯨꯅ ꯃꯣꯏ ꯑꯅꯤꯗꯣ ꯂꯩꯍꯧ ꯍꯥꯏꯕ ꯌꯥꯗꯕ ꯃꯈꯩ ꯂꯥꯛꯂꯝꯃꯤ꯫ ꯀꯩꯊꯦꯜ ꯌꯧꯗꯨꯅ ꯁꯅꯥꯇꯣꯝꯕꯅ ꯏꯅꯦ ꯃꯅꯤꯁꯪꯗ ꯃꯃꯥꯒꯤ ꯄꯣꯠꯆꯩꯁꯤꯡꯗꯨ ꯌꯣꯟꯕꯤꯅꯕ ꯄꯤꯔꯨꯕꯗ, "ꯑꯩꯉꯣꯟꯗ ꯄꯤꯔꯛꯀꯅꯨ꯫ ꯏꯅꯦꯅꯦ, ꯅꯃꯥꯒꯤ ꯄꯣꯠꯆꯩꯗꯣ ꯑꯩ ꯌꯣꯟꯕ ꯉꯝꯃꯣꯏ꯫" ꯆꯥꯎꯕꯤꯅ, "ꯏꯅꯦ, ꯌꯣꯟꯕꯤꯔꯣ ꯀꯩꯅꯣ꯫" "ꯌꯥꯔꯣꯏꯅꯦ ꯏꯕꯦꯝꯃ, ꯏꯅꯦꯒꯤ ꯌꯣꯟꯅꯕꯁꯤꯡꯁꯤꯗꯒꯤ ꯃꯥꯒꯤꯁꯤꯅ ꯍꯦꯟꯅ ꯐꯖꯩꯅꯦ꯫ ꯑꯗꯨꯅ ꯑꯩꯒꯤ ꯑꯃꯠꯇ ꯁꯤꯠꯂꯔꯣꯏꯅꯦ꯫ ꯅꯣꯏꯅ ꯌꯣꯟꯕꯤꯌꯣ ꯍꯥꯏꯔꯒꯅ ꯑꯩꯉꯣꯟꯗ ꯂꯦꯝꯅ ꯑꯣꯏꯅ ꯂꯣꯏꯅ ꯄꯤꯔꯝꯃꯣ꯫" "ꯏꯅꯦ, ꯏꯅꯦ ꯃꯅꯤꯁꯪꯁꯤꯗꯤ ꯃꯕꯨꯛ ꯌꯥꯝꯅ ꯐꯠꯇꯕ ꯖꯥꯠꯅꯤꯗꯅ꯫" "ꯄꯨꯛꯐꯕꯤ ꯏꯕꯦꯝꯃ, ꯅꯣꯏꯒꯤ ꯏꯃꯥꯗ ꯑꯣꯏꯅ ꯌꯣꯜꯍꯜꯂꯨꯔꯣ꯫ ꯏꯅꯦꯗꯤ ꯉꯝꯂꯔꯣꯏꯀꯣ꯫ ꯆꯠꯂꯣ, ꯁ꯭ꯋꯥꯏꯗ ꯀꯨꯏꯅ ꯂꯩꯔꯅꯨ꯫ ꯃꯤ ꯄꯣꯠ ꯂꯩꯕ ꯆꯪꯂꯛꯑꯣꯏ꯫" ꯏꯆꯟ ꯇꯣꯝꯕꯤꯅ, "ꯏꯕꯨꯡ, ꯅꯣꯏ ꯏꯃꯥꯒꯤ ꯄꯣꯠꯐꯝꯗꯣ ꯀꯗꯥꯏꯗ ꯂꯩꯒꯦ?" "ꯑꯥꯗ ꯂꯩꯔꯤꯁꯤꯅꯦ꯫" "ꯀꯗꯥꯏ? ꯏꯃꯥꯒꯤ ꯌꯣꯟꯅꯕ ꯍꯦꯟꯖꯥꯡꯁꯤꯡꯗꯣ ꯄꯤꯔꯛꯑꯣ꯫ ꯏꯇꯥ ꯆꯥꯎꯕꯤ, ꯂꯥꯛꯑꯣ꯫" "ꯀꯩꯗꯧꯗꯣꯏꯅꯣ ꯏꯆꯟ ꯇꯣꯝꯕꯤ? ꯌꯨꯝꯗ ꯍꯜꯂꯁꯤ ꯂꯥꯛꯑꯣ꯫" "ꯃꯁꯤꯒꯤ ꯂꯩꯁꯥꯕꯤ ꯑꯅꯤꯁꯦ ꯃꯃꯥꯗ ꯍꯥꯏꯗꯣꯛꯇꯕ ꯌꯥꯔꯣꯏꯗꯧꯔꯤ꯫" ꯆꯥꯎꯕꯤꯅ, "ꯏꯇꯥ, ꯅꯪ ꯌꯣꯜꯂꯛꯑꯣ, ꯑꯩ ꯃꯤ ꯐꯥꯒꯦ꯫" "ꯅꯣꯏ ꯑꯅꯤꯅ ꯇꯧꯔꯤꯗꯣ ꯏꯀꯥꯏꯀꯣ꯫ ꯂꯥꯛꯑꯣ, ꯍꯜꯂꯁꯦ ꯍꯥꯏꯕꯅꯦ꯫" ꯏꯆꯟ ꯇꯣꯝꯕꯤꯅ, "ꯏꯕꯨꯡ, ꯅꯪ ꯑꯗꯨꯝ ꯇꯨꯃꯤꯟꯅ ꯂꯦꯞꯄꯨꯕ꯫" ꯆꯥꯎꯕꯤꯅ ꯀꯩꯊꯦꯜꯗ ꯄꯣꯠ ꯂꯩꯕ ꯂꯥꯛꯄꯁꯤꯡꯗꯨ ꯀꯧꯁꯤꯟ ꯀꯧꯁꯤꯟꯗꯨꯅ ꯏꯆꯟ ꯇꯣꯝꯕꯤꯅ ꯍꯦꯟꯖꯥꯡꯁꯤꯡꯗꯨ ꯌꯥꯝ ꯊꯨꯅ ꯂꯣꯏꯅ ꯌꯣꯟꯊꯣꯛꯂꯝꯃꯤ꯫ ꯃꯗꯨ ꯎꯕꯗ ꯃꯅꯤꯁꯪꯗꯨ ꯁꯥꯎꯕꯅ ꯂꯣꯏꯔꯝꯃꯤ꯫ ꯏꯆꯟ ꯇꯣꯝꯕꯤꯅ, "ꯏꯕꯨꯡ, ꯁꯦ, ꯏꯃꯥꯗ ꯄꯤꯌꯣ ꯁꯦꯟꯁꯤꯡꯁꯦ꯫ ꯑꯗꯨꯗꯤ ꯌꯨꯝꯗ ꯍꯜꯂꯁꯤꯔꯥ?" ꯆꯥꯎꯕꯤꯅ, "ꯍꯜꯂꯁꯤ ꯂꯥꯛꯑꯣ꯫ ꯏꯅꯦ ꯃꯅꯤꯁꯪ, ꯌꯣꯜꯍꯧꯈꯣꯅꯦ, ꯑꯩꯈꯣꯏꯗꯤ ꯆꯠꯂꯒꯦ꯫" "ꯂꯨꯈꯣꯏꯕꯤ, ꯁꯛꯇꯥ ꯊꯤꯁꯤꯗꯤ꯫ ꯃꯌꯨꯝ ꯄꯥꯟꯕꯗꯤ ꯈꯪꯂꯔꯣꯏꯗꯕꯅꯤꯅ ꯃꯃꯥꯟꯅꯕꯤꯒꯤ ꯅꯨꯄꯥ ꯁꯦꯝꯕꯗ ꯊꯋꯥꯏ ꯌꯥꯎꯔꯤ ꯑꯣꯏꯔꯝꯅꯤ꯫ ꯑꯗꯨꯕꯨꯗꯤ ꯈꯪꯅꯤꯗꯅ, ꯅꯃꯥ ꯅꯄꯥꯗ ꯄꯥꯎ ꯖꯥꯠ ꯖꯥꯠ ꯇꯝꯁꯤꯜꯂꯒ ꯐꯨꯍꯟꯒꯦꯕ ꯅꯣꯏ꯫ ꯅꯣꯏ ꯑꯅꯤꯗꯤ ꯄꯣꯠ ꯌꯣꯟꯕ ꯌꯥꯝꯅ ꯍꯩꯖꯥꯠꯅꯤꯅ꯫ ꯍꯌꯦꯡ ꯅꯌꯨꯝꯒ ꯄꯥꯜꯂꯗꯤ ꯌꯥꯝ ꯂꯥꯏꯅ ꯍꯤꯡꯂꯅꯤ꯫" "ꯏꯁ, ꯏꯆꯟ ꯇꯣꯝꯕꯤꯅ ꯅꯪ ꯅꯨꯡꯁꯤꯕꯒꯤ ꯌꯣꯟꯕꯤꯕꯒꯤ ꯋꯥꯅꯤꯍꯦ, ꯅꯠꯇ꯭ꯔꯕꯗꯤ ꯌꯣꯜꯂꯣꯏ꯫ ꯑꯗꯨꯒ ꯏꯅꯦ ꯃꯅꯤꯁꯪꯗꯣ ꯁꯛꯇꯥ ꯅꯨꯡꯁꯤꯗꯕꯒꯤꯁꯨ ꯇꯧꯒꯦꯅ ꯇꯧꯕ ꯅꯠꯇ꯭ꯔꯅꯦ ꯏꯇꯥ?" "ꯃꯥꯅꯦ ꯏꯇꯥ, ꯏꯅꯦꯗꯣ ꯃꯕꯨꯛ ꯌꯥꯝꯅ ꯐꯠꯇꯦ ꯍꯥꯏꯕ꯫ ꯑꯗꯣ ꯏꯕꯨꯡ, ꯏꯃꯥꯗꯤ ꯃꯁꯥ ꯀꯌꯥꯝ ꯀꯟꯅ ꯉꯝꯗ꯭ꯔꯤꯅꯣ?" "ꯌꯥꯝ ꯀꯟꯅ ꯉꯝꯗꯕꯕꯨꯗꯤ ꯅꯠꯇꯦꯗ, ꯀꯩꯊꯦꯜ ꯀꯥꯕꯗꯤ ꯉꯝꯂꯣꯏꯗꯕ꯫ ꯍꯤꯟꯖꯥꯡ ꯃꯅꯥ ꯃꯁꯤꯡꯁꯤꯡꯗꯨꯁꯨ ꯂꯣꯏꯅ ꯄꯠꯇꯧꯔꯕ꯫ ꯑꯗꯨꯒꯤ ꯑꯩꯅ ꯂꯥꯛꯄꯅꯦ꯫ ꯑꯗꯣ ꯅꯣꯏ ꯑꯅꯤ ꯍꯣꯔꯦꯟ ꯌꯨꯝꯗ ꯑꯃꯨꯛ ꯐꯨꯕꯤꯗꯅꯕ꯫" ꯏꯆꯟ ꯇꯣꯝꯕꯤꯅ, "ꯑꯩꯗꯤ ꯐꯨꯔꯁꯨ ꯀꯩꯝꯇ ꯈꯟꯕꯤꯗꯦ꯫" "ꯀꯔꯤꯒꯤ ꯑꯗꯨꯗꯤ?" ꯆꯥꯎꯕꯤꯅ, "ꯅꯪ ꯅꯨꯡꯁꯤꯕꯒꯤꯅꯦ ꯑꯩꯒꯤ ꯏꯇꯥꯅ ꯍꯥꯏꯔꯤꯁꯦ꯫" "ꯅꯨꯡꯁꯤꯕ ꯍꯥꯏꯕ ꯋꯥꯗꯣ ꯇꯣꯏꯅ ꯍꯥꯏꯒꯅꯨꯗ꯫ ꯏꯆꯝ ꯆꯝꯅ ꯑꯗꯨꯝ ꯇꯤꯟꯅꯁꯤ꯫ ꯑꯗꯨꯒꯅꯦ, ꯂꯩꯀꯥꯏꯁꯤꯗꯅꯦ, ꯁꯦꯔꯥꯜ ꯇꯨꯔꯥꯜ ꯏꯆꯟ ꯇꯣꯝꯕꯤ ꯏꯕꯥꯅꯤꯒꯤ ꯋꯥ ꯌꯥꯝꯅ ꯁꯟꯗꯣꯛꯄ ꯌꯥꯎꯔꯕꯅꯤꯀꯣ꯫ ꯑꯩ ꯃꯗꯨ ꯌꯥꯝꯅ ꯍꯩꯅꯗꯦ꯫" ꯁꯅꯥꯇꯣꯝꯕꯒꯤ ꯋꯥꯗꯨꯗ ꯏꯆꯟ ꯇꯣꯝꯕꯤ ꯏꯀꯥꯏ ꯅꯨꯡꯁꯤꯅ ꯏꯉꯛ ꯉꯛꯅ ꯁꯅꯥꯇꯣꯝꯕꯗ ꯑꯃꯨꯛ ꯌꯦꯡ, ꯆꯥꯎꯕꯤꯗ ꯑꯃꯨꯛ ꯌꯦꯡ ꯇꯧꯏ꯫ ꯏꯆꯟ ꯇꯣꯝꯕꯤꯒꯤ ꯃꯇꯧꯗꯨꯗ ꯆꯥꯎꯕꯤꯁꯨ ꯇꯧꯐꯝ ꯈꯪꯈꯤꯗꯦ꯫ ꯃꯥꯅ ꯄꯥꯎ ꯁꯦꯔꯥꯜ ꯇꯨꯔꯥꯜ ꯏꯆꯟ ꯇꯣꯝꯕꯤꯗ ꯇꯝꯁꯤꯜꯂꯨꯕꯒ ꯁꯅꯥꯇꯣꯝꯕꯅ ꯍꯥꯏꯔꯛꯂꯤꯕ ꯋꯥꯗꯨꯒꯤ ꯃꯔꯛꯇꯨꯗ ꯏꯆꯟ ꯇꯣꯝꯕꯤꯅ, "ꯑꯗꯨꯗꯤ ꯏꯕꯨꯡꯅ ꯑꯩꯒꯤ ꯅꯨꯡꯁꯤꯕꯁꯦ ꯌꯥꯅꯤꯡꯗ꯭ꯔꯤ ꯍꯥꯏꯕ ꯅꯠꯇ꯭ꯔꯥ?" "ꯑꯩ ꯀꯔꯤ ꯍꯥꯏꯗꯣꯏꯅꯣ ꯏꯆꯟ ꯇꯣꯝꯕꯤ? ꯅꯪ ꯐꯠꯇꯦ ꯍꯥꯏꯕꯗꯤ ꯅꯠꯇꯦ, ꯅꯪ ꯌꯥꯝꯅ ꯐꯩ꯫ ꯑꯗꯣ ꯅꯪ ꯑꯩ ꯅꯨꯡꯁꯤꯅꯕ ꯍꯥꯏꯕꯗꯨꯗꯤ ꯑꯩ ꯍꯣꯏ ꯍꯥꯏꯕ ꯉꯝꯂꯣꯏ꯫ ꯅꯪ ꯁꯥꯎꯒꯅꯨꯀꯣ ꯏꯆꯟ ꯇꯣꯝꯕꯤ꯫ ꯑꯗꯨꯏ ꯁꯔꯨꯛꯄꯨꯗꯤ ꯁꯨꯃꯥꯏꯅ ꯑꯗꯨꯝ, ꯏꯆꯟ ꯇꯣꯝꯕꯤ, ꯏꯆꯟ ꯇꯣꯝꯕꯤ!" ꯏꯆꯟ ꯇꯣꯝꯕꯤ ꯑꯗꯣ ꯀꯞꯇꯨꯅ ꯀꯟꯅ ꯆꯦꯟꯈꯤꯔꯝꯃꯤ꯫ ꯆꯥꯎꯕꯤꯁꯨ ꯏꯆꯟꯇꯣꯝꯕꯤ ꯀꯧꯗꯨꯅ ꯇꯥꯟꯅꯈꯤ꯫ ꯁꯅꯥꯇꯣꯝꯕꯁꯨ ꯇꯧꯐꯝ ꯈꯪꯗꯅ ꯂꯦꯞꯇꯨꯅ ꯉꯥꯏꯍꯥꯛ ꯂꯩꯔꯤꯉꯩ, ꯂꯩꯀꯥꯏꯒꯤ ꯅꯍꯥ ꯈꯔ ꯂꯝꯕꯤꯗ ꯂꯥꯛꯄꯗꯨꯅ ꯁꯅꯥꯇꯣꯝꯕꯗ ꯈꯠꯅꯕ ꯍꯧꯔꯛꯂꯝꯃꯤ꯫ ꯂꯩꯀꯥꯏꯒꯤ ꯅꯍꯥꯁꯤꯡꯗꯨꯅ, "ꯑꯦ, ꯑꯦ, ꯁꯅꯥꯇꯣꯝꯕꯅꯤꯅꯦ꯫ ꯃꯥꯅ ꯂꯩꯀꯥꯏ ꯅꯨꯄꯤ ꯑꯩꯈꯣꯏꯅ ꯈꯔ ꯈꯔ ꯂꯨꯝꯖꯕꯈꯩꯁꯦ ꯃꯉꯣꯟꯗ ꯂꯣꯏ ꯉꯥꯎ ꯂꯩꯗꯅ ꯑꯩꯈꯣꯏꯗ ꯑꯃꯠꯇ ꯌꯥꯔꯛꯇ꯭ꯔꯕꯅꯦ꯫ ꯃꯁꯦ ꯈꯠꯅꯕ ꯍꯧꯔꯒ ꯐꯨꯁꯤꯀꯣ ꯉꯁꯤꯗꯤ꯫ ꯑꯩꯈꯣꯏ ꯂꯩꯀꯥꯏꯒꯤ ꯃꯁꯛ ꯈ꯭ꯋꯥꯏꯗꯒꯤ ꯐꯖꯕ, ꯅꯨꯄꯤꯅ ꯌꯥꯝꯅ ꯄꯥꯝꯅꯕ ꯅꯨꯄꯥ ꯍꯥꯏꯔꯒꯗꯤ ꯁꯅꯥꯇꯣꯝꯕ꯫ ꯇꯨ, ꯁꯤꯗ ꯂꯩꯔꯤꯁꯦ꯫" ꯅꯍꯥ ꯑꯃꯅ, "ꯁꯛ ꯐꯖꯕ ꯀꯥꯁꯦ ꯌꯥꯗꯦꯀꯣ꯫ ꯅꯨꯄꯤꯒꯁꯦ ꯀꯞꯄꯒ ꯍꯦꯛꯇ ꯆꯦꯜꯍꯟꯈꯤꯕꯅꯤ꯫ ꯑꯗꯣ ꯁꯅꯥꯇꯣꯝꯕ, ꯏꯆꯟꯇꯣꯝꯕꯤꯗꯤ ꯅꯪꯒ ꯅꯨꯡꯁꯤꯅꯔꯁꯨ ꯑꯩꯅ ꯂꯧꯅꯤꯍꯦ꯫ ꯅꯪꯒ ꯂꯨꯍꯣꯡꯂꯁꯨ ꯑꯩꯅ ꯑꯗꯨꯝ ꯂꯧꯅꯤ꯫" ꯑꯇꯩꯗꯨꯅ, "ꯏꯆꯟꯇꯣꯝꯕꯤꯗꯤ ꯅꯪꯅ ꯏꯔꯧꯗ ꯂꯧꯏ ꯀꯩꯅꯣ? ꯁꯅꯥꯇꯣꯝꯕꯗꯤ ꯏꯆꯟꯇꯣꯝꯕꯤ ꯅꯨꯡꯁꯤꯕ ꯅꯠꯇꯦ, ꯃꯥꯒꯤ ꯃꯔꯜ ꯃꯊꯨꯝ ꯈꯔ ꯄꯥꯝꯕꯒꯤ ꯂꯦꯟꯅꯔꯤꯅꯦ꯫ ꯃꯊꯥꯅ ꯃꯊꯥ ꯁꯥꯕꯅꯦ꯫ ꯈꯣꯏꯗꯧꯁꯦ ꯁꯨꯝ ꯁꯥꯎꯅꯤꯡꯂꯛꯀꯗꯧꯔꯤꯗ꯫ ꯅꯣꯏꯕꯨ ꯊꯕꯛ ꯑꯃꯠꯇ ꯂꯩꯇ꯭ꯔꯣ? ꯋꯥꯊꯤ ꯑꯗꯨ ꯌꯥꯝ ꯉꯥꯡꯉꯤꯗꯨꯕꯣ?" "ꯑꯩꯈꯣꯏꯗꯤ ꯅꯪꯗꯧꯅ ꯂꯥꯏꯔꯕ ꯃꯤ ꯅꯠꯇꯕꯅꯤꯅ ꯊꯕꯛ ꯂꯩꯇꯤꯌꯦ꯫ ꯅꯪꯅꯕꯨ ꯂꯩꯖꯕꯩ ꯋꯥꯅꯤ꯫ ꯑꯗꯣ ꯏꯆꯟꯇꯣꯝꯕꯤꯗꯤ ꯅꯪꯒꯤ ꯅꯠꯇꯦꯀꯣ, ꯑꯩꯈꯣꯏ ꯃꯔꯨꯞ ꯕꯤꯃꯣꯜꯒꯤꯅꯤ꯫ ꯑꯗꯨꯅ ꯉꯁꯤꯗꯩ ꯃꯥꯒꯤ ꯋꯥꯈꯜ ꯊꯥꯗꯣꯛꯆꯧ, ꯅꯠꯇ꯭ꯔꯕꯗꯤ ꯅꯪ ꯑꯋꯥꯐꯝꯗ ꯇꯥꯖꯅꯤꯍꯦ꯫ ꯑꯍꯣ, ꯑꯩꯒꯤ ꯉꯔꯥꯡ ꯃꯪꯗ ꯂꯝ ꯍꯦꯟꯕ ꯁꯟ ꯈꯔ ꯇꯥꯟꯅ ꯇꯥꯟꯅꯗꯅ ꯐꯨꯔꯝꯃꯦꯗꯤ ꯁꯤꯒꯤ ꯑꯣꯏꯔꯦꯗꯅ꯫" "ꯀꯔꯤ? ꯀꯔꯤ ꯍꯥꯏꯕ? ꯑꯩꯈꯣꯏꯕꯨ ꯁꯟ ꯍꯥꯏꯕ?" "ꯃꯣꯏꯁꯦ ꯁꯟꯅꯦ ꯍꯥꯏꯕꯁꯦ ꯈꯪꯖ ꯃꯥꯜꯂꯤꯅꯦ꯫ ꯑꯩꯗꯤ ꯑꯩꯒꯤ ꯉꯔꯥꯡꯒꯤ ꯃꯪꯒꯤ ꯋꯥ ꯍꯥꯏꯖꯔꯒ꯫" ꯅꯍꯥꯁꯤꯡꯗꯨꯅ, "ꯁꯤ ꯌꯧꯔꯗꯤ ꯁꯅꯥꯇꯣꯝꯕꯁꯤ ꯐꯨꯔꯁꯤꯍꯦ!" ꯅꯍꯥꯁꯤꯡꯗꯨꯒ ꯂꯝꯕꯤꯗꯨꯗ ꯐꯨꯅꯕꯗꯨꯅ ꯈꯣꯡꯕꯥꯜꯗꯒ ꯇꯥꯁꯤꯟꯗꯨꯅ ꯌꯥꯝ ꯊꯤꯅ ꯐꯨꯅꯔꯝꯃꯤ꯫ ꯐꯨꯅꯕꯗꯨꯅ ꯁꯅꯥꯇꯣꯝꯕꯁꯨ ꯁꯣꯛꯂꯝꯃꯤ꯫ ꯅꯍꯥꯁꯤꯡꯗꯨꯁꯨ ꯌꯥꯝ ꯊꯤꯅ ꯊꯤꯅ ꯁꯣꯛꯂꯝꯃꯤ꯫ ꯑꯗꯨꯅ ꯅꯍꯥꯁꯤꯡꯗꯨ ꯀꯤꯗꯨꯅ ꯂꯣꯏꯅ ꯆꯦꯟꯅꯈꯤꯔꯝꯃꯤ꯫ ꯑꯗꯨꯅ ꯁꯅꯥꯇꯣꯝꯕꯁꯨ ꯂꯩꯈꯣꯝ ꯂꯩꯅꯥꯡ ꯄꯨꯝꯇꯩ ꯇꯩꯗꯨꯅ ꯌꯨꯝꯗ ꯍꯜꯂꯛꯂꯝꯃꯤ꯫ ꯁꯅꯥꯇꯣꯝꯕꯒꯤ ꯃꯃꯥꯅ, "ꯁꯪꯕꯥꯅꯕꯤ, ꯅꯪ ꯌꯨꯝꯗ ꯍꯜꯂꯣ꯫ ꯅꯃꯥꯁꯦ ꯏꯁꯧ ꯂꯥꯡꯕꯗ ꯂꯣꯏꯔꯦ꯫ ꯍꯣꯔꯦꯟꯅꯦ, ꯅꯕꯨꯡ ꯑꯅꯤꯗꯨꯅ ꯁꯣꯏꯗꯅ ꯑꯃꯨꯛ ꯐꯨꯕꯤꯔꯅꯤ꯫" "ꯌꯥꯅꯤꯗ ꯏꯅꯦ, ꯏꯕꯨꯡ ꯍꯜꯂꯛꯈꯤꯁꯅꯨ꯫ ꯏꯕꯨꯡ ꯍꯜꯂꯛꯇ꯭ꯔꯤꯕ ꯐꯥꯎꯕꯗꯤ ꯑꯩ ꯏꯅꯦꯒꯤ ꯃꯅꯥꯛꯇꯒꯤ ꯍꯦꯜꯂꯣꯏ꯫" "ꯀꯃꯥꯏ ꯇꯧꯅꯤ ꯇꯧꯔꯤꯕꯁꯤꯗꯤ? ꯍꯣꯔꯦꯟ ꯁꯣꯏꯗꯅ ꯐꯨꯕꯤꯔꯅꯤ ꯃꯤ꯫ ꯑꯗꯨꯗꯤ ꯅꯃꯥꯗꯅꯦ, ꯅꯪ ꯁꯤꯗ ꯂꯩꯌꯦꯅ ꯑꯃꯨꯛꯇ ꯍꯥꯏꯒꯦꯁꯦ ꯏꯃꯥ꯫" "ꯍꯥꯏꯗ꯭ꯔꯁꯨ ꯌꯥꯅꯤꯌꯦ ꯏꯅꯦ, ꯉꯥꯡꯅꯤꯡ ꯉꯥꯡꯖꯁꯅꯨ, ꯋꯥꯔꯒ ꯃꯥꯏꯅ ꯇꯣꯛꯆꯈꯤꯁꯅꯤ꯫" ꯁꯪꯄꯥꯟꯅꯕꯤꯒꯤ ꯃꯃꯥꯅ, "ꯉꯁꯤꯗꯤ ꯈꯪꯒꯅꯤꯗꯅ, ꯃꯥ ꯌꯨꯝꯗ ꯍꯟꯗ ꯍꯜꯂꯛꯈꯤꯁꯅꯣꯕ꯫ ꯃꯋꯥ ꯅꯥꯏꯕ꯭ꯔꯥ ꯅꯥꯏꯗ, ꯌꯨꯝꯒꯤ ꯊꯕꯛ ꯇꯧꯕ꯭ꯔꯁꯨ ꯇꯧꯗ, ꯂꯩꯀꯥꯏ ꯀꯣꯏꯕꯅ ꯄꯥꯝꯂꯤꯕ, ꯈꯪꯅꯤꯕ ꯃꯥ ꯉꯁꯤꯗꯤ꯫" "ꯅꯪꯕꯨ ꯌꯨꯝꯗ ꯊꯕꯛ ꯇꯧꯒꯗꯕꯒ ꯂꯩꯍꯧꯕ꯭ꯔꯣ? ꯅꯃꯥꯅ ꯉꯥꯡꯂꯤꯕꯁꯤꯕꯣ? ꯑꯗꯨꯒ ꯏꯆꯥꯗꯤ ꯊꯣꯡꯒꯥꯜ ꯋꯥꯡꯃ ꯂꯥꯟꯅ ꯂꯩꯀꯥꯏ ꯀꯣꯏꯕ ꯅꯣꯡꯃꯇꯁꯨ ꯎꯗꯦ꯫ ꯑꯗꯨꯒ ꯅꯃꯥꯅ ꯉꯥꯡꯂꯤꯁꯤꯒ꯫ ꯈꯪꯗ꯭ꯔꯦꯗ, ꯅꯣꯏ ꯏꯃꯨꯡꯗ ꯃꯤꯔꯣꯜ ꯈꯔ ꯇꯥꯔꯤꯕꯁꯦ ꯅꯄꯥꯒ ꯅꯪꯒꯇ ꯃꯉꯥꯏꯔꯦ꯫ ꯅꯃꯥꯒ ꯅꯕꯨꯡ ꯑꯅꯤꯒꯗꯤꯅꯦ ꯍꯥꯏꯗꯅ ꯀꯥꯟꯅꯗꯦ ꯏꯕꯦꯝꯃ꯫ ꯑꯗꯣ ꯅꯪꯕꯨ ꯁꯣꯏꯗꯅ ꯐꯨꯕꯤꯔꯅꯦꯃꯤ, ꯅꯄꯥꯁꯨ ꯂꯩꯇꯕ ꯃꯥꯜꯂꯤ꯫" "ꯄꯥꯕꯗꯤ ꯊꯕꯛ ꯆꯠꯈꯤꯌꯦ ꯏꯅꯦ꯫ ꯑꯩꯈꯣꯏ ꯏꯃꯨꯡꯁꯦ ꯄꯥꯕ ꯂꯩꯔꯝꯗ꯭ꯔꯕꯗꯤ ꯉꯍꯥꯟꯅ ꯂꯣꯏꯔꯗꯕꯅꯤ꯫ ꯄꯥꯕꯅ ꯊꯕꯛ ꯁꯨꯔꯒ ꯑꯩꯅ ꯐꯤ ꯈꯔ ꯁꯥꯕꯁꯤꯒꯅ ꯈꯔ ꯐꯔꯤꯅꯦ꯫" "ꯍꯣꯏꯅꯦ, ꯅꯃꯥꯁꯨ ꯊꯕꯛ ꯁꯨꯗꯦ, ꯅꯕꯨꯡ ꯑꯅꯤꯁꯨ ꯊꯕꯛ ꯃꯅꯥ ꯑꯃꯠꯇ ꯁꯨꯗꯦꯅꯦ꯫ ꯏꯁꯧ ꯂꯥꯡꯕꯗꯤ ꯅꯣꯡꯉꯥꯟꯕꯗꯩꯅ ꯅꯨꯃꯤꯠ ꯇꯥꯕ ꯐꯥꯎꯕꯅꯤ꯫ ꯋꯥꯉꯥꯡ ꯁꯉꯥꯡꯅ ꯐꯖꯗ꯭ꯔꯤꯕ꯫ ꯑꯗꯨꯒ ꯏꯆꯥꯅ ꯀꯃꯥꯏꯅ ꯑꯁꯨꯛ ꯌꯥꯝꯅ ꯐꯔꯝꯂꯤꯕꯅꯣ? ꯃꯁꯛꯁꯨ ꯐꯖꯩ, ꯃꯕꯨꯛꯁꯨ ꯐꯩ꯫ ꯑꯗꯣ ꯏꯅꯦꯗꯤ ꯏꯆꯥꯁꯦ ꯍꯣꯔꯦꯟ ꯁꯣꯏꯗꯅ ꯐꯨꯕꯤꯔꯅꯤ ꯈꯟꯕꯗꯅꯦ, ꯏꯅꯦ ꯅꯥꯕꯒ ꯐꯔꯕ ꯃꯥꯜꯂꯦꯅꯦ꯫" "ꯑꯁꯦꯡꯕꯔꯣ ꯏꯅꯦ? ꯏꯅꯦꯅꯕꯨ ꯅꯥꯕ ꯐꯔꯕꯗꯤ ꯑꯩ ꯐꯨꯔꯕꯁꯨ ꯀꯩꯝꯇ ꯈꯟꯗ꯭ꯔꯦꯗ꯫" ꯃꯄꯥꯟꯗꯅ ꯁꯪꯕꯥꯅꯕꯤꯒꯤ ꯃꯃꯥꯅ ꯉꯥꯡꯕ ꯂꯦꯞꯇꯦ꯫ ꯆꯤꯟꯕꯨ ꯊꯤꯕꯋꯣ, ꯆꯩꯕꯨ ꯆꯩꯕꯋꯣ, ꯑꯃꯨꯛꯇꯣꯏꯕ ꯂꯣꯏꯔꯦ꯫ ꯑꯗꯨꯒ ꯁꯅꯥꯇꯣꯝꯕꯁꯨ ꯌꯨꯝꯗ ꯌꯧꯔꯛꯄꯒ ꯁꯪꯕꯥꯅꯕꯤꯒꯤ ꯃꯃꯥꯅ ꯉꯥꯡꯂꯤꯕꯗꯨ ꯂꯣꯏꯅ ꯇꯥꯔꯝꯃꯤ꯫ "ꯃꯁꯤꯒꯤ ꯑꯍꯜꯁꯤꯁꯨ ꯑꯣꯟꯊꯣꯛꯅ ꯇꯥꯅꯤꯡꯈꯤꯗ꯭ꯔꯦ꯫ ꯏꯃꯥꯅ ꯃꯁꯥ ꯉꯝꯗꯕꯒꯕ? ꯃꯁꯤꯅ ꯁꯝꯒꯥꯟꯅꯕꯤꯒꯤ ꯃꯃꯥꯒ ꯑꯣꯏꯔꯝꯗ꯭ꯔꯕꯗꯤꯅꯦ, ꯉꯍꯥꯟꯅ ꯃꯌꯨꯝꯁꯦ ꯃꯩ ꯊꯥꯔꯒ ꯇꯥꯟꯊꯣꯛꯈ꯭ꯔꯗꯝꯅꯦ꯫ ꯑꯦ, ꯁꯝꯒꯥꯟꯅꯕꯤꯗꯨꯕꯨ ꯏꯃꯥꯒꯤ ꯃꯅꯥꯛꯇ ꯂꯩꯔꯤꯖꯥꯠꯂꯥ? ꯃꯗꯨꯒꯤ ꯅꯨꯄꯤꯗꯣ ꯃꯋꯥ ꯅꯥꯏꯗꯅ ꯍꯜꯂꯛꯇ꯭ꯔꯕꯗꯤ ꯐꯩ꯫ ꯃꯗꯨꯗꯤ ꯅꯠꯇꯗꯅ ꯂꯩꯀꯥꯏ ꯀꯣꯏꯗꯅ ꯁꯥ ꯁꯥꯗꯅ ꯍꯦꯛ ꯆꯠꯂꯝꯂꯕ, ꯑꯩꯅ ꯃꯥ ꯉꯁꯤ ꯀꯩꯗꯧꯒꯦ ꯌꯦꯡꯉꯨ꯫ ꯃꯈ꯭ꯌꯥꯠꯇꯣ ꯁꯦꯠꯂꯒꯅꯦ ꯄꯂꯥꯡꯈꯣꯛꯇ ꯐꯧꯒꯦꯕ ꯃꯥ꯫ ꯃꯁꯤꯕꯨ ꯁꯝꯒꯥꯟꯅꯕꯤ ꯄꯣꯛꯄ ꯑꯁꯦꯡꯕ ꯃꯃꯥꯔꯅꯦ? ꯋꯥꯉꯥꯡ ꯁꯉꯥꯡꯁꯤꯒ ꯍꯥꯏꯔꯕꯗꯤ ꯃꯃꯥ ꯄꯣꯛꯇꯕꯤ ꯑꯇꯣꯝꯕꯤꯕꯨ ꯃꯥꯜꯂꯤꯅꯦ꯫ ꯏꯃꯥ! ꯏꯃꯥ! ꯁꯝꯒꯥꯟꯅꯕꯤ, ꯅꯕꯨꯡ ꯁꯅꯥꯇꯣꯝꯕ ꯍꯜꯂꯛꯑꯕ ꯃꯥꯜꯂꯤꯅꯦ꯫ ꯍꯣꯏ ꯏꯅꯦ, ꯏꯕꯨꯡ ꯁꯅꯥꯇꯣꯝꯕ ꯍꯜꯂꯛꯑꯦ꯫ ꯏꯕꯨꯡ, ꯏꯃꯥ ꯁꯤꯗ ꯂꯩꯌꯦ꯫ ꯁꯅꯥꯇꯣꯝꯕ ꯍꯜꯂꯛꯄꯗꯨ ꯎꯕꯗ ꯃꯃꯥꯒ ꯁꯝꯒꯥꯟꯅꯕꯤꯒ ꯌꯥꯝꯅ ꯍꯔꯥꯎꯔꯝꯃꯤ꯫ ꯑꯗꯨꯕꯨ ꯁꯅꯥꯇꯣꯝꯕꯒꯤ ꯃꯤ ꯐꯨꯅꯔꯨꯕꯒꯤ ꯂꯩꯈꯣꯝ ꯂꯩꯅꯥꯡꯗꯨ ꯎꯕꯗ ꯏꯉꯛ ꯉꯛꯂꯝꯃꯤ꯫ ꯀꯣꯟꯅꯗꯤ ꯁꯅꯥꯇꯣꯝꯕꯅ ꯃꯃꯥꯒ ꯁꯝꯒꯥꯟꯅꯕꯤꯒꯗ ꯇꯝꯂꯝꯃꯤ꯫ ꯋꯥꯔꯤꯗꯨ ꯇꯥꯕꯗ ꯃꯃꯥꯗꯤ ꯄꯥꯈꯠꯄꯅ ꯂꯣꯏꯔꯦ, ꯑꯗꯨꯒ ꯁꯝꯒꯥꯟꯅꯕꯤꯗꯤ ꯁꯥꯎꯅꯤꯡꯕꯅ ꯂꯣꯏꯔꯝꯃꯤ꯫ ꯁꯝꯒꯥꯟꯅꯕꯤꯒꯤ ꯃꯇꯧꯗꯨ ꯎꯕꯗ ꯁꯅꯥꯇꯣꯝꯕꯒꯤ ꯃꯃꯥꯗꯣ ꯍꯥꯏꯐꯦꯠ ꯆꯤꯡꯅꯔꯝꯃꯤ꯫ ꯏꯕꯨꯡ, ꯑꯩꯗꯤ ꯃꯣꯏ ꯑꯅꯤꯗꯣ ꯏꯕꯨꯡꯒ ꯌꯥꯝꯅ ꯂꯣꯏꯅꯍꯟꯅꯤꯡꯗꯦꯕꯣ꯫ ꯏꯀꯥꯏꯕꯅ ꯈꯪꯗ꯭ꯔꯤꯕ꯫ ꯉꯁꯤ ꯏꯕꯨꯡꯅ ꯐꯠꯇ ꯅꯨꯡꯗ ꯊꯣꯛꯂꯝꯂꯕꯗꯤ ꯀꯃꯥꯏ ꯇꯧꯅꯤ? ꯃꯣꯏꯗꯤ ꯃꯋꯥ ꯑꯃꯗ ꯑꯃꯨꯛ ꯅꯥꯏꯈ꯭ꯔꯒ ꯅꯨꯡꯉꯥꯏꯅ ꯂꯩꯈꯤꯅꯤ꯫ ꯀꯞꯍꯧꯗꯣꯏꯁꯦ ꯑꯩꯅꯦ꯫ ꯑꯩꯅ ꯍꯥꯏꯕꯗꯤ ꯏꯃꯥꯅ ꯍꯥꯏꯕ꯫ ꯃꯥꯅꯤꯀꯣ ꯏꯃꯥ? ꯏꯃꯥ ꯀꯞꯍꯧꯅꯤꯀꯣ? ꯃꯥꯅꯤ, ꯃꯥꯅꯤ꯫ ꯏꯆꯥ ꯁꯝꯒꯥꯟꯅꯕꯤꯅ ꯍꯥꯏꯔꯤꯁꯦ ꯑꯁꯦꯡꯕꯅꯤꯅꯦ ꯁꯅꯥꯇꯣꯝꯕ꯫ ꯑꯗꯨꯅ ꯅꯪꯅꯦ ꯃꯤ ꯈꯠꯅꯒꯅꯨꯀꯣ꯫ ꯃꯣꯏꯅ ꯐꯅꯅꯦ ꯈꯠꯅꯕ ꯍꯧꯔꯛꯂꯕꯁꯨ ꯃꯥꯟꯅꯒꯅꯨꯀꯣ꯫ ꯏꯃꯥ, ꯅꯆꯥ ꯀꯩꯁꯨ ꯇꯧꯔꯣꯏ꯫ ꯑꯗꯨꯒ ꯃꯤꯅ ꯎꯁꯤꯜꯂꯛꯇꯕ ꯍꯥꯏꯕꯁꯦ ꯑꯩ ꯌꯥꯗꯦ꯫ ꯑꯀꯟ ꯌꯥꯝ ꯁꯥꯏ ꯅꯪ꯫ ꯈꯠꯅꯔꯁꯨ ꯑꯇꯩꯒꯤ ꯈꯠꯅꯧ꯫ ꯏꯆꯟ ꯇꯣꯝꯕꯤ ꯏꯀꯥꯏ ꯈꯪꯗꯕꯤꯗꯨꯒꯤꯗꯃꯛꯇ ꯈꯠꯅꯔꯨꯅꯨ꯫ ꯏꯀꯥꯏꯗ꯭ꯔꯣ ꯃꯤ ꯃꯃꯥꯡꯗ? ꯏꯅꯦ ꯑꯃꯨꯛ ꯍꯥꯏꯌꯣ ꯏꯕꯨꯡꯗ꯫ ꯏꯆꯥ ꯁꯝꯒꯥꯟꯅꯕꯤꯅ ꯍꯥꯏꯔꯤꯁꯦ ꯑꯁꯦꯡꯕꯅꯤꯅꯦ ꯁꯅꯥꯇꯣꯝꯕ꯫ ꯅꯨꯄꯤꯒꯤꯕꯨ ꯈꯠꯅꯩꯌꯦꯕ꯭ꯔꯣ? ꯏꯀꯥꯏꯗ꯭ꯔꯣ ꯃꯤꯒꯤ ꯃꯃꯥꯡꯗ? ꯑꯗꯣ ꯅꯪꯅꯦ ꯏꯔꯨ ꯍꯥꯟꯅ ꯑꯃꯨꯛꯇ ꯂꯨꯖꯔꯨꯆꯣ꯫ ꯐꯤꯔꯣꯜꯗꯣ ꯇꯤꯡꯁꯤꯜꯂꯝꯃꯨ꯫ ꯏꯃꯥꯅꯦ ꯍꯌꯦꯡ ꯁꯨꯕꯤꯔꯒꯦ꯫" "ꯏꯃꯥꯗꯤ ꯃꯁꯥ ꯉꯝꯗ꯭ꯔꯒ ꯀꯃꯥꯏꯅ ꯁꯨꯗꯣꯏꯅꯣ? ꯑꯩ ꯁꯨꯕꯤꯒꯦ꯫" "ꯌꯥꯔꯦ, ꯑꯩ ꯑꯗꯨꯝ ꯁꯨꯗꯣꯛꯂꯝꯂꯒꯦ꯫ ꯑꯗꯣ ꯁꯪꯋꯥꯟꯅꯕꯤ, ꯅꯪꯅ ꯑꯩꯒꯤ ꯏꯃꯥ ꯁꯦꯟꯅꯕꯤꯔꯤꯉꯩꯗ ꯅꯣꯏ ꯏꯃꯥꯅ ꯅꯪ ꯁꯣꯏꯗꯅ ꯐꯨꯕꯤꯔꯅꯤ ꯉꯁꯤꯗꯤ꯫ ꯃꯄꯥꯟꯗ ꯅꯣꯏ ꯏꯃꯥꯗꯣ ꯏꯁꯧ ꯂꯥꯡꯕꯅ ꯂꯣꯏꯍꯧꯔꯕꯅꯦ꯫" "ꯏꯃꯥꯅꯅꯦ ꯉꯁꯥꯏꯅ ꯆꯠꯂꯣ ꯍꯥꯏꯕꯅꯤ꯫ ꯏꯆꯥ ꯁꯪꯋꯥꯟꯅꯕꯤꯅ ꯅꯪ ꯍꯜꯂꯛꯂꯒ ꯆꯠꯀꯅꯤ ꯍꯥꯏꯗꯅ ꯑꯩ ꯏꯊꯟꯇ ꯂꯩꯍꯧꯕ ꯌꯥꯔꯣꯏꯅꯅꯦ ꯆꯠꯂꯣ ꯌꯥꯗ꯭ꯔꯤꯕꯅꯤꯅꯦ꯫" "ꯑꯩꯅ ꯁꯪꯋꯥꯟꯅꯕꯤꯕꯨ ꯐꯨꯍꯟꯕ ꯇꯥꯗꯧꯔꯕ꯭ꯔꯅꯦ?" "ꯀꯩꯁꯨ ꯐꯨꯔꯣꯏꯍꯦ꯫ ꯑꯩꯈꯣꯏ ꯏꯃꯥꯗꯤ ꯏꯁꯧ ꯑꯗꯨꯝ ꯂꯥꯡꯕ ꯍꯩꯅꯔꯕꯅꯦ꯫ ꯑꯗꯣ ꯏꯕꯨꯡ, ꯏꯔꯨꯖꯊꯣꯛꯎꯔꯣ꯫ ꯑꯩ ꯌꯨꯝ ꯐꯥꯎꯕꯗ ꯆꯠꯂꯨꯒꯦ꯫ ꯑꯗꯨꯒ ꯏꯃꯥꯒ ꯏꯕꯨꯡꯒ ꯅꯈꯣꯏ ꯑꯅꯤꯒꯤ ꯆꯥꯛ ꯊꯣꯡꯕꯤꯕ ꯂꯥꯛꯀꯦ꯫ ꯑꯗꯨꯗꯤ ꯏꯕꯨꯡ, ꯑꯩ ꯑꯃꯨꯛ ꯆꯠꯂꯒꯦꯀꯣ꯫" ꯑꯣ, ꯃꯃꯥꯅ ꯁꯣꯏꯗꯅ ꯐꯨꯕꯤꯔꯅꯤꯅꯦ ꯇꯧꯔꯤꯁꯦ꯫ ꯑꯩꯅ ꯍꯧꯒꯠ ꯀꯥꯡꯈꯠꯇꯅ ꯆꯠꯄ ꯉꯝꯂꯕꯗꯤ ꯑꯩꯒ ꯋꯥꯔꯤ ꯁꯥꯟꯅꯕ ꯌꯥꯕ꯫ ꯑꯁ, ꯀꯃꯥꯏ ꯇꯧꯅꯤ? ꯁꯅꯥꯇꯣꯝꯕ, ꯅꯪ ꯏꯔꯨꯗꯣ ꯈꯔ ꯊꯨꯅ ꯂꯨꯔꯛꯎꯅꯦꯍꯦ꯫ ꯁꯪꯕꯥꯅꯕꯤꯅ ꯌꯨꯝ ꯍꯦꯛ ꯌꯧꯈꯤꯕꯒ ꯃꯃꯥꯅ ꯁꯪꯕꯥꯅꯕꯤꯕꯨ ꯐꯨꯈꯤꯕꯗꯣ ꯁꯅꯥꯇꯣꯝꯕꯁꯨ ꯃꯃꯥꯁꯨ ꯇꯥꯔꯝꯃꯤ꯫ ꯑꯗꯨꯅ ꯁꯪꯕꯥꯅꯕꯤꯒꯤꯗꯃꯛꯇ ꯁꯅꯥꯇꯣꯝꯕꯒ ꯃꯃꯥꯒꯗꯣ ꯃꯊ꯭ꯋꯥꯏ ꯌꯥꯝꯅ ꯅꯨꯡꯉꯥꯏꯔꯝꯗꯦ꯫ ꯁꯣꯝꯗꯁꯨ ꯏꯆꯟꯇꯣꯝꯕꯤꯗꯣ ꯏꯅꯦ ꯃꯅꯤ ꯁꯪꯅ ꯃꯌꯨꯝꯗ ꯋꯥ ꯍꯦꯟꯖꯤꯟꯅ ꯖꯥꯠ ꯖꯥꯠ ꯇꯝꯁꯤꯟꯗꯨꯅ ꯏꯆꯟꯇꯣꯝꯕꯤꯕꯨ ꯃꯄꯥꯅ ꯊꯤꯅ ꯐꯨꯔꯝꯃꯤ꯫ ꯄꯥꯎ ꯑꯁꯤ ꯆꯥꯎꯕꯤꯅ ꯁꯅꯥꯇꯣꯝꯕꯗ ꯇꯝꯂꯝꯃꯤ꯫ ꯑꯗꯨꯅ ꯁꯅꯥꯇꯣꯝꯕ ꯏꯆꯟꯇꯣꯝꯕꯤꯒꯤꯗꯃꯛꯇꯁꯨ ꯃꯊ꯭ꯋꯥꯏ ꯌꯥꯝꯅ ꯅꯨꯡꯉꯥꯏꯔꯝꯗꯦ꯫ ꯑꯁꯨꯝꯅ ꯅꯨꯃꯤꯠ ꯈꯔ ꯍꯧꯈ꯭ꯔꯦ꯫ ꯁꯅꯥꯇꯣꯝꯕꯒꯤ ꯃꯃꯥꯗꯣ ꯍꯧꯖꯤꯛ ꯐꯥꯎꯕ ꯃꯁꯥ ꯅꯥꯕ ꯐꯖꯅ ꯐꯠꯇꯕꯅ ꯁꯪꯕꯥꯅꯕꯤꯅ ꯍꯦꯛ ꯍꯦꯛ ꯂꯥꯛꯇꯨꯅ ꯆꯥꯛ ꯊꯣꯡꯕꯤꯕ, ꯐꯤ ꯁꯨꯕꯤꯕ, ꯏꯃꯨꯡ ꯋꯥꯏꯔꯝ ꯂꯣꯏꯁꯤꯟꯕꯤꯕ ꯍꯦꯛ ꯍꯦꯛ ꯇꯧꯔꯝꯃꯤ꯫ ꯁꯅꯥꯇꯣꯝꯕꯁꯨ ꯆꯥꯗꯕꯗꯤ ꯌꯥꯗꯕꯅꯤꯅ ꯃꯃꯥꯒꯤ ꯃꯍꯨꯠ ꯁꯤꯟꯗꯨꯅ ꯀꯩꯊꯦꯜꯗ ꯍꯦꯛ ꯍꯦꯛ ꯄꯣꯠ ꯆꯩ ꯌꯣꯟꯕ ꯆꯠꯂꯝꯃꯤ꯫ ꯏꯆꯟꯇꯣꯝꯕꯤꯗꯤ ꯃꯃꯥꯒ ꯃꯄꯥꯒꯅ ꯌꯨꯝꯗꯒꯤ ꯃꯄꯥꯟ ꯊꯣꯛꯍꯟꯗꯕꯅ ꯍꯟꯗꯛ ꯃꯔꯛꯇꯤ ꯁꯅꯥꯇꯣꯝꯕꯒ ꯎꯅꯕ ꯐꯪꯂꯝꯗꯦ꯫ ꯑꯗꯨꯕꯨ ꯆꯥꯎꯕꯤꯗꯤ ꯁꯅꯥꯇꯣꯝꯕꯒ ꯍꯦꯛ ꯍꯦꯛ ꯊꯦꯡꯅꯔꯝꯃꯤ꯫ ꯑꯗꯨꯅ ꯉꯁꯤꯁꯨ ꯁꯅꯥꯇꯣꯝꯕꯅ ꯀꯩꯊꯦꯜꯗꯒꯤ ꯍꯜꯂꯛꯄꯗ ꯆꯥꯎꯕꯤ ꯂꯝꯕꯤꯗ ꯊꯦꯡꯅꯔꯝꯃꯤ꯫ ꯆꯥꯎꯕꯤ, ꯏꯆꯟ ꯇꯣꯝꯕꯤꯗꯨꯕꯨ ꯃꯄꯥꯅ ꯌꯨꯝꯗꯒꯤ ꯃꯄꯥꯟꯒ ꯑꯝꯇ ꯊꯣꯛꯍꯟꯈꯤꯗ꯭ꯔꯕꯣ? ꯀꯥꯏꯗ ꯊꯣꯛꯍꯟꯕꯅꯣ? ꯃꯥꯡꯒꯣꯜꯗ ꯊꯣꯛꯄ ꯐꯥꯎꯕ ꯃꯕꯨꯡ ꯃꯀꯣꯛ ꯆꯥꯎꯕꯁꯤꯡꯗꯨꯅ ꯐꯨꯔꯦ ꯍꯥꯏ꯫ ꯑꯩ ꯆꯪꯂꯨꯕꯁꯨ ꯆꯪꯂꯛꯀꯅꯣꯅ ꯇꯥꯟꯊꯣꯔꯛꯑꯦ꯫ ꯏꯆꯟ ꯇꯣꯝꯕꯤꯗꯣ ꯌꯥꯝꯅ ꯅꯨꯡꯉꯥꯏꯇꯦ꯫ ꯃꯁꯤ ꯄꯨꯝꯕ ꯏꯅꯦ ꯃꯅꯤꯁꯪꯅ ꯊꯣꯛꯍꯟꯕ ꯉꯥꯛꯇꯅꯤ꯫ ꯃꯥꯅ ꯐꯠꯇꯕ ꯄꯥꯎ ꯃꯌꯥꯝ ꯑꯃ ꯏꯇꯥ ꯏꯆꯟ ꯇꯣꯝꯕꯤꯒꯤ ꯃꯄꯥꯗ ꯇꯝꯁꯤꯜꯂꯨꯕꯗꯒꯤ ꯊꯣꯛꯂꯤꯕ ꯉꯥꯛꯇꯅꯤ꯫ ꯑꯗꯨꯒ ꯅꯪꯒ ꯐꯨꯅꯔꯨꯕ ꯑꯩꯈꯣꯏ ꯂꯩꯀꯥꯏꯒꯤ ꯕꯤꯃꯣꯜꯒ ꯃꯃꯥꯟꯅꯕꯁꯤꯡꯒꯗꯨꯅꯁꯨ ꯏꯆꯟ ꯇꯣꯝꯕꯤꯒꯤ ꯃꯕꯨꯡ ꯑꯍꯟꯗ ꯀꯩ ꯀꯩꯅꯣ ꯄꯥꯎ ꯌꯥꯝꯅ ꯇꯝꯁꯤꯟꯕ ꯃꯥꯜꯂꯦ꯫ ꯑꯩꯉꯣꯟꯗꯒ ꯌꯥꯝ ꯊꯤꯅ ꯆꯩꯔꯛꯏ꯫ ꯃꯣꯏꯅ ꯑꯗꯨꯃꯥꯏꯅ ꯌꯥꯝ ꯇꯧꯔꯗꯤꯅꯦ, ꯏꯆꯟ ꯇꯣꯝꯕꯤꯗꯣ ꯃꯌꯨꯝꯗꯒꯤ ꯐꯥꯔꯒ ꯂꯧꯅꯤꯀꯣ꯫ ꯑꯩꯁꯨ ꯑꯗꯨꯃꯥꯏꯅ ꯍꯥꯏꯒꯦꯅ ꯇꯧꯔꯝꯃꯤꯅꯦ ꯅꯉꯣꯟꯗ꯫ ꯏꯆꯟ ꯇꯣꯝꯕꯤꯗꯣ, ꯁꯅꯥꯇꯣꯝꯕ, ꯅꯪꯕꯨ ꯌꯥꯝꯅ ꯅꯨꯡꯁꯤꯖꯕꯅꯤ꯫ ꯃꯥꯅ ꯍꯧꯖꯤꯛ ꯅꯪ ꯎꯗꯕꯗ ꯋꯥꯔꯝꯒꯗꯕꯗꯣ ꯅꯨꯡꯁꯤꯕ ꯃꯁꯛ ꯈꯪꯗꯕ ꯑꯩꯅ ꯐꯥꯎꯕ ꯈꯪꯉꯤ꯫ ꯏꯇꯥꯗꯣ ꯌꯥꯝꯅ ꯋꯥꯔꯝꯒꯅꯤꯀꯣ꯫ ꯑꯗꯣ ꯁꯅꯥꯇꯣꯝꯕ, ꯅꯪ ꯑꯩꯒꯤ ꯏꯇꯥꯁꯦ ꯅꯨꯡꯗꯤ ꯅꯨꯡꯁꯤꯕꯤꯌꯨꯀꯣ꯫ ꯃꯣꯏꯒꯤ ꯃꯃꯥ ꯃꯄꯥ ꯃꯕꯨꯡꯁꯤꯡꯅꯅꯦ ꯃꯤ ꯌꯥꯝ ꯅꯨꯡꯁꯤꯔꯛꯇ꯭ꯔꯕꯗꯤ ꯏꯆꯟ ꯇꯣꯝꯕꯤꯁꯦ ꯅꯨꯡꯁꯤꯗ꯭ꯔꯕꯁꯨ ꯃꯌꯨꯝꯗꯒꯤ ꯐꯥꯔꯒ ꯑꯩꯒꯤ ꯅꯨꯄꯤ ꯑꯣꯏꯒꯗꯧꯔꯤꯕꯅꯤ꯫ ꯐꯥꯔꯣ, ꯉꯁꯤ ꯐꯥꯔꯒ ꯏꯆꯟ ꯇꯣꯝꯕꯤꯗꯣ ꯅꯣꯏꯗ ꯄꯨꯈ꯭ꯔꯒꯦꯔꯥ? ꯑꯩ ꯃꯇꯦꯡ ꯄꯥꯡꯒꯦꯕ꯫ ꯅꯠꯇ꯭ꯔꯗꯤ ꯏꯇꯥꯗꯣ ꯁꯣꯏꯗꯅ ꯅꯪ ꯎꯗꯕꯗ ꯁꯤꯔꯅꯦꯕ꯫ ꯅꯪꯒꯤ ꯃꯗꯨꯒꯤ ꯍꯦꯟꯖꯤꯟꯕꯗꯨꯅꯅꯦ ꯑꯩꯅ ꯏꯆꯟ ꯇꯣꯝꯕꯤꯁꯦ ꯅꯨꯡꯁꯤꯒꯦ ꯍꯦꯛ ꯇꯧꯕꯒ ꯅꯨꯡꯁꯤꯌꯨ ꯌꯥꯗ꯭ꯔꯤꯁꯦ꯫ ꯑꯩ ꯏꯃꯥ ꯃꯁꯥ ꯉꯝꯍꯧꯗꯦ꯫ ꯑꯩ ꯆꯠꯂꯒꯦ, ꯆꯥꯎꯕꯤ꯫ ꯍꯣꯏ, ꯍꯣꯏ꯫ ꯀꯔꯤꯅꯣ ꯃꯥꯅ ꯍꯧꯖꯤꯛ ꯑꯩꯒꯤ ꯃꯔꯝꯗ ꯍꯥꯏꯔꯝꯃꯤꯗꯨꯕꯣ? ꯑꯁ, ꯀꯣꯛꯀ ꯉꯥꯎꯏꯗ꯫ ꯅꯨꯄꯥꯒ ꯀꯣꯏꯕꯒ ꯐꯪꯗꯕꯒꯕ꯫ ꯁꯣꯝꯗꯁꯨ ꯁꯅꯥꯇꯣꯝꯕꯅ ꯊꯣꯡꯒꯥꯜ ꯌꯧꯔꯛꯄꯒ ꯁꯪꯕꯥꯅꯕꯤꯒꯤ ꯃꯃꯥꯁꯨ ꯃꯕꯨꯡꯁꯨ ꯃꯄꯥꯗ ꯑꯣꯟꯁꯤꯟꯗꯨꯅ ꯏꯁꯧ ꯂꯥꯡꯗꯨꯅ ꯂꯩꯔꯝꯃꯤ꯫ ꯃꯇꯝꯗꯨꯗ ꯁꯪꯕꯥꯅꯕꯤ ꯁꯅꯥꯇꯣꯝꯕꯒꯤ ꯃꯃꯥꯒꯤ ꯃꯅꯥꯛꯇ ꯁꯦꯕꯥ ꯇꯧꯗꯨꯅ ꯂꯩꯔꯝꯃꯤ꯫ ꯃꯣꯏꯅ ꯉꯁꯤꯁꯨ ꯏꯁꯧ ꯂꯥꯡꯉꯤꯁꯦ ꯁꯪꯕꯥꯅꯕꯤꯗꯨꯕꯨ ꯑꯩꯈꯣꯏꯗ ꯑꯃꯨꯛ ꯂꯥꯛꯑꯖꯥꯠꯂꯅꯦ? ꯑꯩꯅ ꯃꯣꯏ ꯃꯃꯥꯒ ꯃꯕꯨꯡꯒꯁꯦ ꯋꯥꯉꯥꯡ ꯁꯉꯥꯡ ꯌꯥꯝꯅ ꯐꯖꯗꯦ, ꯂꯥꯛꯑꯅꯨ ꯍꯥꯏꯔꯒ꯫ ꯑꯗꯣ ꯃꯥ ꯂꯥꯛꯇ꯭ꯔꯒꯗꯤ ꯑꯩꯁꯨ ꯏꯃꯥ ꯃꯊꯟꯇ ꯊꯅꯝꯂꯒ ꯆꯠꯄ ꯌꯥꯔꯣꯏꯗꯧꯔꯤꯕꯅꯤꯀꯣ꯫ ꯑꯩꯒꯤ ꯏꯇꯩꯃ ꯏꯌꯥꯝꯕ ꯍꯣꯏꯅ ꯊꯕꯛ ꯆꯤꯟꯕ ꯁꯥꯗꯅ ꯏꯃꯥꯁꯦ ꯍꯟꯅ ꯁꯨꯡꯌꯦꯡ ꯌꯦꯡꯕꯤꯔꯛꯇꯦꯗ꯫ ꯏꯃꯥ! ꯏꯃꯥ! ꯁꯅꯥꯇꯣꯝꯕ, ꯅꯪ ꯍꯜꯂꯛꯂꯕ꯭ꯔꯣ? ꯑꯍꯣꯏ, ꯏꯃꯥ꯫ ꯏꯃꯥ, ꯁꯪꯕꯥꯅꯕꯤ ꯂꯥꯛꯇꯕ ꯅꯠꯇ꯭ꯔꯣ? ꯂꯥꯛꯏꯅꯦ꯫ ꯏꯃꯥꯅ ꯂꯥꯛꯀꯅꯨ, ꯅꯃꯥꯒ ꯅꯕꯨꯡ ꯑꯅꯤꯗꯨꯅ ꯉꯥꯡꯕ ꯐꯨꯕ ꯆꯩꯕ ꯇꯧꯕꯗꯣ ꯅꯨꯡꯉꯥꯏꯇꯦꯅ ꯍꯥꯏꯔꯕꯅꯤꯅꯦ꯫ ꯑꯩꯅꯁꯨ ꯍꯥꯏꯔꯕꯅꯤ, ꯏꯃꯥ꯫ ꯑꯗꯣ ꯍꯧꯖꯤꯛꯇꯤ ꯆꯠꯈ꯭ꯔꯕ ꯅꯠꯇ꯭ꯔꯣ? ꯆꯠꯇꯦꯅꯦ꯫ ꯆꯥꯛ ꯊꯣꯡꯂꯤꯕꯅꯤꯅꯦ꯫ ꯏꯃꯥꯒꯤ ꯐꯤ ꯐꯠꯇꯕꯁꯤꯡꯁꯤꯁꯨ ꯃꯥꯅ ꯂꯣꯏꯅ ꯁꯨꯗꯣꯛꯄꯤꯔꯦ꯫ ꯏꯃꯨꯡ ꯋꯥꯏꯔꯝꯁꯨ ꯃꯥꯅ ꯂꯣꯏꯅ ꯇꯩꯊꯣꯛꯄꯤꯔꯕꯅꯤꯅꯦ꯫ ꯍꯟꯗꯛꯇꯤ ꯏꯆꯥ ꯁꯪꯕꯥꯅꯕꯤꯅ ꯇꯣꯏꯅ ꯂꯥꯛꯇꯅ ꯏꯃꯥ ꯏꯆꯥꯒꯤ ꯌꯨꯝꯁꯦ ꯁꯤꯠ ꯅꯥꯜꯂꯦ, ꯐꯖꯔꯦ꯫ ꯑꯗꯨꯒꯅꯦ, ꯅꯌꯥꯝꯕꯈꯩꯅ ꯆꯦꯡ ꯆꯥꯛ ꯍꯦꯟꯖꯥꯡ ꯅꯥꯄꯤ ꯃꯌꯥꯝ ꯑꯃ ꯄꯤꯔꯝꯕꯅꯤ꯫ ꯑꯗꯨꯅꯅꯦ, ꯏꯃꯥ ꯅꯥꯕ ꯐꯗ꯭ꯔꯤꯕ ꯐꯥꯎꯕꯗꯤ ꯅꯪ ꯍꯌꯦꯡꯗꯒꯤ ꯀꯩꯊꯦꯜꯗ ꯆꯠꯇ꯭ꯔꯕꯁꯨ ꯌꯥꯔꯅꯤꯀꯣ꯫ ꯏꯃꯥ ꯅꯥꯕ ꯐꯔꯒ ꯑꯣꯏꯅ ꯆꯠꯂꯒꯦ꯫ ꯇꯥꯆꯧ ꯇꯌꯥꯏꯕꯨ ꯏꯃꯥꯒꯤ ꯃꯅꯥꯛꯇ ꯆꯪꯂꯛꯑꯝꯕ꯭ꯔꯅꯦ, ꯏꯃꯥ? ꯏꯇꯩꯃꯍꯣꯏꯗꯤ ꯆꯪꯂꯛꯇ꯭ꯔꯣ? ꯅꯇꯩꯃꯍꯣꯏꯗꯤ ꯌꯥꯎꯔꯛꯇꯦꯗ꯫ ꯑꯗꯣ ꯁꯅꯥꯇꯣꯝꯕ, ꯏꯃꯥꯗꯤ ꯅꯪꯁꯦ ꯅꯨꯄꯤꯕꯨ ꯊꯤꯖꯅꯤꯡꯂꯦꯗ꯫ ꯏꯃꯥꯁꯨ ꯁꯨꯝ ꯁꯣꯟꯖꯤꯜꯂꯛꯄꯒ ꯋꯥꯈꯜꯁꯦ ꯖꯥꯠ ꯖꯥꯠ ꯌꯥꯝꯅ ꯈꯟꯖꯤꯜꯂꯛꯏ꯫ ꯏꯃꯥ, ꯋꯥꯈꯜꯒꯗꯣ ꯖꯥꯠ ꯖꯥꯠ ꯌꯥꯝꯅ ꯈꯜꯂꯨꯈꯤꯅꯨ꯫ ꯏꯃꯥ ꯀꯩꯁꯨ ꯇꯧꯔꯣꯏꯀꯣ꯫ ꯑꯗꯨꯒꯅꯦ ꯏꯃꯥ, ꯑꯩ ꯅꯨꯄꯤ ꯊꯤꯕꯒꯤ ꯋꯥꯈꯜꯒ ꯂꯩꯇ꯭ꯔꯤꯀꯣ꯫ ꯑꯇꯩ ꯂꯥꯏꯔꯤ ꯁꯪꯕꯥꯅꯕꯤꯗꯣ ꯃꯌꯨꯝꯗ ꯍꯥꯟꯅ ꯑꯝꯇ ꯊꯤꯟꯗꯣꯛꯄꯤꯔꯨꯈꯤꯒꯦ꯫ ꯍꯣꯏ, ꯍꯣꯏ꯫ ꯑꯩꯗꯤ ꯏꯆꯥ ꯁꯪꯕꯥꯅꯕꯤꯁꯦ ꯃꯌꯨꯝꯗ ꯍꯜꯍꯟꯅꯤꯡꯗ꯭ꯔꯦꯗ꯫ ꯏꯃꯧ ꯑꯣꯏꯅ ꯏꯅꯥꯛꯇ ꯑꯗꯨꯝ ꯂꯩꯍꯟꯅꯤꯡꯂꯦ꯫ ꯃꯃꯥꯗꯣ ꯁꯅꯥꯇꯣꯝꯕꯗꯗꯤ ꯍꯥꯏꯕ ꯉꯝꯗꯗꯨꯅ ꯃꯊꯟꯇ ꯃꯨꯔꯨꯝ ꯃꯨꯔꯨꯝ ꯁꯣꯜꯂꯤ꯫ ꯁꯅꯥꯇꯣꯝꯕꯁꯨ ꯁꯪꯕꯥꯅꯕꯤꯅ ꯆꯥꯛꯁꯪꯗ ꯃꯧ ꯑꯃꯒꯨꯝꯅ ꯆꯥꯛ ꯊꯣꯡꯗꯨꯅ ꯂꯩꯔꯝꯕꯗꯣ ꯍꯦꯛ ꯎꯕꯗ ꯅꯨꯡꯁꯤꯕ ꯑꯃ ꯐꯥꯎꯔꯛꯂꯝꯃꯤ꯫ ꯑꯗꯨꯅ ꯃꯤꯀꯨꯞ ꯈꯔ ꯍꯣꯏ ꯃꯥꯏ ꯍꯥꯏꯗꯅ ꯁꯪꯕꯥꯅꯕꯤꯕꯨ ꯇꯨꯃꯤꯟꯅ ꯌꯦꯡꯗꯨꯅ ꯂꯩꯔꯝꯃꯤ꯫ ꯈꯪꯍꯧꯗꯅ ꯁꯪꯕꯥꯅꯕꯤꯅ ꯂꯩꯊꯣꯔꯛꯄꯗ ꯁꯅꯥꯇꯣꯝꯕ ꯂꯦꯞꯇꯨꯅ ꯂꯩꯔꯝꯕ ꯎꯕꯗ ꯁꯪꯕꯥꯅꯕꯤ ꯈꯪꯄ꯭ꯔꯦꯛ ꯈꯪꯉꯤ꯫ ꯑꯗꯨꯒ ꯏꯀꯥꯏꯅ ꯇꯧꯐꯝ ꯈꯪꯗ ꯃꯃꯥꯏ ꯂꯨꯛꯊꯗꯨꯅ ꯂꯩꯈ꯭ꯔꯦ꯫ ꯁꯅꯥꯇꯣꯝꯕꯁꯨ ꯏꯀꯥꯏꯕꯒꯨꯝ ꯇꯨꯃꯤꯟꯅ ꯊꯣꯛꯈꯤ꯫ ꯁꯪꯕꯥꯅꯕꯤꯁꯨ ꯏꯀꯥꯏ ꯏꯀꯥꯏ ꯁꯅꯥꯇꯣꯝꯕꯅ ꯏꯔꯨꯖꯅꯕ ꯏꯁꯤꯡ ꯑꯔꯨꯝꯕꯗꯣ ꯍꯩꯗꯨꯅ ꯃꯅꯤꯡꯗ ꯄꯨꯊꯣꯔꯛꯇꯨꯅ ꯊꯝꯃꯤ꯫ ꯁꯅꯥꯇꯣꯝꯕꯅ ꯏꯔꯨꯖꯕ ꯂꯣꯏꯗꯨꯅ ꯏꯀꯥꯏꯗꯕ ꯀꯔꯤꯃꯠꯇ ꯈꯟꯗꯕ ꯁꯥꯗꯨꯅ ꯁꯪꯕꯥꯅꯕꯤꯕꯨ ꯃꯌꯨꯝꯗ ꯊꯤꯜꯂꯛꯂꯝꯃꯤ꯫ ꯑꯗꯨꯕꯨ ꯁꯪꯕꯥꯅꯕꯤꯒꯤ ꯃꯃꯥꯅ ꯁꯅꯥꯇꯣꯝꯕꯒꯤ ꯃꯃꯥꯡꯗ ꯁꯪꯕꯥꯅꯕꯤꯗ ꯗꯝ ꯗꯝ ꯂꯥꯎꯅ ꯐꯨꯊꯔꯝꯃꯤ꯫ "ꯅꯪ ꯑꯃꯅꯁꯨ ꯂꯧꯕꯤꯗ, ꯑꯃꯅꯁꯨ ꯄꯥꯝꯕꯤꯗ, ꯅꯋꯥ ꯅꯥꯏꯕꯒꯗꯣ ꯑꯃꯠꯇ ꯈꯪꯂꯔꯣꯏꯅꯦꯍꯦ꯫ ꯃꯁꯤ, ꯃꯁꯤ, ꯐꯨꯒꯦꯗ ꯃꯁꯤ꯫ ꯑꯩꯅ ꯌꯨꯝꯗꯒꯤ ꯍꯦꯟꯗꯣꯛꯀꯅꯨ, ꯃꯤꯒꯤ ꯃꯌꯨꯝꯗ ꯆꯠꯀꯅꯨ, ꯆꯠꯀꯅꯨꯅ ꯀꯌꯥꯔꯛ ꯍꯥꯏꯒꯦ, ꯍꯥ? ꯅꯪ ꯃꯣꯏꯗ ꯌꯥꯝꯅ ꯂꯩꯅꯤꯡꯕ꯭ꯔꯣ? ꯅꯪꯅ ꯂꯩꯅꯤꯡꯂꯁꯨ ꯃꯤꯅ ꯄꯥꯝꯃꯣꯏꯅꯦ꯫ ꯊꯕꯛ ꯁꯨꯍꯟꯗꯧꯒꯤ ꯇꯧꯁꯤꯟꯅꯔꯤꯕꯅꯤꯅꯦ꯫" "ꯃꯃꯥ ꯃꯄꯥ, ꯃꯕꯨꯡ ꯑꯩꯈꯣꯏꯒꯤ ꯃꯥꯏꯁꯨ ꯌꯦꯡꯗꯕ, ꯃꯃꯥꯏꯁꯦ ꯊꯥꯖꯤꯜꯂꯨꯅꯦ꯫" ꯃꯄꯥꯅ, "ꯑꯉꯥꯡꯗ ꯅꯣꯏ ꯅꯃꯥ ꯅꯆꯥꯅ ꯉꯥꯏꯍꯥꯛ ꯂꯩꯇꯅ ꯐꯨꯕꯤꯔꯤꯕꯗꯨꯕꯨ ꯀꯔꯤꯒꯤꯅꯣꯅꯦꯍꯦ? ꯐꯠꯇꯦꯗꯀꯣ, ꯅꯣꯏ ꯅꯃꯥ ꯅꯆꯥꯅ ꯐꯠꯇꯕꯁꯦ꯫" "ꯏꯗꯣꯝꯆꯥ, ꯏꯗꯣꯝꯆꯥ ꯍꯣꯏꯅ ꯈꯜꯂꯤꯕ ꯋꯥꯈꯜꯗꯣ ꯑꯔꯥꯟꯕ, ꯐꯠꯇꯕ ꯑꯃꯔꯣꯝꯗ ꯆꯠꯈꯤꯗꯧꯔꯦ꯫ ꯁꯪꯕꯥꯅꯕꯤꯁꯦ ꯑꯩꯒꯤꯗꯤ, ꯑꯩꯒꯤ ꯍꯦꯛ꯫" ꯁꯅꯥꯇꯣꯝꯕꯅ ꯋꯥ ꯍꯥꯏꯕ ꯂꯣꯏꯗ꯭ꯔꯤꯉꯩꯗ ꯁꯪꯕꯥꯅꯕꯤꯒꯤ ꯃꯃꯥꯗꯨꯅ, "ꯅꯪꯒꯤ ꯍꯦꯛ ꯅꯇꯨꯅꯤ ꯍꯥꯏꯒꯦ ꯍꯥꯏꯔꯤꯔꯣ? ꯍꯥ? ꯏꯀꯥꯏ ꯈꯪꯗꯕ ꯏꯕꯨꯡꯉꯣ꯫ ꯅꯃꯥꯗꯨ ꯅꯥꯔꯕꯗꯤ ꯅꯌꯥꯝꯕ ꯅꯇꯩꯃ ꯍꯣꯏꯗ ꯌꯦꯡꯍꯜꯂꯨ ꯌꯥꯗ꯭ꯔꯣ? ꯀꯔꯤꯒꯤ ꯑꯩꯒꯤ ꯏꯆꯥ ꯂꯩꯁꯥꯕꯤꯁꯤ ꯅꯣꯏꯗ ꯅꯨꯡꯇꯤꯒꯤ ꯀꯧꯔꯤꯕꯅꯣ? ꯍꯥ? ꯅꯠꯇꯦ, ꯅꯣꯏꯒ ꯑꯩꯈꯣꯏꯒꯁꯤꯕꯨ ꯈꯠꯅꯗꯅ ꯀꯧꯅꯗꯦ ꯁꯤ ꯅꯣꯏ ꯀꯥꯎꯔꯕ꯭ꯔꯣ? ꯅꯌꯥꯝꯕ ꯑꯅꯤꯗꯨꯅ ꯏꯆꯥꯅꯨꯄꯥ ꯑꯅꯤꯁꯤꯗ ꯀꯌꯥꯝ ꯊꯤꯅ ꯐꯨꯕꯤꯈꯤ ꯀꯥꯗꯨꯕꯨ ꯀꯥꯎꯔꯕ꯭ꯔꯣ, ꯍꯥ?" ꯃꯕꯨꯡ ꯑꯅꯤꯅ, "ꯃꯣꯏꯒꯤꯁꯦ, ꯑꯩꯈꯣꯏꯒꯤ ꯏꯆꯟꯅꯨꯄꯤꯁꯤ ꯃꯣꯏꯗ ꯇꯣꯏꯅ ꯀꯧꯔꯒ ꯃꯤꯅꯥꯏꯗꯧꯅ ꯊꯕꯛ ꯁꯨꯕ ꯌꯥꯕ ꯁꯨꯍꯜꯂꯒ ꯀꯣꯟꯅ ꯖꯥꯠ ꯖꯥꯠ ꯍꯥꯏꯖꯤꯜꯂꯒ ꯃꯔꯥꯜ ꯁꯤꯕꯤꯗꯣꯏꯅꯤ꯫ ꯃꯃꯥꯡ ꯂꯩꯀꯥꯏꯒꯤ ꯅꯨꯄꯤ ꯃꯆꯥ ꯀꯔꯤ, ꯏꯆꯟ ꯇꯣꯝꯕꯤꯗꯨꯁꯨ ꯁꯅꯥꯇꯣꯝꯕ ꯅꯪꯅ ꯅꯨꯡꯁꯤ ꯂꯥꯡ ꯊꯥꯛꯂꯨꯗꯅ ꯍꯧꯖꯤꯛꯇꯤ ꯃꯌꯨꯝꯗꯒꯤ ꯃꯄꯥꯟ ꯊꯣꯛꯄ ꯉꯝꯗ꯭ꯔꯦꯗꯅ꯫ ꯉꯁꯥꯏꯗꯒꯤ ꯈꯥꯡꯕ ꯌꯥꯕ ꯈꯥꯡꯕꯅꯦ꯫ ꯁꯤ ꯌꯧꯔꯗꯤ ꯅꯣꯏꯗ ꯍꯥꯠꯂꯒꯦꯍꯦ꯫" ꯁꯅꯥꯇꯣꯝꯕꯅ ꯁꯨꯃꯥꯡ ꯃꯇꯣꯟꯗ ꯐꯧꯔꯤꯕ ꯁꯤꯡ ꯑꯆꯣꯠꯄ ꯑꯈꯥꯏꯕꯗꯣ ꯇꯥꯞ ꯂꯥꯎꯅ ꯄꯥꯏꯔꯦꯔꯒ ꯁꯪꯕꯥꯅꯕꯤꯒꯤ ꯃꯕꯨꯡ ꯑꯅꯤꯗꯣ ꯇꯥꯟꯅ ꯇꯥꯟꯅꯗꯅ ꯐꯨꯔꯝꯃꯤ꯫ ꯑꯗꯨꯅ ꯃꯕꯨꯡ ꯑꯅꯤꯗꯣ ꯈꯥꯡꯕ ꯉꯝꯂꯛꯇ꯭ꯔꯗꯨꯅ "ꯑꯌꯣ ꯏꯃꯥ" ꯍꯥꯏꯅ ꯂꯥꯎꯗꯨꯅ ꯊꯣꯡꯒꯥꯜꯂꯣꯝꯗ ꯆꯦꯟꯈꯤꯕꯗꯨꯅ ꯍꯟꯖꯤꯜꯂꯛꯇ꯭ꯔꯦ꯫ ꯃꯃꯥꯗꯨꯁꯨ ꯏꯁꯧ ꯂꯥꯡꯂꯝꯕꯗꯒꯤ ꯁꯅꯥꯇꯣꯝꯕꯒꯤ ꯃꯇꯧꯗꯨ ꯎꯕꯗ ꯀꯤꯃꯟꯗꯅ ꯊꯛ ꯊꯛ ꯅꯤꯛꯇꯨꯅ ꯂꯩꯈ꯭ꯔꯦ꯫ ꯑꯗꯨꯕꯨ ꯁꯪꯕꯥꯅꯕꯤꯒ ꯃꯄꯥꯒꯗꯤ ꯍꯔꯥꯎꯕꯒꯨꯝꯅ ꯇꯧꯔꯤ꯫ ꯁꯅꯥꯇꯣꯝꯕꯅ ꯑꯃꯨꯛ ꯁꯪꯕꯥꯅꯕꯤꯒꯤ ꯃꯃꯥꯗ ꯌꯥꯝ ꯊꯤꯅ ꯑꯃꯨꯛ ꯉꯥꯡꯕ ꯆꯩꯕ ꯇꯧꯔꯝꯃꯤ꯫ ꯑꯗꯨꯒ ꯁꯅꯥꯇꯣꯝꯕ ꯌꯥꯝꯅ ꯁꯥꯎꯅ ꯊꯣꯛꯈꯤꯔꯝꯃꯤ꯫ ꯅꯨꯃꯤꯠꯁꯤꯃꯗꯤ ꯁꯅꯥꯇꯣꯝꯕꯁꯨ ꯌꯥꯝꯅꯁꯨ ꯁꯥꯎꯔꯝꯃꯤ, ꯑꯗꯨꯒ ꯑꯃꯨꯛꯁꯨ ꯏꯆꯟꯇꯣꯝꯕꯤꯒꯤ ꯋꯥꯈꯜ ꯈꯟꯒꯗ꯭ꯔꯥ, ꯁꯪꯕꯥꯅꯕꯤꯒꯤ ꯋꯥꯈꯜꯕꯨ ꯈꯟꯒꯗ꯭ꯔꯥ, ꯌꯥꯝꯅ ꯑꯋꯥꯕ ꯑꯃ ꯍꯥꯏꯕꯗꯨꯁꯨ ꯑꯣꯏꯔꯝꯃꯤ꯫ ꯅꯨꯡꯁꯤꯕꯗꯤ ꯑꯅꯤꯃꯛ ꯅꯨꯡꯁꯤꯔꯛꯄꯒꯨꯝꯅꯁꯨ ꯇꯧꯔꯤ꯫ ꯑꯗꯨꯅ ꯁꯅꯥꯇꯣꯝꯕꯗ ꯍꯦꯟꯅ ꯑꯋꯥꯕ ꯑꯃ ꯍꯥꯏꯕꯗꯨ ꯑꯣꯏꯔꯝꯃꯤ꯫ ꯑꯁꯨꯝꯅ ꯅꯨꯃꯤꯠ ꯈꯔꯅꯤ ꯍꯧꯈ꯭ꯔꯦ꯫ ꯁꯅꯥꯇꯣꯝꯕ ꯍꯧꯖꯤꯛꯁꯨ ꯏꯆꯟꯇꯣꯝꯕꯤꯒ ꯁꯪꯕꯥꯅꯕꯤꯒ ꯃꯣꯏ ꯑꯅꯤꯒꯤ ꯋꯥꯈꯜꯗ ꯉꯥꯎꯔꯤ꯫ ꯁꯣꯝꯗꯁꯨ ꯏꯆꯟꯇꯣꯝꯕꯤꯁꯨ ꯃꯌꯨꯝꯗꯒꯤ ꯊꯣꯛꯄ ꯉꯝꯗꯅ ꯁꯅꯥꯇꯣꯝꯕꯒꯤ ꯋꯥꯈꯜꯗ ꯀꯞꯂꯤ꯫ ꯑꯗꯨꯒ ꯁꯪꯕꯥꯅꯕꯤꯁꯨ ꯃꯃꯥꯒ ꯃꯕꯨꯡꯒꯅ ꯁꯦꯟꯅꯗꯨꯅ ꯂꯩꯕꯅ ꯅꯛꯅ ꯂꯩꯅꯔꯕꯁꯨ ꯁꯅꯥꯇꯣꯝꯕꯒꯤ ꯃꯅꯥꯛꯇ ꯂꯩꯅꯤꯡꯕꯅ ꯉꯥꯎꯆꯠꯅꯅ ꯀꯞꯂꯤ꯫ ꯁꯅꯥꯇꯣꯝꯕꯒꯤ ꯃꯃꯥꯁꯨ ꯁꯅꯥꯇꯣꯝꯕꯒꯤ ꯃꯇꯧꯗꯨ ꯎꯕꯗ ꯈꯪꯂꯗꯨꯅ ꯃꯃꯥꯅ ꯁꯅꯥꯇꯣꯝꯕꯗ, "ꯏꯆꯥ ꯁꯪꯕꯥꯅꯕꯤꯁꯦ ꯑꯣꯟꯊꯣꯛꯅ ꯃꯔꯥꯏꯕꯛ ꯊꯤꯗꯀꯣ꯫ ꯄꯤꯁꯛ ꯄꯤꯛꯂꯤꯉꯩꯗꯒꯤ ꯃꯅꯤꯡ ꯇꯝꯅ ꯍꯔꯥꯎ ꯅꯨꯡꯉꯥꯏꯅ ꯂꯩꯖꯕ ꯀꯥꯗꯣ ꯍꯦꯛ ꯐꯪꯂꯛꯇꯦꯗ꯫ ꯃꯃꯥ ꯐꯠꯇꯕꯤꯁꯤꯒ ꯃꯕꯨꯡ ꯑꯅꯤꯁꯤꯒꯅ ꯊꯤꯅ ꯊꯤꯅ ꯇꯧꯕꯤꯕꯒ ꯐꯨꯕꯤꯕꯒꯗ ꯃꯄꯨꯟꯁꯤꯁꯦ ꯅꯨꯡꯉꯥꯏꯕ ꯍꯦꯛ ꯐꯪꯖꯗꯦꯗ꯫ ꯏꯃꯥꯗꯤ ꯁꯨꯝ ꯈꯜꯂꯤꯕꯅꯤ, ꯁꯪꯕꯥꯅꯕꯤꯁꯦ ꯏꯃꯧꯕꯨ ꯑꯣꯏꯔꯁꯤꯔꯥ ꯍꯥꯏꯗꯅ꯫ ꯑꯗꯨꯒ ꯃꯣꯏꯒꯤ ꯃꯃꯥꯡꯗ ꯂꯨꯅ ꯇꯧꯕꯤꯔꯒ ꯅꯨꯡꯉꯥꯏꯅ ꯊꯝꯕꯤꯔꯁꯤꯔꯥ ꯍꯥꯏꯗꯅ ꯈꯜꯂꯤꯕꯅꯤꯅꯦ꯫" "ꯀꯔꯤꯅꯣ ꯏꯃꯥ ꯅꯪ ꯍꯥꯏꯗꯨꯕꯣ? ꯃꯃꯥꯒꯤ ꯁꯛꯇꯥꯁꯤꯒ ꯃꯕꯨꯡ ꯑꯅꯤꯗꯨꯒꯤ ꯔꯥꯁꯤꯁꯤꯒ꯫" "ꯏꯆꯥ ꯁꯪꯕꯥꯅꯕꯤꯁꯦ ꯏꯃꯧ ꯑꯣꯏꯅꯤꯡꯉꯦ ꯍꯥꯏꯕꯅꯤꯅꯦ, ꯃꯃꯥ ꯍꯥꯏꯕ ꯅꯠꯇꯦꯅꯦ꯫ ꯃꯕꯨꯡ ꯑꯅꯤꯅ ꯔꯥꯁꯤ ꯀꯪꯂꯒ ꯀꯩꯗꯧꯔꯒꯦ? ꯃꯣꯏꯒ ꯂꯩꯃꯤꯟꯅꯒꯗꯧꯕꯁꯨ ꯅꯠꯇꯅ꯫ ꯁꯪꯕꯥꯅꯕꯤꯁꯦ ꯌꯥꯝ ꯅꯨꯡꯉꯥꯏꯇꯦꯅꯦ ꯏꯃꯥꯗꯤ꯫ ꯃꯕꯨꯛꯅ ꯐꯔꯤꯕ, ꯃꯁꯛꯅ ꯐꯖꯔꯤꯕ, ꯌꯨꯝ ꯀꯣꯏꯕꯁꯨ ꯌꯥꯝꯅ ꯍꯩ꯫ ꯅꯃꯥ ꯑꯩꯕꯨꯁꯨ ꯌꯥꯝ ꯂꯨꯅ ꯇꯧꯕꯤ꯫ ꯑꯗꯨꯅ ꯏꯃꯥꯗꯤ ꯁꯪꯕꯥꯅꯕꯤꯁꯦ ꯌꯥꯝꯅ ꯅꯨꯡꯁꯤ꯫ ꯅꯨꯡꯁꯤꯕꯗꯤ ꯑꯩꯁꯨ ꯌꯥꯝ ꯅꯨꯡꯁꯤ꯫ ꯑꯗꯨꯗ ꯏꯆꯟ ꯇꯣꯝꯕꯤꯁꯨ ꯌꯥꯝꯅ ꯅꯨꯡꯁꯤꯕ꯫ ꯏꯃꯥ, ꯅꯆꯥ ꯑꯩꯒꯤ ꯊꯃꯣꯏꯁꯦ ꯑꯅꯤꯒ ꯁꯨꯔꯖꯥꯠꯂꯣ? ꯍꯥꯏ, ꯇꯥꯅꯤꯡꯗꯦꯅꯦ꯫ ꯑꯩꯗꯤ ꯁꯪꯕꯥꯅꯕꯤꯁꯦ ꯌꯥꯝꯅ ꯅꯨꯡꯁꯤ꯫ ꯋꯥ ꯂꯣꯏꯔꯦ꯫ ꯍꯧꯒꯠꯂꯣ ꯂꯥꯛꯑꯣ꯫ ꯏꯃꯥꯒꯤ ꯄꯣꯠ ꯆꯩꯁꯤꯡꯁꯦ ꯀꯩꯊꯦꯜꯗ ꯊꯤꯜꯂꯨ ꯂꯥꯛꯑꯣ꯫ ꯁꯅꯥꯇꯣꯝꯕꯅ ꯃꯃꯥꯒꯤ ꯄꯣꯠ ꯆꯩ ꯄꯨꯗꯨꯅ ꯀꯩꯊꯦꯜꯗ ꯊꯤꯜꯂꯨꯔꯒ ꯍꯜꯂꯛꯄꯗ, ꯏꯆꯟ ꯇꯣꯝꯕꯤ ꯀꯨꯏꯔꯕꯒꯤ ꯇꯨꯡꯗ ꯆꯥꯎꯕꯤꯒ ꯁꯅꯥꯇꯣꯝꯕꯒꯤ ꯌꯨꯝ ꯃꯌꯥꯒꯤ ꯂꯝꯕꯤꯗ ꯂꯩꯔꯝꯃꯤ꯫ ꯃꯣꯏ ꯑꯅꯤ ꯎꯕꯗ ꯁꯅꯥꯇꯣꯝꯕꯗꯣ ꯏꯉꯛ ꯉꯛꯏ꯫ ꯑꯗꯨꯒ ꯏꯆꯟ ꯇꯣꯝꯕꯤꯕꯨ ꯃꯨꯟꯅ ꯌꯦꯡꯖꯩ꯫ ꯏꯆꯟ ꯇꯣꯝꯕꯤꯗꯤ ꯁꯅꯥꯇꯣꯝꯕ ꯎꯕꯒ ꯍꯤꯛ ꯍꯤꯛ ꯂꯥꯎꯅ ꯀꯞꯂꯛꯏ꯫ ꯁꯅꯥꯇꯣꯝꯕ ꯇꯧꯐꯝ ꯈꯪꯗ ꯏꯆꯟ ꯇꯣꯝꯕꯤꯒꯤ ꯃꯅꯥꯛꯇ ꯆꯪꯂꯛꯏ꯫ ꯏꯆꯟ ꯇꯣꯝꯕꯤ, ꯀꯔꯤꯒꯤꯅꯣ ꯅꯪꯅ ꯀꯞꯂꯤꯕꯗꯤ? ꯀꯞꯀꯅꯨꯁꯦ꯫ ꯑꯩꯗꯤ ꯉꯁꯤ ꯅꯪ ꯎꯕꯁꯦ ꯌꯥꯝꯅ ꯍꯔꯥꯎꯏ꯫ ꯑꯗꯣ ꯅꯪꯗꯤ ꯍꯔꯥꯎꯗꯕ꯭ꯔꯥ ꯑꯩ ꯎꯔꯒ ꯀꯞꯂꯤꯕꯗꯤ? ꯆꯥꯎꯕꯤꯅ, "ꯑꯩ ꯑꯁ꯭ꯋꯥꯏꯗ ꯂꯩꯒꯦ, ꯅꯣꯏ ꯑꯅꯤ ꯋꯥꯔꯤ ꯁꯥꯟꯅꯧꯀꯣ꯫" ꯀꯔꯤꯒꯤ ꯍꯔꯥꯎꯗꯅꯤ? ꯏꯕꯨꯡ, ꯅꯆꯜ ꯑꯩꯅ ꯏꯕꯨꯡ ꯎꯔꯛꯇꯕ ꯅꯨꯃꯤꯠ ꯃꯁꯤꯡ ꯀꯌꯥꯗꯤ ꯌꯥꯝꯂꯛꯂꯦ꯫ ꯏꯕꯨꯡꯕꯨ ꯅꯣꯡꯃꯒꯤ ꯎꯍꯧꯗꯕꯗ ꯊꯋꯥꯏ ꯋꯥꯖꯕꯤ ꯑꯩꯅ ꯑꯁꯨꯛ ꯀꯨꯏꯔꯕ ꯃꯇꯝꯁꯤ ꯎꯔꯛꯇꯕꯗ ꯑꯩꯅ ꯀꯔꯤ ꯑꯣꯏꯔꯝꯒꯅꯤ ꯏꯕꯨꯡ? ꯑꯗꯨꯒ ꯉꯁꯤ ꯎꯔꯕ ꯃꯤꯀꯨꯞꯁꯤꯗ ꯅꯪꯅ ꯀꯔꯤꯒꯤ ꯀꯞꯂꯤꯕꯅꯣ, ꯏꯆꯟ ꯇꯣꯝꯕꯤ? ꯑꯩꯅ ꯀꯞꯂꯤꯕꯁꯦ ꯏꯕꯨꯡꯕꯨ ꯅꯨꯡꯁꯤꯕꯒꯤꯅꯦ, ꯏꯕꯨꯡ ꯎꯕꯗ ꯍꯔꯥꯎꯕꯒꯤꯅꯦ꯫ ꯑꯩ ꯏꯕꯨꯡꯕꯨ ꯌꯥꯝꯅ ꯅꯨꯡꯁꯤꯌꯦ꯫ ꯑꯩ ꯅꯪ ꯀꯥꯎꯕ ꯁꯨꯛꯉꯝ ꯉꯝꯗ꯭ꯔꯦ ꯏꯕꯨꯡ꯫ ꯁꯅꯥꯇꯣꯝꯕ ꯏꯆꯟ ꯇꯣꯝꯕꯤꯒꯤ ꯃꯇꯧꯗꯨꯗ ꯌꯥꯝꯅ ꯅꯨꯡꯁꯤꯕꯗꯤ ꯄꯣꯛꯂꯝꯃꯤ꯫ ꯑꯗꯨꯕꯨ ꯁꯪꯕꯥꯅꯕꯤꯒꯤ ꯑꯃꯨꯛ ꯅꯤꯡꯁꯤꯡꯂꯨꯔꯒ ꯁꯅꯥꯇꯣꯝꯕꯅ ꯏꯆꯟ ꯇꯣꯝꯕꯤꯗ ꯄꯥꯎꯈꯨꯝꯗꯤ ꯑꯃꯠꯇ ꯄꯤꯔꯝꯗꯦ꯫ ꯄꯥꯎꯈꯨꯝ ꯄꯤꯗ꯭ꯔꯕꯁꯨ ꯁꯅꯥꯇꯣꯝꯕꯅ ꯏꯆꯟ ꯇꯣꯝꯕꯤꯕꯨ ꯌꯥꯝꯅ ꯅꯨꯡꯁꯤꯅ ꯂꯨꯅ ꯇꯧꯕ ꯃꯇꯧꯗꯨꯗꯤ ꯎꯠꯂꯝꯃꯤ꯫ ꯑꯗꯨꯒ ꯃꯄꯤꯁꯨ ꯇꯩꯊꯣꯛꯄꯤꯔꯝꯃꯤ꯫ ꯃꯤꯀꯨꯞ ꯈꯔ ꯂꯩꯔꯒ ꯏꯆꯟꯇꯣꯝꯕꯤ ꯆꯥꯎꯕꯤꯒ ꯑꯃꯨꯛ ꯍꯟꯈ꯭ꯔꯦ꯫ ꯁꯅꯥꯇꯣꯝꯕ ꯌꯨꯝꯗ ꯑꯃꯨꯛ ꯆꯪꯂꯛꯂꯦ꯫ ꯁꯅꯥꯇꯣꯝꯕꯅ ꯃꯥꯒꯤ ꯀꯥ ꯌꯧꯕꯒ ꯁꯪꯕꯥꯅꯕꯤꯅ ꯃꯅꯤꯡꯗ ꯍꯤꯛ ꯍꯤꯛ ꯂꯥꯎꯅ ꯀꯞꯄꯒꯤ ꯈꯣꯟꯖꯦꯜ ꯑꯃꯨꯛ ꯇꯥꯔꯝꯃꯤ꯫ ꯁꯅꯥꯇꯣꯝꯕꯗꯨ ꯁ꯭ꯋꯥꯏ ꯂꯥꯎꯏ꯫ ꯃꯤꯍꯨꯜꯗꯣ ꯗꯤꯡ ꯗꯤꯡ ꯆꯣꯡꯏ꯫ ꯇꯧꯐꯝ ꯈꯪꯗ ꯁꯅꯥꯇꯣꯝꯕꯁꯨ ꯃꯅꯤꯡꯂꯣꯝꯗ ꯆꯦꯟꯊꯣꯔꯛꯏ, ꯑꯗꯨꯒ ꯁꯪꯕꯥꯅꯕꯤꯕꯨ ꯀꯣꯏꯊꯤ ꯊꯤ꯫ ꯁꯪꯕꯥꯅꯕꯤ ꯃꯅꯤꯡꯒꯤ ꯁꯝꯕꯜꯂꯩ ꯃꯔꯨꯝꯗ ꯃꯃꯥꯏ ꯃꯃꯤꯠ ꯏꯄꯣꯝ ꯄꯣꯝꯅ ꯂꯦꯞꯇꯨꯅ ꯍꯤꯛ ꯍꯤꯛ ꯂꯥꯎꯅ ꯀꯞꯇꯨꯅ ꯁꯅꯥꯇꯣꯝꯕꯕꯨ ꯅꯨꯡꯁꯤꯅ ꯀꯧꯔꯛꯏ꯫ "ꯏꯕꯨꯡ, ꯑꯩ ꯌꯥꯝꯅ ꯋꯥꯔꯦ꯫ ꯑꯩꯕꯨ ꯃꯤꯀꯨꯞ ꯈꯔꯗ ꯑꯣꯏꯔꯕꯁꯨ ꯏꯕꯨꯡꯒꯤ ꯃꯅꯥꯛꯇ ꯂꯩꯗꯨꯅ ꯄꯣꯊꯥꯖꯒꯦ꯫ ꯏꯕꯨꯡ, ꯑꯩꯕꯨ ꯅꯅꯥꯛꯇ ꯃꯤꯀꯨꯞ ꯈꯔꯗ ꯑꯣꯏꯔꯕꯁꯨ ꯊꯝꯕꯤꯌꯣ꯫" "ꯁꯪꯕꯥꯅꯕꯤ, ꯅꯪ ꯀꯩꯗꯧꯔꯦ? ꯅꯪꯒꯤ ꯃꯥꯏꯗ ꯇꯥꯔꯤꯕ ꯗꯥꯛꯁꯤꯡꯗꯨꯅ ꯀꯩꯅꯣ? ꯅꯪ ꯏꯃꯥꯅ ꯐꯨꯕ꯭ꯔꯥ? ꯅꯕꯨꯡ ꯑꯅꯤꯗꯨꯅ ꯐꯨꯕ꯭ꯔꯥ? ꯍꯥꯏꯌꯣ ꯁꯪꯕꯥꯅꯕꯤ꯫" "ꯑꯩꯒꯤ ꯑꯁꯦꯡꯕ ꯏꯃꯥ ꯀꯅꯥꯅꯣ? ꯑꯩꯒꯤ ꯑꯁꯦꯡꯕ ꯏꯕꯨꯡ ꯀꯅꯥꯅꯣ? ꯑꯩ ꯈꯪꯗꯤꯌꯦ꯫ ꯑꯩꯕꯨ ꯅꯅꯥꯛꯇ ꯃꯤꯀꯨꯞ ꯈꯔ ꯏꯕꯨꯡꯒꯤ ꯃꯅꯥꯛꯇ ꯄꯣꯊꯥꯖꯒꯦ꯫ ꯑꯩꯕꯨ ꯂꯧꯕ ꯂꯥꯛꯑꯣ ꯏꯕꯨꯡ, ꯑꯩ ꯌꯥꯝ ꯋꯥꯔꯦ꯫" ꯈꯪꯍꯧꯗꯅ ꯃꯃꯥꯗꯣ ꯃꯅꯤꯡꯂꯣꯝꯗ ꯌꯥꯝ ꯐꯤꯡꯅ ꯂꯥꯛꯏ꯫ ꯑꯗꯨꯒ ꯁꯪꯕꯥꯅꯕꯤꯕꯨ ꯃꯁꯝ ꯐꯣꯏꯗꯨꯅ ꯆꯤꯡꯗꯨꯅ ꯄꯨꯅꯕ ꯇꯧꯏ꯫ "ꯃꯅꯤꯡꯁꯤꯗ ꯅꯪ ꯀꯩꯗꯧꯔꯤꯕꯅꯣ? ꯍꯥ? ꯂꯥꯎ, ꯏꯃꯨꯡꯗ ꯂꯥꯛꯑꯣ꯫ ꯑꯁꯨꯛ ꯌꯥꯝꯅ ꯏꯀꯥꯏꯕ ꯈꯪꯗꯕꯤ ꯃꯆꯥꯁꯤꯕꯨ ꯀꯃꯥꯏꯅ ꯇꯧꯕ ꯃꯆꯥꯅꯣꯅꯦ ꯃꯁꯤꯕꯣ? ꯃꯃꯥꯗꯁꯨ ꯀꯌꯥ ꯃꯊꯣꯡ ꯆꯥꯔꯝꯃꯣꯏꯌꯦ꯫ ꯂꯥꯎꯅꯦꯍꯦ ꯅꯪꯕꯣ!" "ꯏꯕꯨꯡ, ꯏꯕꯨꯡ, ꯑꯩꯕꯨ ꯑꯃꯨꯛꯇ ꯅꯪꯒꯤ ꯅꯅꯥꯛꯇ ꯊꯝꯕꯤꯌꯣ꯫ ꯑꯩ ꯂꯧꯕ ꯂꯥꯛꯑꯣ꯫ ꯑꯩ ꯌꯥꯝꯅ ꯀꯤꯌꯦ ꯏꯕꯨꯡ꯫" "ꯌꯥꯝꯅ ꯀꯤꯔꯕꯣ? ꯅꯪ ꯅꯋꯥꯗꯣ ꯅꯥꯏꯅꯤꯡꯃꯟꯗꯅ ꯌꯥꯝꯅ ꯀꯤꯔꯕ꯭ꯔꯣ ꯅꯪ?" "ꯏꯗꯣꯝꯆꯥ, ꯐꯨꯗ꯭ꯔꯕꯁꯨ ꯐꯖꯅ ꯍꯥꯏꯕ ꯌꯥꯗꯕ꯭ꯔꯥ?" "ꯅꯪꯒꯤ ꯅꯊꯧ ꯂꯩꯕ꯭ꯔꯣ ꯑꯩꯅ ꯏꯆꯥ ꯋꯥꯔꯛꯄꯗ? ꯑꯗꯨꯒꯅꯦ, ꯅꯪꯁꯨ ꯈꯨꯜ ꯇꯥꯛꯀꯗꯧꯔꯤꯕꯅꯤ, ꯑꯐꯥꯎ ꯑꯔꯤꯡ ꯌꯥꯝꯅ ꯁꯥꯕꯒꯤ꯫ ꯂꯥꯎꯅꯦꯍꯦ ꯍꯤꯡꯆꯥꯕꯤ ꯅꯪꯕꯣ! ꯅꯪꯒꯤ ꯍꯥꯛꯇꯛꯇ ꯏꯆꯥ ꯅꯨꯄꯥ ꯑꯅꯤꯁꯦ ꯅꯨꯄꯤ ꯊꯤꯕ ꯈꯪꯂꯣꯏꯗꯧꯔꯤꯅꯦ꯫" ꯁꯅꯥꯇꯣꯝꯕ ꯀꯔꯤꯁꯨ ꯇꯧꯕ ꯉꯝꯗꯅ ꯌꯦꯡꯗꯨꯅ ꯂꯩꯍꯧꯏ꯫ ꯑꯗꯨꯒ ꯁꯪꯕꯥꯅꯕꯤꯒꯤ ꯃꯃꯥꯅ ꯁꯪꯕꯥꯅꯕꯤꯗ ꯍꯥꯏꯕ ꯋꯥꯁꯤꯡꯗꯣ ꯀꯔꯤꯅꯣ ꯈꯟꯖꯥꯟꯅꯔꯝꯃꯤ꯫ ꯉꯥꯏꯍꯥꯛ ꯂꯩꯔꯒ ꯃꯝꯁꯤꯜꯂꯛꯄꯗ ꯁꯅꯥꯇꯣꯝꯕ ꯃꯃꯥ ꯂꯧꯕ ꯀꯩꯊꯦꯜꯗ ꯆꯠꯂꯝꯃꯤ꯫ ꯑꯗꯨꯒ ꯃꯃꯥꯗ ꯁꯪꯕꯥꯅꯕꯤꯒꯤ ꯃꯃꯥꯅ ꯁꯪꯕꯥꯅꯕꯤꯗ ꯉꯥꯡꯕꯁꯤꯡꯗꯨ ꯇꯝꯂꯝꯃꯤ꯫ "ꯑꯣ, ꯐꯠꯇꯦꯗꯀꯣ ꯃꯤꯁꯤꯡꯁꯦ꯫ ꯃꯆꯥꯅꯨꯄꯤꯗꯨꯕꯨ ꯑꯗꯨꯃꯥꯏꯅ ꯀꯔꯝꯕ ꯃꯃꯥꯅ ꯊꯤꯅ ꯇꯧꯅꯒꯦꯅꯦ? ꯐꯠꯇꯦꯀꯣ, ꯌꯥꯝ ꯐꯠꯇꯦ ꯃꯃꯥꯁꯦ꯫ ꯃꯣꯏꯁꯦ ꯑꯁꯦꯡꯕꯗꯤ ꯈꯨꯜ ꯑꯁꯤꯒꯤ ꯑꯁꯦꯡꯕ ꯃꯤꯗꯤ ꯅꯠꯇꯦ꯫ ꯃꯣꯏꯗꯤ ꯑꯊꯥꯞꯄꯗꯒꯤ ꯍꯣꯡꯂꯛꯄꯅꯤ꯫ ꯃꯣꯏꯅ ꯍꯣꯡꯂꯛꯄ ꯃꯇꯝꯗꯣ ꯅꯪꯗꯤ ꯌꯥꯝꯅ ꯄꯤꯛꯂꯤ, ꯁꯪꯕꯥꯅꯕꯤꯁꯨ ꯌꯥꯝꯅ ꯄꯤꯛꯂꯤ꯫ ꯃꯇꯝꯗꯨꯗ ꯃꯤꯅ ꯅꯤꯡꯕꯨꯡ ꯅꯤꯡꯕꯨꯡ ꯉꯥꯡꯅꯈꯤꯕꯗ ꯁꯪꯕꯥꯅꯕꯤꯒꯤ ꯃꯃꯥ ꯑꯁꯦꯡꯕꯗꯤ ꯂꯩꯈꯤꯗ꯭ꯔꯦ꯫ ꯑꯗꯨꯒ ꯍꯧꯖꯤꯛ ꯂꯩꯔꯤꯕ ꯃꯃꯥꯁꯤꯗꯤ ꯅꯨꯄꯤ ꯑꯇꯣꯝꯕꯤ, ꯃꯆꯥꯅꯨꯄꯥ ꯑꯅꯤꯗꯨꯒ ꯆꯥꯎꯄꯣꯛ ꯑꯣꯏꯅ ꯆꯦꯜꯂꯛꯄꯅꯤ ꯍꯥꯏꯅ ꯍꯥꯏꯅꯈꯤ꯫ ꯑꯗꯨꯕꯨ ꯃꯃꯥꯒ ꯃꯄꯥꯒꯅꯗꯤ ꯅꯠꯇꯦ ꯀꯥꯏꯅ ꯌꯥꯝꯅ ꯀꯟꯅ ꯍꯥꯏꯈꯤ꯫ ꯑꯩꯈꯣꯏꯁꯨ ꯃꯣꯏꯒꯤ ꯋꯥꯔꯤꯗꯨꯗ ꯀꯌꯥ ꯈꯟꯈꯤꯗꯦ꯫ ꯑꯗꯣ ꯉꯁꯤ ꯏꯆꯥꯅ ꯏꯃꯥꯗ ꯍꯥꯏꯔꯤꯕ ꯋꯥꯗꯨꯅꯗꯤ ꯊꯥꯏꯅꯒꯤ ꯋꯥꯗꯣ ꯆꯨꯝꯂꯝ ꯇꯥꯏ꯫ ꯃꯃꯥ ꯑꯃꯅ, ꯃꯕꯨꯡ ꯑꯃꯅ ꯃꯆꯥ ꯃꯆꯟꯗꯅꯦ ꯑꯁꯨꯃꯥꯏꯅ ꯀꯩꯁꯨ ꯊꯤꯅ ꯇꯧꯐꯝꯗꯤ ꯊꯣꯛꯇꯦꯕ꯫" ꯃꯃꯥ ꯃꯆꯥ ꯋꯥꯔꯤ ꯁꯥꯟꯅ ꯁꯥꯟꯅꯅ ꯌꯨꯝ ꯌꯧꯔꯛꯏ꯫ ꯁꯅꯥꯇꯣꯝꯕ ꯆꯥꯛ ꯊꯣꯡꯅꯕ ꯇꯧꯏ꯫ ꯄꯨꯛꯅꯤꯡꯗꯤ ꯆꯪꯗꯦ꯫ ꯃꯃꯥꯅ ꯍꯦꯟꯖꯥꯡ ꯁꯦꯝꯃꯤ, ꯑꯗꯨꯒ ꯁꯅꯥꯇꯣꯝꯕꯗ ꯁꯪꯕꯥꯅꯕꯤꯁꯦ ꯂꯧꯔꯨꯅꯕꯁꯨ ꯍꯥꯏꯔꯤ꯫ ꯁꯅꯥꯇꯣꯝꯕꯁꯨ ꯃꯃꯥꯒꯤ ꯋꯥꯗꯨꯗ ꯍꯌꯦꯡꯗꯤ ꯁꯪꯕꯥꯅꯕꯤꯕꯨ ꯃꯌꯨꯝꯗꯒꯤ ꯄꯨꯗꯨꯅ ꯃꯃꯥꯒꯤ ꯃꯄꯥꯝꯗ ꯄꯨꯗꯨꯅ ꯆꯦꯜꯂꯒꯦ ꯈꯜꯂꯝꯃꯤ꯫ ꯑꯁꯨꯝꯅ ꯃꯃꯥ ꯃꯆꯥ ꯆꯥꯛ ꯆꯥꯃꯤꯟꯅꯗꯨꯅ ꯃꯃꯥ ꯃꯆꯥ ꯃꯥꯒꯤ ꯃꯥꯒꯤ ꯀꯥꯗ ꯇꯨꯝꯕ ꯑꯃꯨꯛ ꯆꯪꯅꯔꯝꯃꯤ꯫ ꯑꯗꯨꯕꯨ ꯁꯅꯥꯇꯣꯝꯕꯗꯤ ꯇꯨꯝꯕ ꯌꯥꯗꯅ ꯁꯪꯕꯥꯅꯕꯤꯒꯤ ꯉꯁꯥꯏꯒꯤ ꯃꯃꯥꯒꯤ ꯋꯥꯍꯩꯁꯤꯡꯗꯨ ꯀꯥꯎꯕ ꯉꯝꯗꯅ ꯅꯤꯡꯁꯤꯡꯂꯤ꯫ ꯉꯥꯏꯍꯥꯛ ꯂꯩꯔꯒ ꯁꯪꯕꯥꯅꯕꯤꯒꯤ ꯏꯃꯨꯡꯗꯣ ꯃꯄꯥꯒ ꯃꯃꯥꯒ ꯃꯕꯨꯡ ꯑꯅꯤꯗꯨꯒ ꯌꯥꯝ ꯀꯟꯅ ꯈꯟꯅꯔꯛꯂꯝꯃꯤ꯫ ꯁꯪꯕꯥꯅꯕꯤꯅ ꯀꯞꯇꯨꯅ ꯃꯕꯨꯡ ꯑꯅꯤꯗ ꯃꯄꯥꯕꯨ ꯐꯨꯕꯤꯗꯅꯕ ꯈꯥꯝꯕꯁꯨ ꯃꯥꯜꯂꯤ꯫ ꯁꯅꯥꯇꯣꯝꯕ ꯁꯪꯕꯥꯅꯕꯤꯅ ꯀꯞꯄꯗꯨ ꯇꯥꯕꯗ ꯈꯥꯡꯕ ꯉꯝꯗ꯭ꯔꯗꯨꯅ ꯐꯃꯨꯡꯗꯒꯤ ꯐꯨꯛ ꯂꯥꯎꯅ ꯍꯧꯒꯠꯂꯤ꯫ ꯑꯗꯨꯒ ꯊꯣꯛꯀꯦꯅ ꯊꯣꯡ ꯍꯥꯡꯕꯒ ꯈꯠꯅꯕ ꯇꯣꯛꯈ꯭ꯔꯦ꯫ ꯁꯅꯥꯇꯣꯝꯕ, ꯇꯨꯝꯂꯨꯔꯣ, ꯇꯨꯝꯂꯨꯔꯣ꯫ ꯍꯌꯦꯡꯗꯤꯅꯦ, ꯏꯃꯧ ꯅꯨꯄꯤ ꯁꯪꯕꯥꯅꯕꯤꯁꯦ ꯂꯧꯔꯨꯔꯒꯗꯕꯅꯤꯀꯣ꯫ ꯇꯨꯝꯂꯨꯔꯣ, ꯇꯨꯝꯂꯨꯔꯣ꯫ ꯈꯟꯅꯕ ꯇꯣꯛꯈ꯭ꯔꯦ꯫ ꯍꯥ, ꯐꯠꯇꯦꯗꯀꯣ, ꯃꯣꯏ ꯃꯃꯥ ꯃꯆꯥꯁꯦ꯫ ꯍꯣꯏ, ꯏꯃꯥ꯫ ꯑꯗꯣ ꯏꯃꯥ, ꯍꯌꯦꯡꯗꯤ ꯁꯪꯕꯥꯅꯕꯤꯁꯦ ꯌꯨꯝꯁꯤꯗ ꯄꯨꯔꯛꯑꯗꯝꯅꯤꯀꯣ꯫ ꯃꯗꯨꯗ ꯑꯩꯉꯣꯟꯗ ꯍꯦꯛ ꯊꯤꯡꯂꯛꯄ ꯃꯤꯁꯤꯡꯗꯣ ꯑꯩꯅ ꯀꯩꯗꯧꯒꯦ ꯌꯦꯡꯉꯨ꯫ ꯍꯣꯏꯅꯦ, ꯍꯣꯏꯅꯦ, ꯏꯃꯥꯅ ꯌꯥꯏꯅꯦ꯫ ꯇꯨꯝꯂꯨꯔꯣ, ꯇꯨꯝꯂꯨꯔꯣ꯫ ꯁꯅꯥꯇꯣꯝꯕ ꯃꯥꯒꯤ ꯀꯥꯗ ꯑꯃꯨꯛ ꯆꯪꯈꯤ꯫ ꯇꯨꯝꯕꯗꯤ ꯍꯧꯖꯤꯛ ꯌꯥꯗ꯭ꯔꯤ꯫ ꯑꯗꯨꯅ ꯅꯣꯡꯉꯥꯟꯕ ꯉꯥꯏꯗꯨꯅ ꯁꯅꯥꯇꯣꯝꯕ ꯂꯩꯔꯤ꯫ ꯅꯣꯡꯉꯥꯜꯂꯝꯗꯥꯏꯒꯤ ꯃꯇꯝꯅꯤ꯫ ꯁꯅꯥꯇꯣꯝꯕ ꯈꯪꯍꯧꯗꯅ ꯇꯨꯝꯈꯤꯕꯒ ꯃꯄꯥꯟꯗ ꯁꯪꯕꯥꯅꯕꯤꯒꯤ ꯈꯣꯟꯖꯦꯜꯗ "ꯏꯕꯨꯡ, ꯊꯣꯡ ꯍꯥꯡꯉꯨ" ꯍꯥꯏꯅ ꯅꯥꯁꯣꯟ ꯄꯤꯛꯅ ꯊꯣꯡ ꯊꯤꯟꯗꯨꯅ ꯑꯅꯤ ꯑꯍꯨꯝꯂꯛ ꯀꯧꯔꯝꯃꯤ꯫ ꯁꯅꯥꯇꯣꯝꯕꯅ ꯃꯪꯑꯣꯏ ꯀꯩꯑꯣꯏ ꯃꯤꯠ ꯈꯪꯄꯥꯡ ꯄꯥꯡꯊꯣꯛꯇꯨꯅ ꯐꯃꯨꯡꯗꯒꯤ ꯀꯨꯝꯊꯗꯨꯅ ꯊꯣꯡ ꯍꯥꯡꯂꯝꯃꯤ꯫ ꯑꯗꯨꯕꯨ ꯀꯅꯥꯃꯠꯇꯗꯤ ꯂꯩꯔꯝꯗ꯭ꯔꯦ꯫ ꯑꯁꯦꯡꯕꯗꯤ ꯁꯅꯥꯇꯣꯝꯕꯒꯤ ꯃꯪ ꯅꯠꯇꯦ, ꯁꯪꯕꯥꯅꯕꯤ ꯑꯁꯦꯡꯕꯒꯤꯁꯨ ꯂꯥꯛꯑꯝꯕꯅꯤ꯫ ꯁꯅꯥꯇꯣꯝꯕ ꯊꯣꯡ ꯂꯣꯟꯁꯤꯟꯗꯨꯅ ꯐꯃꯨꯡꯗ ꯑꯃꯨꯛ ꯆꯪꯂꯛꯏ꯫ ꯑꯗꯨꯕꯨ ꯑꯃꯨꯛ ꯇꯨꯝꯃꯨ ꯍꯥꯏꯕ ꯌꯥꯈꯤꯗ꯭ꯔꯦ꯫ ꯉꯥꯏꯍꯥꯛ ꯂꯩꯔꯒ ꯅꯣꯡꯁꯨ ꯉꯥꯜꯂꯦ, ꯑꯗꯨꯕꯨ ꯃꯄꯥꯟꯗ ꯃꯤ ꯌꯥꯝꯅ ꯂꯥꯡꯅꯕꯒꯤ ꯃꯈꯣꯜꯁꯨ ꯇꯥꯔꯛꯂꯝꯃꯤ꯫ ꯃꯃꯥꯅ ꯍꯧꯒꯠꯇꯨꯅ, "ꯀꯩꯗꯧꯅꯕ ꯌꯥꯎꯔꯕꯖꯥꯠꯅꯣꯅꯦ? ꯁꯅꯥꯇꯣꯝꯕ, ꯏꯃꯥ ꯊꯣꯛꯂꯒ ꯑꯃꯨꯛꯇ ꯌꯦꯡꯂꯨꯒꯦꯀꯣ꯫ ꯑꯌꯨꯛ ꯑꯉꯟꯕꯁꯤꯗꯕꯨ ꯑꯁꯨꯛ ꯌꯥꯝꯅ ꯂꯥꯡꯅꯔꯤꯕꯁꯤꯕꯣ?" "ꯏꯃꯥ, ꯐꯤ ꯑꯃ ꯏꯟꯈꯨ꯫" "ꯏꯃꯥ ꯐꯤ ꯏꯜꯂꯤꯅꯦ꯫ ꯂꯩꯆꯤꯜꯁꯤꯁꯨ ꯊꯥꯈ꯭ꯔꯦꯗꯀꯣ꯫" ꯉꯥꯏꯍꯥꯛ ꯂꯩꯔꯒ ꯃꯃꯥꯗꯣ ꯀꯞꯄꯒ ꯆꯦꯟꯁꯤꯜꯂꯛꯏ꯫ ꯃꯃꯥꯒꯤ ꯃꯇꯧꯗꯨꯗ ꯁꯅꯥꯇꯣꯝꯕꯅ ꯄꯥꯈꯠꯇꯨꯅ, "ꯏꯃꯥ, ꯀꯩꯗꯧꯔꯒꯦ? ꯀꯩꯒꯤꯅꯣ ꯏꯃꯥꯅ ꯀꯞꯄꯤꯗꯨꯕꯣ? ꯀꯩꯗꯧꯔꯒꯦ ꯏꯃꯥ?" "ꯏꯃꯥꯒꯤ ꯁꯅꯥꯇꯣꯝꯕ, ꯑꯣ, ꯀꯔꯤꯅꯣ ꯉꯁꯤ ꯏꯃꯥꯅ ꯎꯔꯤꯕꯁꯤꯕꯣ? ꯏꯃꯥꯒꯤꯁꯦ ꯃꯪ ꯑꯣꯏꯔꯝꯂꯕꯗꯤ ꯐꯅꯤꯗꯀꯣ꯫ ꯑꯣ, ꯉꯔꯥꯡꯅ ꯂꯧꯕꯤꯔꯝꯂꯕꯗꯤ ꯏꯃꯧ ꯁꯪꯕꯥꯅꯕꯤꯁꯦ ꯁꯨꯃꯥꯏꯅ ꯇꯧꯔꯝꯃꯣꯏꯗꯕꯅꯤꯀꯣ꯫" "ꯏꯃꯥ, ꯁꯪꯕꯥꯅꯕꯤ ꯀꯩꯗꯧꯔꯒꯦ? ꯍꯥꯏꯌꯣ ꯏꯃꯥ, ꯁꯪꯕꯥꯅꯕꯤ ꯀꯩꯗꯧꯔꯒꯦ?" "ꯏꯃꯥ ꯍꯥꯏꯕ ꯉꯝꯗ꯭ꯔꯦꯅꯦ, ꯏꯃꯥꯒꯤ ꯁꯅꯥꯇꯣꯝꯕ꯫ ꯀꯔꯤꯅꯣꯅꯦ ꯇꯧꯔꯤꯕ ꯃꯇꯧꯁꯤꯕꯣ? ꯄꯥꯝꯃꯨꯈ꯭ꯔꯦꯗꯀꯣ ꯏꯃꯧ ꯏꯕꯦꯝꯃ ꯅꯪꯁꯦ, ꯄꯥꯝꯃꯨꯈ꯭ꯔꯦꯗ꯫" ꯁꯅꯥꯇꯣꯝꯕ ꯃꯄꯥꯟꯗ ꯀꯟꯅ ꯆꯦꯟꯊꯣꯛꯈꯤ꯫ ꯂꯩꯀꯥꯏꯒꯤ ꯃꯤ ꯃꯌꯥꯝ ꯑꯃꯁꯨ ꯂꯩꯔꯝꯃꯤ꯫ ꯃꯤꯌꯥꯝ ꯃꯔꯛꯇꯨꯗ ꯏꯆꯟꯇꯣꯝꯕꯤꯁꯨ ꯌꯥꯎꯔꯤ꯫ ꯁꯅꯥꯇꯣꯝꯕꯅ ꯏꯄꯥ ꯄꯥꯈꯠꯅ ꯃꯤꯌꯥꯝꯅ ꯑꯣꯝꯁꯤꯟꯅꯔꯤꯕꯗꯨ ꯌꯦꯡꯂꯨꯕ ꯃꯇꯝꯗꯗꯤ, ꯁꯪꯕꯥꯅꯕꯤ ꯃꯣꯏꯒꯤ ꯊꯣꯡꯒꯥꯜ ꯃꯅꯥꯛꯀꯤ ꯍꯩꯅꯧ ꯄꯥꯝꯕꯤꯗ ꯊꯧꯔꯤ ꯌꯥꯟꯗꯨꯅ ꯁꯤꯗꯨꯅ ꯂꯩꯔꯝꯈꯤ꯫ ꯃꯗꯨ ꯎꯕꯗ ꯁꯅꯥꯇꯣꯝꯕ ꯀꯟꯅ ꯀꯞꯇꯨꯅ ꯂꯥꯎꯗꯨꯅ ꯆꯦꯟꯁꯤꯟꯈꯤ꯫ ꯑꯗꯨꯒ ꯍꯩꯅꯧ ꯑꯗꯨ ꯀꯥꯗꯨꯅ ꯂꯩꯀꯥꯏꯒꯤ ꯃꯤ ꯈꯔꯒꯅ ꯁꯪꯕꯥꯅꯕꯤꯕꯨ ꯂꯧꯊꯗꯨꯅ, ꯁꯅꯥꯇꯣꯝꯕꯅ ꯁꯪꯕꯥꯅꯕꯤꯕꯨ ꯀꯣꯟꯗꯨꯅ ꯊꯋꯥꯏ ꯋꯥꯅ ꯀꯟꯅ ꯀꯟꯅ ꯀꯞꯆꯈꯤ꯫ ꯃꯗꯨ ꯎꯕꯗ ꯏꯆꯟꯇꯣꯝꯕꯤꯁꯨ ꯍꯤꯛ ꯍꯤꯛ ꯂꯥꯎꯅ ꯀꯞꯂꯛꯏ꯫ ꯑꯁꯨꯝꯅ ꯅꯨꯃꯤꯠ ꯀꯌꯥꯅꯤ ꯍꯧꯈ꯭ꯔꯦ꯫ ꯁꯪꯕꯥꯅꯕꯤꯒꯤ ꯃꯃꯥꯒ ꯃꯕꯨꯡ ꯑꯅꯤꯗꯨꯒ ꯈꯨꯜꯅ ꯋꯥꯔꯛꯇꯨꯅ ꯂꯩꯀꯥꯏꯗꯒꯤ ꯇꯥꯟꯊꯣꯛꯈ꯭ꯔꯦ꯫ ꯑꯗꯨꯕꯨ ꯁꯅꯥꯇꯣꯝꯕꯗꯤ ꯁꯪꯕꯥꯅꯕꯤꯕꯨ ꯀꯥꯎꯕ ꯉꯝꯗꯅ, ꯁꯪꯕꯥꯅꯕꯤꯅ ꯃꯥ ꯂꯧꯕ ꯂꯥꯛꯑꯣ, ꯅꯅꯥꯛꯇ ꯃꯤꯀꯨꯞ ꯈꯔꯗ ꯑꯣꯏꯔꯕꯁꯨ ꯂꯩꯔꯒ ꯄꯣꯊꯥꯖꯒꯦ ꯍꯥꯏꯕ ꯋꯥꯍꯩꯗꯨ ꯅꯤꯡꯁꯤꯡꯗꯨꯅ ꯃꯤꯀꯨꯞ ꯈꯨꯗꯤꯡ ꯀꯞꯇꯨꯅ ꯂꯩꯔꯝꯃꯤ꯫ ꯏꯆꯟꯇꯣꯝꯕꯤꯁꯨ ꯁꯅꯥꯇꯣꯝꯕꯒꯤ ꯊꯣꯡꯒꯥꯜ ꯐꯥꯎꯕꯗꯤ ꯂꯥꯛꯏ, ꯑꯗꯨꯕꯨ ꯆꯪꯕꯗꯤ ꯉꯝꯗꯅ ꯃꯄꯤ ꯃꯔꯥ ꯆꯦꯟꯗꯨꯅ ꯑꯗꯨꯝ ꯍꯟꯈꯤꯔꯝꯃꯤ꯫